Hello guys. ꯑꯅꯧꯕ ꯆꯦꯅꯦꯜꯁꯤꯗ ꯃꯌꯥꯝꯕꯨ ꯇꯔꯥꯝꯅ ꯑꯣꯛꯆꯔꯤ꯫ ꯃꯌꯥꯝ, ꯀꯝꯄ꯭ꯂꯤꯠ ꯃꯦꯊꯁ ꯏꯟ ꯃꯅꯤꯄꯨꯔꯤ ꯍꯥꯏꯅ ꯇꯧꯖꯕ ꯁꯤꯔꯤꯁꯅꯤꯀꯣ꯫ ꯃꯦꯊꯁꯀꯤ ꯀꯣꯏꯁꯟ ꯑꯁꯤ 0ꯗꯩꯅ ꯍꯦꯔꯣ ꯂꯦꯚꯦꯜ ꯐꯥꯎ ꯌꯧꯅꯕꯒꯤꯗꯃꯛꯇ ꯃꯌꯥꯝ ꯑꯩꯅ ꯀ꯭ꯂꯥꯁꯁꯤ ꯇꯧꯖꯕꯅꯤ꯫ ꯃꯌꯥꯝ ꯁꯤꯌꯥꯔ ꯈꯔ ꯇꯧꯕꯤꯔꯝꯃꯣ꯫ Good evening, good evening. ꯀ꯭ꯂꯥꯁꯁꯦ ꯍꯧꯅꯕ ꯇꯧꯔꯁꯦ ꯃꯌꯥꯝ꯫ ꯂꯥꯏꯚ ꯑꯁꯤ ꯈꯔ ꯁꯤꯌꯥꯔ ꯇꯧꯕꯤꯔꯝꯃꯣ ꯃꯌꯥꯝꯀꯣ꯫ ꯏꯆꯤꯟ ꯏꯅꯥꯎꯁꯤꯡꯗ, ꯊꯕꯛꯀꯤꯗꯃꯛꯇ ꯍꯣꯠꯅꯔꯤꯕ ꯏꯆꯤꯟ ꯏꯅꯥꯎꯁꯤꯡꯗ ꯃꯌꯥꯝ ꯈꯔ ꯁꯤꯌꯥꯔ ꯇꯧꯕꯤꯔꯣ꯫ ꯑꯗꯨꯒ ꯃꯌꯥꯝ ꯚꯤꯗꯤꯑꯣ ꯍꯧꯅꯕ ꯇꯧꯔꯁꯤꯀꯣ꯫ ꯁꯥꯎꯟꯁꯤꯕꯨ ꯃꯌꯥꯝ, ꯁꯥꯎꯟꯁꯤ ꯅꯨꯡꯉꯥꯏꯕ꯭ꯔꯥ, ꯀꯃꯥꯏꯅ ꯇꯧꯒꯦ? ꯁꯥꯎꯟꯁꯦ ꯇꯥꯕ꯭ꯔꯥ ꯇꯥꯗꯕ꯭ꯔꯥ, ꯑꯣꯗꯤꯕꯜ ꯑꯣꯏꯕ꯭ꯔꯥ ꯑꯣꯏꯗꯕ꯭ꯔꯥ, ꯑꯗꯣ ꯃꯌꯥꯝ ꯍꯥꯏꯕꯤꯔꯝꯃꯨ꯫ ꯁꯥꯎꯟꯁꯦ ꯇꯥꯗ꯭ꯔꯕꯣ? ꯑꯣꯀꯦ, ꯁꯥꯎꯟꯁꯦ ꯇꯥꯔꯒꯗꯤ ꯑꯣꯀꯦ, ꯌꯥꯔꯦ ꯑꯗꯨꯗꯤ꯫ ꯃꯌꯥꯝ ꯚꯤꯗꯤꯑꯣꯁꯤ ꯂꯥꯏꯛ ꯑꯃꯗꯤ ꯁꯤꯌꯥꯔ ꯈꯔ ꯇꯧꯕꯤꯔꯝꯃꯨꯀꯣ꯫ ꯍꯥꯏꯗꯤ ꯊꯕꯛ ꯈꯨꯗꯤꯡꯃꯛꯀꯤ, ꯁꯦꯟꯇ꯭ꯔꯦꯜꯒꯤ ꯊꯕꯛ ꯈꯨꯗꯤꯡꯃꯛꯀꯤ ꯂꯣꯏꯅ ꯄ꯭ꯔꯤꯄꯦꯔꯦꯁꯟ ꯇꯧꯕ ꯌꯥꯅꯕ ꯃꯌꯥꯝ ꯕꯦꯁ ꯀꯟꯇꯦꯟꯗꯣ ꯑꯩꯅ ꯄꯤꯅꯕ ꯍꯣꯠꯅꯖꯒꯦꯀꯣ꯫ ꯃꯌꯥꯝꯒꯤꯗꯃꯛꯇ ꯑꯦꯅꯤ ꯊꯕꯛ ꯊꯥꯕ ꯃꯇꯝꯗ ꯄꯥꯔꯁꯦꯟꯇꯦꯖ ꯍꯥꯏꯕ ꯇꯣꯄꯤꯛꯁꯦ, ꯑꯁꯤꯁꯤꯅ ꯈ꯭ꯋꯥꯏꯗꯒꯤ ꯕꯦꯁꯤꯛꯅꯦꯕ꯫ ꯄꯥꯔꯁꯦꯟꯇꯦꯖ ꯍꯥꯏꯕ ꯂꯦꯁꯟꯁꯤꯕꯨ ꯍꯩꯔꯒꯗꯤ ꯊꯕꯛ ꯈꯨꯗꯤꯡꯃꯛ ꯐꯥꯎꯕ ꯉꯝꯒꯅꯤꯀꯣ꯫ ꯑꯗꯨꯅ ꯃꯌꯥꯝ, ꯈ꯭ꯋꯥꯏꯗꯒꯤ ꯃꯔꯨ ꯑꯣꯏꯔꯤꯕ ꯄꯥꯔꯁꯦꯟꯇꯦꯖ ꯍꯥꯏꯕ ꯂꯦꯁꯟꯁꯦ ꯃꯃꯨꯠ ꯇꯥꯅ ꯈꯪꯅꯕꯒꯤꯗꯃꯛꯇ ꯄꯥꯔꯁꯦꯟꯇꯦꯖꯀꯤ ꯂꯦꯁꯟꯁꯤꯒꯤ ꯑꯣꯏꯅ, ꯆꯦꯞꯇꯔꯁꯤꯒꯤ ꯑꯣꯏꯅ ꯇꯥꯏꯞ ꯃꯈꯜ ꯃꯈꯜ, ꯇꯥꯏꯞ ꯋꯥꯏꯁꯇ ꯃꯌꯥꯝ, ꯉꯔꯥꯡ ꯇꯥꯏꯞ ꯑꯃ ꯇꯧꯈ꯭ꯔꯦ, ꯅꯍꯥꯟ ꯇꯥꯏꯞ ꯑꯃ ꯇꯧꯈ꯭ꯔꯦ, ꯑꯗꯨꯗꯤ ꯃꯌꯥꯝ ꯉꯁꯤꯁꯤꯅ ꯑꯅꯧꯕ ꯇꯥꯏꯞ ꯇꯧꯖꯩꯕ꯫ ꯍꯣꯠꯄꯒꯤ ꯅꯤꯌꯣꯝꯁꯤ ꯑꯅꯧꯕ ꯑꯦꯄ꯭ꯔꯣꯆ, ꯔꯥꯏꯠ ꯑꯦꯄ꯭ꯔꯣꯆꯇ ꯇꯧꯖꯩꯕ ꯃꯌꯥꯝ꯫ ꯁ꯭ꯃꯥꯔꯠ ꯁꯣꯂꯨꯁꯟꯗ, ꯋꯥꯟ ꯂꯥꯏꯟꯗ ꯁꯣꯂꯨꯁꯟ ꯐꯪꯕ ꯉꯝꯅꯕ ꯃꯌꯥꯝ ꯍꯣꯠꯅꯃꯤꯟꯅꯁꯤꯀꯣ꯫ ꯑꯔꯥꯏꯕ ꯃꯑꯣꯡꯗ ꯑꯦꯛꯖꯥꯝꯁꯤꯡꯁꯤ ꯂꯣꯏꯅ ꯀ꯭ꯔꯦꯛ ꯇꯧꯅꯕ ꯍꯣꯠꯅꯁꯤ꯫ ꯑꯗꯨꯗꯤ ꯃꯌꯥꯝ, ꯉꯔꯥꯡ ꯀꯣꯏꯁꯟ ꯅꯝꯕꯔ 37 ꯐꯥꯎ ꯇꯧꯔꯝꯕ ꯃꯥꯜꯂꯦꯀꯣ꯫ ꯅꯦꯛꯁ ꯀꯣꯏꯁꯟꯗꯒꯤ ꯍꯧꯔꯁꯤꯀꯣ꯫ ꯀꯣꯏꯁꯟ ꯅꯝꯕꯔ 37ꯁꯤ ꯑꯩꯅ ꯍꯣꯠꯈꯤꯕꯗ ꯀꯃꯥꯏꯅ ꯍꯣꯠꯈꯤ ꯍꯥꯏ ꯃꯇꯝꯗ, one dimensional figure, two dimensional ꯐꯤꯒꯔꯗ ꯗꯤꯄꯦꯟ ꯇꯧꯏꯀꯣ꯫ ꯑꯁꯤꯗ ꯁꯥꯏꯠ ꯑꯅ ꯄꯤꯔꯝꯕꯅꯤ ꯀꯣꯏꯁꯟꯗ꯫ ꯁꯥꯏꯠꯀꯤ ꯁꯥꯏꯠ ꯑꯣꯐ ꯁ꯭ꯀ꯭ꯋꯦꯔꯁꯤ 10% ꯏꯟꯀ꯭ꯔꯤꯁ ꯇꯧꯔꯦ ꯍꯥꯏꯕꯅꯤꯀꯣ꯫ ꯑꯗꯨ ꯑꯣꯏꯕ ꯇꯥꯔꯒꯗꯤ ꯄꯦꯔꯤꯃꯤꯇꯔ ꯑꯃꯗꯤ ꯗꯥꯏꯒꯣꯅꯦꯜꯒꯤ ꯀꯌꯥ ꯏꯟꯀ꯭ꯔꯤꯁ ꯇꯧꯒꯅꯤꯅ ꯍꯪꯕꯅꯤꯀꯣ꯫ ꯑꯁꯤꯗ ꯑꯩꯈꯣꯏꯅ ꯈꯪꯒꯗꯕꯁꯤ, ꯁꯥꯏꯠ ꯍꯥꯏꯕꯁꯤ ꯋꯥꯟ ꯗꯥꯏꯃꯦꯟꯁꯅꯦꯜꯅꯦꯕ, ꯃꯥꯒꯤ ꯌꯨꯅꯤꯠꯀꯤ ꯄꯋꯥꯔꯁꯦ 1 ꯑꯣꯏꯀꯣ꯫ ꯑꯗꯣ ꯄꯦꯔꯤꯃꯤꯇꯔꯁꯤꯁꯨ length of sum of all sidesꯅꯦꯕ꯫ ꯄꯦꯔꯤꯃꯤꯇꯔꯒꯤꯁꯨ one dimensional ꯑꯣꯏ, ꯃꯤꯇꯔ, ꯁꯦꯟꯇꯤꯃꯤꯇꯔ ꯁꯨꯃꯥꯏꯅ ꯆꯠꯂꯤꯀꯣ꯫ ꯗꯥꯏꯒꯣꯅꯦꯜꯁꯤꯁꯨ ꯑꯦꯛꯖꯥꯝꯄꯜ ꯑꯣꯏꯅ ꯍꯥꯏꯔꯕꯗ, ꯁ꯭ꯀ꯭ꯋꯦꯔ ꯑꯃ ꯌꯦꯛꯄ ꯃꯇꯝꯗ ꯗꯥꯏꯒꯣꯅꯦꯜ ꯍꯥꯏꯕꯗꯤ ꯃꯥꯒꯤ ꯚꯔꯇꯦꯛꯁ, ꯀꯔꯛ ꯑꯅꯤ ꯁꯝꯖꯤꯟꯅꯕꯁꯦ ꯗꯥꯏꯒꯣꯅꯦꯜ ꯀꯧꯋꯦꯕ꯫ ꯃꯥꯁꯨ ꯑꯁꯥꯡꯕ ꯍꯥꯏꯅ ꯂꯦꯡꯗ ꯆꯠꯂꯤꯀꯣ꯫ ꯑꯗꯨꯅ ꯃꯥꯁꯨ ꯋꯥꯟ ꯗꯥꯏꯃꯦꯟꯁꯅꯦꯜꯅꯤ꯫ ꯋꯥꯟ ꯗꯥꯏꯃꯦꯟꯁꯅꯦꯜꯒꯤ ꯐꯤꯒꯔꯁꯤꯡꯁꯤ ꯃꯌꯥꯝ ꯑꯩꯈꯣꯏꯅ ꯄꯥꯔꯁꯦꯟꯇꯦꯖ ꯏꯟꯀ꯭ꯔꯤꯁ ꯗꯤꯀ꯭ꯔꯤꯁ ꯇꯧꯕ ꯃꯇꯝꯗ ꯄꯥꯔꯁꯦꯟꯇꯦꯖꯁꯦ ꯍꯣꯡꯉꯣꯏꯀꯣ꯫ 10% ꯑꯣꯏꯔꯗꯤ ꯂꯣꯏꯅ 10%꯫ ꯑꯗꯨꯅ ꯑꯣꯞꯁꯟ ꯅꯝꯕꯔ Aꯁꯤ ꯑꯣꯏꯈꯤꯕꯅꯤꯀꯣ꯫ ꯑꯗꯨꯗꯤ ꯃꯌꯥꯝ, ꯀꯣꯏꯁꯟ ꯅꯝꯕꯔ 38 ꯑꯃꯨꯛ ꯇꯧꯔꯁꯤꯀꯣ꯫ ꯀꯣꯏꯁꯟ ꯅꯝꯕꯔ 38, ꯑꯅꯧꯕ ꯃꯦꯊꯠ ꯇꯧꯁꯤꯀꯣ ꯉꯁꯤꯗꯤ꯫ ꯁꯛꯁꯦꯁꯤꯞ ꯃꯦꯊꯠ ꯍꯥꯏꯅ ꯇꯧꯁꯤ꯫ ꯀꯃꯥꯏꯅ ꯇꯧꯒꯅꯤ ꯍꯥꯏꯕꯗꯣ ꯃꯌꯥꯝ ꯈꯪꯃꯤꯟꯅꯁꯤꯀꯣ꯫ ꯃꯌꯥꯝ, ꯚꯤꯗꯤꯑꯣꯁꯤ ꯌꯦꯡꯕꯤꯔꯤꯕ ꯏꯆꯤꯜ ꯏꯅꯥꯎ ꯈꯨꯗꯤꯡꯃꯛ ꯚꯤꯗꯤꯑꯣꯁꯤꯕꯨ ꯂꯥꯏꯛ ꯇꯧꯁꯤꯟꯕꯤꯔꯝꯃꯨ꯫ ꯑꯗꯨꯒ ꯃꯌꯥꯝ ꯐꯖꯅ ꯊꯕꯛꯀꯤꯗꯃꯛꯇ ꯍꯣꯠꯅꯔꯤꯕ ꯏꯆꯤꯜ ꯏꯅꯥꯎꯁꯤꯡ ꯂꯣꯏ ꯌꯧꯅꯕ ꯚꯤꯗꯤꯑꯣꯁꯤ ꯁꯤꯌꯔ ꯇꯧꯕꯤꯌꯨꯀꯣ꯫ ꯑꯗꯨꯒ ꯀꯣꯆꯤꯡ ꯆꯠꯄ ꯉꯝꯗꯕ, ꯀꯣꯆꯤꯡ ꯌꯥꯎꯕ ꯉꯝꯗꯕꯁꯤꯡꯒꯤꯁꯨ ꯀꯥꯟꯅꯅꯕꯒꯤꯗꯃꯛꯇ ꯑꯩꯅ ꯀꯣꯏꯁꯟ ꯃꯈꯜ ꯂꯣꯏ ꯁꯨꯅꯕ ꯇꯧꯁꯤꯀꯣ꯫ ꯑꯁꯤꯗ ꯍꯪꯉꯤꯕꯁꯤ ꯃꯌꯥꯝ, ꯑꯩꯈꯣꯏꯅ ꯐꯣꯔꯃꯨꯂꯥ ꯈꯪꯗ꯭ꯔꯁꯨ ꯌꯥꯏꯑꯕ꯫ If the radius of a circle is increased by 20%, radius ꯍꯥꯏꯕꯁꯤ ꯀꯩꯅꯣ ꯃꯌꯥꯝ? ꯁꯔꯀꯜ ꯑꯃ ꯑꯩꯈꯣꯏꯅ ꯌꯦꯛ ꯃꯇꯝꯗ ꯁꯦꯟꯇꯔꯗꯩꯅ ꯃꯥꯒꯤ ꯁꯔꯀꯜꯁꯤ ꯐꯥꯎꯕ ꯁꯝꯖꯤꯟꯅꯕ ꯂꯥꯏꯟꯁꯤꯒꯤ ꯑꯁꯥꯡꯕꯁꯤꯅꯦꯕ ꯔꯦꯗꯤꯌꯁ ꯍꯥꯏꯔꯤꯁꯦ꯫ ꯔꯦꯗꯤꯌꯁꯁꯦ ꯃꯥꯒꯤ ꯋꯥꯟ ꯗꯥꯏꯃꯦꯟꯁꯅꯦꯜꯅꯤꯀꯣ, ꯃꯥꯁꯨ ꯂꯦꯡ ꯈꯛꯇꯅꯤ ꯂꯩꯔꯤꯁꯦ, ꯋꯥꯟ ꯗꯥꯏꯃꯦꯟꯁꯅꯦꯜꯅꯤ꯫ ꯑꯗꯨꯗ ꯀꯣꯏꯁꯟꯗ ꯍꯪꯉꯤꯁꯤ ꯀꯔꯤꯅꯣ ꯍꯥꯏꯕ ꯃꯇꯝꯗ ꯁꯔꯀꯝꯐꯔꯦꯟꯁ ꯍꯪꯕꯅꯤꯀꯣ꯫ ꯁꯔꯀꯝꯐꯔꯦꯟꯁ ꯍꯥꯏꯕꯗꯤ ꯁꯔꯀꯜꯒꯤ ꯄꯦꯔꯤꯃꯤꯇꯔꯁꯤꯕꯨ ꯁꯔꯀꯝꯐꯔꯦꯟꯁ ꯍꯥꯏꯅ ꯀꯧꯏꯀꯣ꯫ ꯄꯦꯔꯤꯃꯤꯇꯔꯗꯤ ꯃꯌꯥꯝ ꯋꯥꯟ ꯗꯥꯏꯃꯦꯟꯁꯅꯦꯜꯅꯦ ꯍꯥꯏꯕ ꯈꯪꯈ꯭ꯔꯦꯀꯣ꯫ ꯁꯔꯀꯜꯒꯤ ꯃꯥꯒꯤ ꯁꯔꯀꯝꯐꯔꯦꯟꯁꯀꯤ ꯐꯣꯔꯃꯨꯂꯥꯁꯤ ꯇ꯭ꯋꯥꯏꯁ ꯄꯥꯏ r ꯍꯥꯏꯅ ꯂꯩꯕꯅꯤꯀꯣ꯫ ꯑꯗꯨꯕꯨ ꯃꯌꯥꯝ, ꯁꯤꯒꯤ ꯇ꯭ꯋꯥꯏꯁ ꯄꯥꯏ ꯍꯥꯏꯕꯁꯤꯗꯤ ꯀꯣꯟꯁꯇꯦꯟ ꯇꯥꯕꯅꯤ, ꯑꯗꯨꯅ ꯄꯥꯔꯁꯦꯟꯇꯦꯖ ꯏꯟꯀ꯭ꯔꯤꯁ ꯗꯤꯀ꯭ꯔꯤꯁꯇ ꯀꯣꯟꯁꯇꯦꯟꯁꯦ ꯑꯩꯈꯣꯏꯅ ꯀꯟꯁꯤꯗꯔ ꯇꯧꯗꯦꯕ꯫ ꯑꯗꯨꯗꯤ ꯃꯌꯥꯝ, ꯃꯥꯒꯤ ꯐꯣꯔꯃꯨꯂꯥꯗ ꯌꯥꯎꯔꯤꯁꯤ rꯒꯤ ꯄꯋꯥꯔꯁꯤ 1ꯅꯤꯀꯣ꯫ ꯑꯗꯨꯅ ꯋꯥꯟ ꯗꯥꯏꯃꯦꯟꯁꯅꯦꯜꯅꯦꯕ ꯁꯤꯁꯨ꯫ ꯋꯥꯟ ꯗꯥꯏꯃꯦꯟꯁꯅꯦꯜ ꯑꯣꯏꯕ ꯈꯨꯗꯤꯡꯃꯛ ꯄꯥꯔꯁꯦꯟꯇꯦꯖꯁꯦ ꯆꯦꯟꯖ ꯇꯧꯗꯦ ꯍꯥꯏꯕꯅꯤꯀꯣ꯫ ꯑꯗꯨꯗꯤ ꯁꯤꯗ radius of a circle is increase by 20% ꯍꯥꯏꯔꯒꯗꯤ ꯃꯌꯥꯝ, ꯃꯥꯁꯨ ꯋꯥꯟ ꯗꯥꯏꯃꯦꯟꯁꯅꯦꯜ ꯑꯣꯏꯕꯅꯤꯅ ꯃꯥꯁꯨ 20% ꯑꯗꯨꯝ ꯑꯣꯏꯔꯅꯤ꯫ ꯕꯤꯐꯣꯔ ꯕꯥꯍꯨꯕꯂꯤ ꯑꯣꯏꯔꯦꯀꯣ ꯑꯟꯁꯔꯁꯦ꯫ 44 ꯅꯠꯇꯦ, 20% ꯑꯗꯨꯝ ꯑꯣꯏꯗꯣꯏꯅꯤꯀꯣ꯫ ꯆꯦꯟꯖ ꯇꯧꯔꯣꯏ, ꯃꯔꯝꯗꯤ ꯋꯥꯟ ꯗꯥꯏꯃꯦꯟꯁꯅꯦꯜ ꯐꯤꯒꯔ ꯉꯥꯛꯇꯅꯤꯀꯣ꯫ ꯇꯨ ꯗꯥꯏꯃꯦꯟꯁꯅꯦꯜ ꯑꯣꯏꯔꯛꯄ ꯇꯥꯔꯒꯗꯤ ꯃꯌꯥꯝ ꯑꯅꯧꯕ ꯃꯦꯊꯠ ꯑꯃ ꯁꯤꯖꯤꯟꯅꯔꯛꯀꯅꯤꯀꯣ꯫ ꯇꯨ ꯗꯥꯏꯃꯦꯟꯁꯅꯦꯜꯒꯤꯗꯤ ꯃꯌꯥꯝ ꯑꯩꯈꯣꯏꯅ ꯁꯛꯁꯦꯁꯤꯞ ꯃꯦꯊꯠ ꯍꯥꯏꯅ ꯁꯤꯖꯤꯟꯅꯔꯛꯀꯅꯤꯀꯣ꯫ ꯁꯛꯁꯦꯁꯤꯞ ꯃꯦꯊꯠ ꯍꯥꯏꯅ꯫ ꯁꯛꯁꯦꯁꯤꯞ ꯃꯦꯊꯠ ꯍꯥꯏꯁꯦ ꯃꯌꯥꯝ ꯉꯁꯤ ꯐꯖꯅ ꯈꯪꯁꯤꯀꯣ꯫ ꯑꯦꯛꯖꯥꯝꯁꯦ ꯐꯥꯎꯕ ꯉꯝꯅꯕ ꯃꯌꯥꯝ ꯑꯅꯧꯕ ꯃꯦꯊꯠꯁꯤꯡ, ꯁ꯭ꯃꯥꯔꯠ ꯑꯦꯄ꯭ꯔꯣꯆꯇ ꯀꯣꯏꯁꯟ ꯃꯈꯜ ꯃꯈꯜꯁꯤꯡꯁꯦ ꯑꯩꯈꯣꯏꯅ ꯀꯣꯏꯁꯟꯁꯤ ꯍꯣꯠꯄ ꯃꯇꯝꯗ ꯐꯣꯔꯃꯨꯂꯥ ꯑꯃꯐꯥꯎ ꯆꯪꯗꯦꯀꯣ꯫ ꯍꯥꯟꯅ ꯈꯪꯉꯝꯕ ꯐꯣꯔꯃꯨꯂꯥꯁꯤꯡꯗꯣ ꯀꯔꯤꯝꯇ ꯆꯪꯉꯣꯏꯀꯣ꯫ ꯀꯥꯎꯈꯤꯕ ꯑꯣꯏꯔꯒꯁꯨ ꯀꯔꯤꯝ ꯀꯥꯏꯗ꯭ꯔꯦ, ꯐꯣꯔꯃꯨꯂꯥꯁꯦ ꯐꯥꯕꯒꯤ ꯃꯊꯧ ꯑꯃꯐꯥꯎ ꯇꯥꯗꯦꯀꯣ꯫ ꯑꯗꯨꯗ ꯑꯩꯈꯣꯏꯅ ꯈꯪꯗꯣꯏꯁꯤ ꯋꯥꯟ ꯗꯥꯏꯃꯦꯟꯁꯅꯦꯜ ꯑꯣꯏꯒꯗ꯭ꯔꯥ, ꯇꯨ ꯗꯥꯏꯃꯦꯟꯁꯅꯦꯜ ꯑꯣꯏꯒꯗ꯭ꯔꯥ, ꯊ꯭ꯔꯤ ꯗꯥꯏꯃꯦꯟꯁꯅꯦꯜ ꯑꯣꯏꯒꯗ꯭ꯔꯥ ꯍꯥꯏꯗꯣ ꯑꯗꯨꯗ ꯌꯦꯡꯗꯣꯏꯅꯤꯀꯣ꯫ ꯃꯥꯒꯤ ꯄꯋꯥꯔ ꯍꯥꯏꯕ ꯇꯥꯔꯦ, ꯌꯨꯅꯤꯠꯀꯤ ꯄꯋꯥꯔꯁꯤꯅ 1 ꯑꯣꯏꯔꯒꯗꯤ ꯄꯥꯔꯁꯦꯟꯇꯦꯖꯁꯤ ꯆꯦꯟꯖ ꯇꯧꯔꯦꯀꯣ꯫ ꯌꯨꯅꯤꯠꯀꯤ ꯄꯋꯥꯔ 2, ꯄꯋꯥꯔ 3 ꯂꯩꯔꯗꯤ ꯀꯃꯥꯏꯅ ꯇꯧꯅꯤ? ꯑꯗꯨꯒ ꯄꯥꯔꯁꯦꯟꯇꯦꯖꯀꯤ ꯚꯦꯂꯨꯁꯤ ꯑꯩꯈꯣꯏꯅ ꯈꯪꯕ ꯃꯇꯝꯗ ꯑꯔꯥꯏꯕ ꯄꯥꯔꯁꯦꯟꯇꯦꯖ ꯚꯦꯂꯨ ꯃꯌꯥꯝ ꯂꯩꯀꯣ꯫ 1%, 2%, 3% ꯀꯥꯏꯅ ꯁꯨꯃꯥꯏꯅ ꯆꯠꯄ ꯄꯥꯔꯁꯦꯟꯇꯦꯖ ꯚꯦꯂꯨꯁꯤꯗꯤ ꯌꯥꯝꯅ ꯂꯥꯏ꯫ ꯑꯗꯨꯒ ꯃꯌꯥꯝ 11 ꯍꯣꯜ ꯅꯝꯕꯔ 1/9 ꯄꯥꯔꯁꯦꯟꯇꯦꯖ ꯀꯥꯏꯅ ꯁꯨꯃꯥꯏꯅ ꯆꯠꯄꯁꯦ, 16 ꯍꯣꯜ ꯅꯝꯕꯔ 2/3 ꯄꯥꯔꯁꯦꯟꯇꯦꯖ, ꯑꯗꯨꯗꯒꯤ ꯁꯤ ꯅꯠꯇꯕꯗ 12 ꯍꯣꯜ ꯅꯝꯕꯔ 1/2 ꯄꯥꯔꯁꯦꯟꯇꯦꯖ, ꯁꯨꯃꯥꯏꯅ ꯄꯥꯔꯁꯦꯟꯇꯦꯖ ꯚꯦꯂꯨ ꯄꯤꯔꯝꯃꯒꯗꯤ ꯀꯃꯥꯏꯅ ꯍꯣꯠꯀꯅꯤ, ꯑꯗꯨꯒ ꯄꯥꯔꯁꯦꯟꯇꯦꯖꯁꯦ ꯍꯣꯜ ꯅꯝꯕꯔꯒꯤ ꯃꯑꯣꯡꯗ ꯄꯤꯔꯝꯃꯒꯗꯤ ꯀꯃꯥꯏꯅ ꯍꯣꯠꯀꯅꯤ ꯍꯥꯏꯕꯁꯦ ꯃꯌꯥꯝ, ꯑꯁꯤꯁꯦ ꯄ꯭ꯔꯣꯁꯦꯁꯁꯦ ꯇꯣꯉꯥꯟ ꯇꯣꯉꯥꯟꯕ ꯑꯗꯨꯝ ꯍꯥꯏꯖꯒꯦꯀꯣ꯫ ꯄꯤꯔꯝꯃꯤꯕ ꯀꯣꯏꯁꯟꯁꯤꯒꯤ ꯃꯇꯨꯡ ꯏꯟꯅ ꯈ꯭ꯋꯥꯏꯗꯒꯤ ꯂꯥꯏꯕ ꯀꯣꯏꯁꯟ ꯁ꯭ꯇꯥꯏꯜꯗꯣ ꯃꯌꯥꯝꯗꯣ ꯂꯣꯏ ꯈꯪꯍꯟꯖꯒꯦ꯫ ꯑꯁꯤꯗ ꯇꯧꯔꯤꯁꯤ ꯋꯥꯟ ꯗꯥꯏꯃꯦꯟꯁꯅꯦꯜꯕꯨ ꯑꯣꯏꯔꯗꯤ ꯃꯌꯥꯝ ꯑꯪꯀ ꯍꯣꯠꯇꯁꯨ ꯌꯥꯔꯦꯀꯣ꯫ ꯋꯥꯟ ꯗꯥꯏꯃꯦꯟꯁꯟꯕꯨ ꯑꯣꯏꯔꯒꯗꯤ ꯑꯗꯨꯝ ꯄꯥꯔꯁꯦꯟꯇꯦꯖ ꯚꯦꯂꯨ ꯄꯤꯔꯝꯃꯤꯕꯁꯤ ꯑꯁꯤ ꯑꯗꯨꯝ ꯑꯣꯏꯗꯣꯏꯅꯦ ꯑꯟꯁꯔꯁꯤ꯫ ꯑꯪꯀ ꯍꯣꯠꯄꯒꯤ ꯃꯊꯧ ꯇꯥꯗꯦꯀꯣ꯫ ꯁꯤꯗ ꯑꯩꯈꯣꯏꯅ ꯐꯣꯔꯃꯨꯂꯥ ꯄꯥꯟꯕꯒꯤ ꯃꯊꯧꯁꯨ ꯑꯃꯐꯥꯎ ꯇꯥꯗꯦ꯫ ꯁꯤꯗ ꯄꯤꯔꯝꯃꯤꯕ ꯇ꯭ꯋꯥꯏꯁ ꯄꯥꯏ ꯍꯥꯏꯕ ꯃꯥꯒꯤ ꯐꯣꯔꯃꯨꯂꯥꯗ ꯌꯥꯎꯔꯤꯕ ꯇ꯭ꯋꯥꯏꯁ ꯄꯥꯏ ꯍꯥꯏꯔꯤꯁꯤꯗꯤ ꯀꯟꯁꯇꯦꯟꯅꯦꯕ꯫ ꯑꯩꯈꯣꯏꯅ ꯄꯥꯔꯁꯦꯟꯇꯦꯖ ꯏꯟꯀ꯭ꯔꯤꯁ ꯅꯠꯇ꯭ꯔꯒꯅ ꯄꯥꯔꯁꯦꯟꯇꯦꯖ ꯗꯤꯀ꯭ꯔꯤꯁ ꯍꯥꯏꯅ ꯍꯪꯕ ꯃꯇꯝꯗ ꯀꯣꯟꯁꯇꯦꯟ ꯇꯥꯔꯝꯁꯤ ꯃꯌꯥꯝ ꯁꯤꯅ ꯀꯔꯤꯝ ꯏꯐꯦꯛ ꯇꯧꯗꯦꯀꯣ꯫ ꯑꯗꯨꯅ ꯃꯥꯒꯤ ꯋꯥꯟ ꯗꯥꯏꯃꯦꯟꯁꯅꯦꯜ ꯑꯣꯏꯔꯒꯗꯤ ꯃꯌꯥꯝ ꯄꯥꯔꯁꯦꯟꯇꯦꯖꯁꯤ ꯑꯗꯨꯝ ꯑꯣꯏꯒꯗꯕꯅꯤ꯫ ꯑꯗꯨꯅ ꯋꯥꯟ ꯗꯥꯏꯃꯦꯟꯁꯟ ꯑꯣꯏꯕ꯭ꯔꯥ, ꯇꯨ ꯗꯥꯏꯃꯦꯟꯁꯟ ꯑꯣꯏꯕ꯭ꯔꯥ, ꯁꯤꯇꯪ ꯌꯦꯡꯉꯒ ꯑꯟꯁꯔꯁꯤ ꯂꯣꯏ ꯍꯣꯠꯄ ꯌꯥꯅꯤꯀꯣ꯫ ꯑꯗꯨ ꯑꯣꯏꯕ ꯇꯥꯔꯒꯗꯤ ꯃꯌꯥꯝ ꯀꯣꯏꯁꯟ ꯅꯝꯕꯔ 39 ꯑꯃꯨꯛ ꯇꯧꯔꯁꯤꯀꯣ꯫ ꯑꯅꯧꯕ ꯑꯦꯄ꯭ꯔꯣꯆꯁꯤꯡ ꯂꯥꯛꯑꯁꯤ꯫ ꯑꯅꯧꯕ ꯃꯦꯊꯠ ꯇꯧꯁꯤꯀꯣ ꯃꯌꯥꯝ, ꯁꯛꯁꯦꯁꯤꯞ ꯃꯦꯊꯠ ꯍꯥꯏꯅ꯫ ꯁꯛꯁꯦꯁꯤꯞ ꯃꯦꯊꯠ ꯇꯧꯕꯁꯤ ꯀꯃꯥꯏꯅ ꯇꯧꯒꯅꯤ ꯍꯥꯏꯕꯗꯣ ꯑꯩ ꯃꯌꯥꯝꯗ ꯌꯥꯝ ꯇꯞꯅ ꯇꯥꯛꯆꯔꯛꯀꯦꯀꯣ꯫ ꯁꯛꯁꯦꯁꯤꯞ ꯃꯦꯊꯠ ꯍꯥꯏꯕꯗꯤ ꯃꯌꯥꯝ, ꯐꯣꯔꯃꯨꯂꯥ ꯃꯌꯥꯝ, ꯐꯣꯔꯃꯨꯂꯥ ꯆꯪꯉꯣꯏꯀꯣ ꯁꯤꯁꯨ꯫ ꯑꯩꯈꯣꯏꯅ ꯍꯥꯟꯅ ꯍꯣꯠꯈꯤꯕ ꯅꯤꯌꯣꯝꯗꯣ ꯑꯗꯨꯅ ꯑꯗꯨꯝ ꯌꯥꯗꯣꯏꯅꯤ꯫ ꯁꯤꯗ ꯃꯥꯅ ꯀ꯭ꯌꯨꯕ ꯍꯥꯏꯅ ꯄꯤꯔꯦ, if each edge of a cube is increased by 10% ꯍꯥꯏꯕꯅꯤꯀꯣ꯫ ꯀ꯭ꯌꯨꯕ ꯍꯥꯏꯕꯁꯤ ꯑꯩꯈꯣꯏꯅ ꯃꯌꯥꯝ, ꯀ꯭ꯌꯨꯕꯀꯤ ꯐꯤꯒꯔꯁꯦ ꯑꯩ ꯆꯥꯎꯔꯥꯛꯄ ꯑꯃ ꯌꯦꯛꯆꯔꯛꯀꯦ꯫ ꯀ꯭ꯌꯨꯕ ꯍꯥꯏꯕꯁꯤ ꯃꯌꯥꯝ, ꯃꯥꯒꯤ ꯑꯁꯥꯡꯕ ꯂꯣꯏꯅ ꯁꯥꯡꯕ ꯃꯥꯟꯅꯕꯅꯤꯀꯣ꯫ ꯁꯤꯒꯤ ꯁꯥꯏꯠꯁꯦ A ꯁꯥꯡꯕ ꯇꯥꯔꯒꯗꯤ ꯕ꯭ꯔꯦꯗꯁꯨ A ꯁꯥꯡꯒꯅꯤ, ꯑꯗꯨꯒ ꯍꯥꯏꯠꯁꯨ A ꯁꯥꯡꯒꯅꯤꯀꯣ꯫ ꯑꯗꯨꯒ ꯃꯥꯅ ꯍꯪꯉꯤꯕꯁꯤ ꯁꯔꯐꯦꯁ ꯑꯦꯔꯤꯌꯥ ꯍꯪꯕꯅꯤꯀꯣ꯫ ꯁ꯭ꯄꯦꯂꯤꯡꯁꯦ ꯂꯥꯜꯂꯦ ꯃꯌꯥꯝ, ꯁꯔꯐꯦꯁ ꯑꯦꯔꯤꯌꯥ ꯍꯥꯏꯕꯅꯤ꯫ ꯑꯩꯈꯣꯏꯅ ꯌꯨꯅꯤꯠꯇ ꯈꯪꯒꯗꯕꯅꯤꯀꯣ꯫ ꯁꯤꯗ ꯑꯩꯈꯣꯏꯅ H ꯍꯥꯏꯅ ꯄꯤꯔꯝꯕꯁꯦ ꯃꯥꯒꯤ ꯂꯦꯡꯁꯤꯅꯤꯀꯣ, ꯑꯁꯥꯡꯕꯁꯦ 10% ꯏꯟꯀ꯭ꯔꯤꯁ ꯇꯧꯔꯦ ꯍꯥꯏꯕꯅꯤ꯫ ꯑꯗꯨ ꯑꯣꯏꯕ ꯇꯥꯔꯒꯗꯤ ꯃꯌꯥꯝ, ꯁꯔꯐꯦꯁ ꯑꯦꯔꯤꯌꯥꯁꯦ ꯀꯌꯥ ꯏꯟꯀ꯭ꯔꯤꯁ ꯇꯧꯗꯣꯏꯅꯣ ꯍꯪꯕꯅꯤꯀꯣ꯫ ꯑꯁꯤꯒꯤ ꯌꯨꯅꯤꯠꯁꯤꯗꯤ ꯃꯌꯥꯝ ꯋꯥꯟ ꯗꯥꯏꯃꯦꯟꯁꯅꯦꯜꯅꯦꯕ꯫ ꯑꯦꯔꯤꯌꯥ ꯍꯥꯏꯕꯁꯤꯗꯤ ꯇꯨ ꯗꯥꯏꯃꯦꯟꯁꯅꯦꯜꯅꯦꯕ꯫ ꯑꯦꯔꯤꯌꯥꯁꯤꯗꯤ ꯃꯤꯇꯔ ꯁ꯭ꯀ꯭ꯋꯥꯔ, ꯀꯤꯂꯣꯃꯤꯇꯔ ꯁ꯭ꯀ꯭ꯋꯥꯔ ꯁꯨꯃꯥꯏꯅ ꯂꯥꯛꯄꯅꯤꯀꯣ꯫ ꯁꯨꯃꯥꯏꯅ ꯂꯥꯛꯄ ꯇꯥꯔꯒꯗꯤ ꯃꯌꯥꯝ, ꯑꯩꯈꯣꯏꯅ ꯍꯣꯠꯄꯒꯤ ꯅꯤꯌꯣꯝ ꯑꯁꯤ ꯑꯅꯧꯕ ꯃꯦꯊꯠ ꯑꯃ ꯁꯤꯖꯤꯟꯅꯒꯅꯤꯀꯣ, ꯁꯛꯁꯦꯁꯤꯞ ꯃꯦꯊꯠ ꯍꯥꯏꯅ꯫ ꯁꯛꯁꯦꯁꯤꯞ ꯃꯦꯊꯠ ꯍꯥꯏꯁꯤ ꯌꯥꯝꯅ ꯂꯥꯏꯕ ꯃꯦꯊꯠ ꯑꯣꯏꯗꯣꯏꯅꯤꯀꯣ꯫ ꯃꯥꯏ ꯀꯣꯏꯁꯟ ꯁ꯭ꯇꯥꯏꯜ ꯃꯌꯥꯝ ꯍꯣꯠꯄ ꯌꯥꯗꯣꯏꯅꯤ꯫ ꯁꯤꯁꯤꯅ ꯆꯦꯞꯇꯔ ꯃꯌꯥꯝ ꯍꯣꯠꯄ ꯌꯥꯅꯤꯀꯣ, ꯄ꯭ꯔꯣꯐꯤꯠ ꯑꯦꯟ ꯂꯣꯁꯅꯆꯤꯡꯕ, ꯑꯗꯨꯒ SI, simple interest, compound interest, ꯗꯤꯁꯀꯥꯎꯟꯅꯆꯤꯡꯕ chapter ꯃꯌꯥꯝ ꯍꯣꯠꯄ ꯌꯥꯕ ꯃꯦꯊꯠ ꯑꯣꯏꯗꯣꯏꯅꯤꯀꯣ ꯁꯤꯁꯦ꯫ ꯑꯗꯨꯅ ꯃꯌꯥꯝ ꯄꯥꯔꯁꯦꯟꯇꯦꯖꯁꯤꯅ ꯈ꯭ꯋꯥꯏꯗꯒꯤ ꯕꯦꯁꯤꯛ ꯑꯣꯏ ꯍꯥꯏꯔꯤꯕꯁꯤ, ꯃꯦꯊꯠꯁꯤꯡ ꯑꯁꯤ ꯄꯥꯔꯁꯦꯟꯇꯦꯖꯇ ꯂꯣꯏꯅ ꯈꯪꯍꯧꯒꯗꯕꯅꯤꯀꯣ, ꯑꯗꯨꯒ ꯆꯦꯞꯇꯔꯁꯤꯡ ꯂꯣꯏꯅ ꯍꯣꯠꯄ ꯉꯝꯃꯛꯀꯅꯤ꯫ ꯃꯥꯒꯤ ꯁꯛꯁꯦꯁꯤꯞ ꯃꯦꯊꯠꯀꯤ ꯐꯣꯔꯃꯨꯂꯥꯁꯤ ꯃꯌꯥꯝ ꯌꯥꯝꯅ ꯏꯆꯝ ꯆꯝꯕ ꯐꯣꯔꯃꯨꯂꯥꯅꯤꯀꯣ꯫ A plus B ꯍꯥꯏꯅ ꯏꯔꯒ ꯄ꯭ꯂꯁ AB divided ꯕꯥꯏ 100, ꯁꯤꯒꯤ ꯐꯣꯔꯃꯨꯂꯥꯁꯦ ꯄꯥꯜꯂꯒ ꯃꯌꯥꯝ ꯂꯣꯏꯅ ꯍꯣꯠꯄ ꯌꯥꯒꯅꯤꯀꯣ꯫ ꯁꯤꯒꯤ ꯐꯣꯔꯃꯨꯂꯥꯁꯤꯅ ꯀꯃꯥꯏꯅ ꯍꯣꯠꯀꯅꯤ ꯍꯥꯏꯕꯗꯣ ꯃꯌꯥꯝ ꯍꯥꯏꯖꯔꯛꯑꯒꯦ꯫ ꯇꯨ ꯗꯥꯏꯃꯦꯟꯁꯅꯦꯜ ꯑꯣꯏꯔꯀꯥꯟꯗ ꯍꯣꯠꯂꯛꯀꯗꯕꯅꯤꯀꯣ ꯁꯤꯒꯤ ꯃꯦꯊꯠꯁꯦ꯫ ꯇꯨ ꯗꯥꯏꯃꯦꯟꯁꯅꯦꯜ ꯑꯃꯗꯤ ꯊ꯭ꯔꯤ ꯗꯥꯏꯃꯦꯟꯁꯅꯦꯜ ꯑꯣꯏꯔꯀꯥꯟꯗ꯫ ꯑꯦꯔꯤꯌꯥꯁꯤ ꯇꯨ ꯗꯥꯏꯃꯦꯟꯁꯅꯦꯜꯅꯦ ꯍꯥꯏꯕ ꯈꯪꯈ꯭ꯔꯦ, ꯃꯔꯝꯗꯤ ꯃꯥꯒꯤ ꯌꯨꯅꯤꯠꯁꯦ ꯁ꯭ꯀ꯭ꯋꯥꯔ ꯀꯥꯏꯌꯦꯕ꯫ ꯑꯗꯨꯗ ꯑꯩꯈꯣꯏꯅ ꯁꯔꯐꯦꯁ ꯑꯦꯔꯤꯌꯥ ꯑꯣꯐ ꯀ꯭ꯌꯨꯕꯀꯤ ꯐꯣꯔꯃꯨꯂꯥꯁꯦ ꯈꯪꯗ꯭ꯔꯒꯁꯨ ꯂꯣꯏꯅ ꯍꯣꯠꯄ ꯌꯥꯗꯣꯏꯅꯤꯀꯣ꯫ ꯁꯤꯒꯤ ꯅꯤꯌꯣꯝꯁꯦ ꯑꯗꯨꯝ ꯐꯣꯂꯣ ꯇꯧꯕꯤꯌꯣ ꯃꯌꯥꯝ꯫ ꯄꯥꯔꯁꯦꯟꯇꯦꯖ ꯚꯦꯂꯨꯁꯤ ꯃꯌꯥꯝ 10% ꯄꯤꯔꯝꯃꯦꯀꯣ꯫ ꯑꯗꯨꯒ ꯇꯨ ꯗꯥꯏꯃꯦꯟꯁꯅꯦꯜ ꯑꯣꯏꯕꯅꯤꯅ ꯑꯅꯤꯔꯛ ꯇꯧꯒꯅꯤꯀꯣ꯫ ꯄꯤꯔꯝꯃꯤꯕ ꯄꯥꯔꯁꯦꯟꯇꯦꯖ ꯚꯦꯂꯨꯁꯤ ꯃꯌꯥꯝ 10%ꯅꯤ꯫ 10 ꯄ꯭ꯂꯁ 10 ꯐꯣꯔꯃꯨꯂꯥꯁꯦ ꯐꯣꯂꯣ ꯇꯧꯕꯤꯔꯣ꯫ ꯄ꯭ꯂꯁ ꯂꯩꯔꯦ꯫ A into B ꯍꯥꯏꯕꯁꯤ ꯃꯌꯥꯝ 10 ꯏꯟꯇꯨ 10 ꯂꯥꯛꯀꯅꯤꯀꯣ, ꯄꯥꯔꯁꯦꯟꯇꯦꯖ ꯚꯦꯂꯨꯁꯦ ꯑꯃꯇꯪ ꯄꯤꯔꯝꯕꯅꯤꯅ꯫ ꯗꯤꯚꯥꯏꯗꯦꯠ ꯕꯥꯏ 100꯫ ꯁꯤꯗꯤ ꯃꯌꯥꯝ 10 ꯄ꯭ꯂꯁ 10ꯗꯤ 20 ꯇꯥꯔꯦ꯫ 10 ꯏꯟꯇꯨ 10ꯗꯤ 100, 100 ꯗꯤꯚꯥꯏꯗꯦꯗ ꯕꯥꯏ 100ꯇꯤ ꯃꯌꯥꯝ 1ꯅꯤ꯫ ꯑꯗꯨꯗꯤ ꯃꯌꯥꯝ 21% ꯇꯥꯔꯦꯀꯣ꯫ A for Agra is the correct answer ꯑꯣꯏꯗꯣꯏꯅꯤ ꯃꯌꯥꯝ꯫ ꯌꯥꯝꯅ ꯂꯥꯏꯕ ꯈꯣꯠꯅꯤꯀꯣ꯫ 20% ꯇꯥꯔꯣꯏ ꯁꯤꯗꯤ꯫ ꯁꯤꯗ ꯑꯩꯈꯣꯏꯅ ꯗꯤꯚꯥꯏꯠ ꯇꯧꯕ ꯍꯥꯏꯕꯁꯤ ꯀꯣꯁꯦꯟ ꯂꯩꯍꯧꯒꯅꯤꯀꯣ, ꯀꯛꯊꯠꯅꯔꯒ ꯂꯣꯏꯅ ꯃꯥꯡꯈꯤꯕꯗꯨ ꯅꯠꯇꯦꯀꯣ꯫ ꯗꯤꯀ꯭ꯔꯤꯁ ꯍꯥꯏꯔꯗꯤ ꯂꯣꯏꯅ ꯆꯞ ꯃꯥꯟꯅꯒꯅꯤꯀꯣ꯫ ꯗꯤꯀ꯭ꯔꯤꯁ ꯍꯥꯏꯔꯁꯨ ꯏꯟꯀ꯭ꯔꯤꯁ ꯍꯥꯏꯔꯁꯨ ꯂꯣꯏꯅ ꯆꯞ ꯃꯥꯟꯅꯒꯅꯤ꯫ ꯑꯗꯨꯒ ꯗꯤꯀ꯭ꯔꯤꯁ ꯍꯣꯠꯄꯒꯤ ꯅꯤꯌꯣꯝꯗꯤ ꯆꯞ ꯃꯥꯟꯅꯒꯅꯤꯕ꯫ ꯑꯗꯨꯗ ꯑꯩꯈꯣꯏꯅ ꯁꯤꯗ ꯏꯟꯀ꯭ꯔꯤꯁ ꯍꯥꯏꯕꯒꯤꯅꯦꯕ ꯑꯩꯈꯣꯏꯅ ꯁꯤꯗ ꯄ꯭ꯂꯁ ꯂꯣꯏꯅ ꯂꯧꯔꯤꯁꯦ ꯚꯦꯂꯨꯁꯦ꯫ ꯑꯁꯤꯗ ꯀꯣꯏꯁꯟꯁꯤꯗ ꯀꯔꯤꯒꯨꯝꯕ ꯗꯤꯀ꯭ꯔꯤꯁ ꯍꯥꯏꯅ ꯍꯥꯏꯔꯒꯗꯤ ꯄꯥꯔꯁꯦꯟꯇꯦꯖ ꯚꯦꯂꯨꯁꯤ ꯃꯥꯏꯅꯁ ꯍꯥꯏꯅ ꯂꯧꯒꯅꯤꯀꯣ꯫ ꯏꯟꯀ꯭ꯔꯤꯁ ꯍꯥꯏꯔꯒꯅ ꯄ꯭ꯂꯁ꯫ ꯑꯁꯤꯒꯤ ꯀꯟꯁꯦꯞꯁꯤꯗꯤ ꯃꯌꯥꯝ ꯆꯞ ꯃꯥꯟꯅꯩꯀꯣ꯫ ꯏꯟꯀ꯭ꯔꯤꯁꯇꯅ ꯄ꯭ꯂꯁ ꯂꯧꯒꯅꯤ, ꯗꯤꯀ꯭ꯔꯤꯁꯇꯅ ꯃꯥꯏꯅꯁ ꯂꯧꯒꯅꯤ꯫ ꯑꯗꯨꯗꯤ ꯃꯌꯥꯝ ꯅꯦꯛꯁ ꯀꯣꯏꯁꯟꯗ ꯑꯃꯨꯛ ꯍꯧꯔꯁꯤ꯫ ꯁꯤꯒꯤ ꯅꯤꯌꯣꯝꯁꯤ ꯈꯪꯕ ꯇꯥꯔꯒꯗꯤ ꯂꯣꯏ ꯂꯥꯏꯔꯒꯅꯤꯀꯣ꯫ ꯀꯣꯏꯁꯟ ꯅꯝꯕꯔ 40ꯗ ꯑꯃꯨꯛ ꯂꯥꯛꯑꯁꯤ ꯃꯌꯥꯝ꯫ ꯑꯅꯧꯕ ꯃꯦꯊꯠꯁꯤ ꯌꯥꯝ ꯂꯥꯏꯕꯅꯤꯀꯣ꯫ ꯀꯣꯏꯁꯟ ꯃꯈꯜ ꯈꯨꯗꯤꯡꯃꯛ ꯂꯣꯏꯅ ꯍꯣꯠꯄ ꯉꯝꯗꯣꯏꯅꯤ ꯁꯤꯁꯤꯅ꯫ SSC CHSLꯗ ꯍꯪꯈꯤꯕ ꯀꯣꯏꯁꯟ ꯑꯃꯨꯛ ꯇꯧꯔꯁꯤꯀꯣ꯫ ꯁꯤꯗ ꯃꯌꯥꯝ, ꯁꯤꯗ ꯄꯤꯔꯝꯃꯤꯕꯁꯤꯗꯤ ꯄꯥꯔꯁꯦꯟꯇꯦꯖ ꯚꯦꯂꯨꯁꯤꯁꯨ ꯇꯣꯡꯉꯥꯜꯂꯦꯀꯣ꯫ ꯔꯦꯛꯇꯦꯡꯒꯜꯒꯤꯅꯤ꯫ ꯔꯦꯛꯇꯦꯡꯒꯜ ꯍꯥꯏꯕꯁꯤ ꯃꯌꯥꯝ, ꯔꯦꯛꯇꯦꯡꯒꯜꯒꯤ ꯐꯤꯒꯔꯁꯤ ꯂꯦꯡ ꯑꯃꯗꯤ ꯕ꯭ꯔꯦꯗ ꯂꯩꯀꯣ, ꯑꯁꯥꯡꯕ ꯑꯃꯗꯤ ꯑꯄꯥꯛꯄ ꯂꯩ꯫ ꯁꯤꯗ ꯃꯥꯒꯤ ꯂꯦꯡꯁꯤ ꯏꯟꯀ꯭ꯔꯤꯁ ꯇꯧꯕ, 12% ꯏꯟꯀ꯭ꯔꯤꯁ ꯇꯧꯋꯦ ꯍꯥꯏꯕꯅꯤꯀꯣ꯫ 12% ꯏꯟꯀ꯭ꯔꯤꯁ ꯇꯧꯋꯦ ꯍꯥꯏꯕꯅꯤ꯫ ꯑꯗꯨꯒ ꯕ꯭ꯔꯦꯗꯁꯤꯅ ꯃꯌꯥꯝ 8% ꯗꯤꯀ꯭ꯔꯤꯁ ꯇꯧꯋꯦ ꯍꯥꯏꯕꯅꯤꯀꯣ꯫ ꯗꯤꯀ꯭ꯔꯤꯁ ꯍꯥꯏꯗꯤ ꯍꯟꯊꯕꯅꯤꯀꯣ꯫ ꯑꯗꯨꯗꯤ ꯑꯩꯈꯣꯏꯅ ꯈꯪꯕꯗ ꯏꯟꯀ꯭ꯔꯤꯁ ꯍꯥꯏꯔꯒꯗꯤ ꯃꯌꯥꯝ ꯚꯦꯂꯨꯁꯤ ꯄ꯭ꯂꯁ ꯂꯧꯔꯅꯤꯀꯣ, ꯗꯤꯀ꯭ꯔꯤꯁ ꯍꯥꯏꯔꯒꯅ ꯚꯦꯂꯨꯁꯤ ꯃꯥꯏꯅꯁ ꯂꯧꯕꯤꯔꯣ꯫ ꯑꯁꯤꯅ ꯂꯣꯏꯔꯦꯀꯣ, ꯑꯇꯩꯗꯤ ꯂꯣꯏꯅ ꯂꯥꯏꯔꯅꯤꯀꯣ꯫ ꯍꯧꯖꯤꯛꯀꯤ AB ꯔꯨꯜꯁꯇ ꯇꯧꯔꯁꯤꯀꯣ ꯃꯌꯥꯝ, ꯁꯛꯁꯦꯁꯤꯞ ꯃꯦꯊꯠ ꯇꯧꯔꯁꯤ꯫ ꯑꯦꯔꯤꯌꯥꯁꯤ ꯃꯌꯥꯝ, ꯁꯤꯗ ꯂꯦꯡ ꯑꯃꯗꯤ ꯕ꯭ꯔꯦꯗꯁꯦ ꯋꯥꯟ ꯗꯥꯏꯃꯦꯟꯁꯅꯦꯜ ꯉꯥꯛꯇꯅꯦꯕ, ꯋꯥꯟ ꯗꯥꯏꯃꯦꯟꯁꯅꯦꯜꯅꯦꯕ꯫ ꯁꯛꯁꯦꯁꯤꯞ ꯃꯦꯊꯠ ꯄꯥꯜꯂꯤꯁꯦ ꯀꯩꯒꯤꯅꯣ ꯍꯥꯏꯕ ꯃꯇꯝꯗ, ꯋꯥꯟ ꯗꯥꯏꯃꯦꯟꯁꯅꯦꯜꯗꯒꯤ ꯇꯨ ꯗꯥꯏꯃꯦꯟꯁꯅꯦꯜ ꯅꯠꯇ꯭ꯔꯒꯅ ꯊ꯭ꯔꯤ ꯗꯥꯏꯃꯦꯟꯁꯅꯦꯜꯗ꯫ ꯁꯤꯗ ꯑꯦꯔꯤꯌꯥꯗ ꯍꯪꯕꯅꯤꯀꯣ, ꯑꯦꯔꯤꯌꯥꯁꯤꯗꯤ ꯇꯨ ꯗꯥꯏꯃꯦꯟꯁꯅꯦꯜꯅꯤ꯫ ꯃꯌꯥꯝ ꯐꯣꯔꯃꯨꯂꯥ ꯁꯤꯖꯤꯟꯅꯔꯤꯁꯦ ꯀꯔꯤꯒꯤꯅꯣ ꯍꯥꯏꯕꯗꯣ ꯁꯤ ꯃꯃꯨꯠ ꯇꯥꯅ ꯈꯪꯕꯤꯒꯗꯕꯅꯤꯀꯣ꯫ ꯇꯨ ꯗꯥꯏꯃꯦꯟꯁꯅꯦꯜ ꯑꯣꯏꯔꯗꯤ ꯃꯌꯥꯝ ꯁꯛꯁꯦꯁꯤꯞ ꯃꯦꯊꯠ ꯄꯥꯟꯕꯤꯌꯨ꯫ ꯁꯛꯁꯦꯁꯤꯞ ꯃꯦꯊꯠꯁꯦ ꯀꯃꯥꯏꯅ ꯄꯥꯟꯅꯤ ꯍꯥꯏꯕꯗ, 8%ꯁꯤꯅ ꯍꯧꯔꯁꯨ ꯌꯥꯏ, 12%ꯅ ꯍꯧꯔꯁꯨ ꯌꯥꯏꯀꯣ꯫ ꯁꯤꯗ ꯃꯌꯥꯝ 12%ꯁꯤꯅ ꯍꯧꯔꯁꯤ꯫ 12ꯁꯤꯗ ꯄ꯭ꯂꯁ ꯃꯥꯏꯅꯁ ꯍꯥꯏꯅ ꯂꯥꯛꯀꯗꯣꯏꯅꯤꯀꯣ꯫ ꯐꯣꯔꯃꯨꯂꯥꯁꯤ A plus B plus AB divided by 100ꯅꯦꯕ꯫ ꯑꯗꯨ ꯑꯣꯏꯕ ꯇꯥꯔꯗꯤ ꯃꯌꯥꯝ Aꯁꯤꯅ ꯄ꯭ꯂꯁ ꯍꯥꯏꯅ ꯂꯧꯔꯦ, ꯁꯤꯒꯤ 12%ꯁꯦ, 8ꯁꯤꯗꯤ ꯃꯥꯏꯅꯁ ꯂꯧꯔꯛꯀꯅꯤꯀꯣ꯫ ꯑꯗꯨꯅ ꯃꯌꯥꯝ Bꯒꯤ ꯃꯃꯥꯡꯗ ꯁꯥꯏꯟꯁꯤ ꯃꯥꯏꯅꯁ ꯂꯥꯛꯀꯅꯤꯀꯣ꯫ ꯁꯤꯗ ꯄ꯭ꯂꯁ ꯂꯩꯔꯦ, Aꯒꯤ ꯚꯦꯂꯨꯗꯤ 12ꯅꯤ ꯃꯌꯥꯝ꯫ Bꯒꯤ ꯚꯦꯂꯨꯗꯤ ꯃꯥꯏꯅꯁ 8ꯅꯤꯀꯣ꯫ ꯁꯨꯃꯥꯏꯅ ꯏꯕꯁꯦ ꯁꯥꯏꯟ ꯁꯣꯏꯗ꯭ꯔꯒꯗꯤ ꯂꯣꯏꯅ ꯑꯟꯁꯔꯁꯦ ꯂꯥꯏꯒꯅꯤꯀꯣ꯫ 12 ꯃꯥꯏꯅꯁ 8ꯇꯤ ꯃꯌꯥꯝ, 12 ꯃꯥꯏꯅꯁ 8ꯇꯤ 4 ꯇꯥꯔꯦ꯫ ꯃꯌꯥꯝ ꯁꯥꯏꯟꯁꯤ ꯃꯥꯏꯅꯁ ꯄ꯭ꯂꯁꯇꯤ ꯃꯥꯏꯅꯁ ꯇꯥꯔꯦꯀꯣ꯫ 12 ꯏꯟꯇꯨ 8ꯇꯤ 96ꯅꯤ, 100ꯅ ꯗꯤꯚꯥꯏꯠ ꯇꯧꯔꯗꯤ ꯃꯌꯥꯝ 0.96 ꯂꯥꯛꯀꯅꯤꯀꯣ꯫ 96 ꯗꯤꯚꯥꯏꯗꯦꯠ ꯕꯥꯏ 100ꯅ ꯂꯥꯛꯄꯅꯤꯀꯣ꯫ 100ꯅ ꯗꯤꯚꯥꯏꯠ ꯇꯧꯕꯁꯤꯗꯤ ꯃꯌꯥꯝ ꯄꯣꯏꯟ ꯅꯝꯃꯒ ꯂꯣꯏꯕꯗꯣ, ꯑꯗꯨꯅꯦ ꯄꯣꯏꯟ ꯅꯝꯃꯒ ꯂꯣꯏꯔꯤꯁꯤꯀꯣ꯫ ꯃꯌꯥꯝ 4ꯗꯒꯤ 0.96 ꯈꯥꯏꯗꯣꯛꯑꯔꯗꯤ ꯃꯌꯥꯝ 3.04 ꯇꯥꯔꯅꯤꯀꯣ꯫ ꯌꯥꯝꯅ ꯂꯥꯏꯕ ꯁꯕꯇ꯭ꯔꯦꯛꯁꯟꯅꯤꯀꯣ꯫ 4ꯗꯒꯤ 0.96 ꯃꯥꯏꯅꯁ ꯇꯧꯕꯅꯤꯀꯣ꯫ ꯑꯗꯨꯗꯤ ꯃꯌꯥꯝ, ꯁꯤꯗ ꯇꯥꯔꯛꯏꯕ ꯚꯦꯂꯨꯁꯤ ꯄꯣꯖꯤꯇꯤꯚ ꯚꯦꯂꯨꯅꯤ꯫ ꯄꯣꯖꯤꯇꯤꯚ ꯚꯦꯂꯨ ꯑꯣꯏꯔꯗꯤ ꯃꯌꯥꯝ ꯏꯟꯀ꯭ꯔꯤꯁ ꯑꯣꯏꯔꯅꯤꯀꯣ, ꯗꯤꯀ꯭ꯔꯤꯁꯤꯡ ꯑꯝꯐꯥꯎ ꯑꯣꯏꯔꯔꯣꯏ꯫ ꯏꯟꯀ꯭ꯔꯤꯁꯅꯦ, ꯄꯣꯖꯤꯇꯤꯚ ꯚꯦꯂꯨ ꯂꯥꯛꯄꯅꯤꯅ 3.04꯫ ꯍꯣꯏ, ꯗꯤꯀ꯭ꯔꯤꯁ ꯍꯥꯏꯔꯗꯤ ꯃꯥꯏꯅꯁ ꯂꯥꯛꯇꯣꯏꯅꯦ, ꯑꯗꯨꯒ ꯏꯟꯀ꯭ꯔꯤꯁ ꯍꯥꯏꯔꯒꯗꯤ ꯄ꯭ꯂꯁ ꯂꯥꯛꯇꯣꯏꯅꯤꯀꯣ꯫ ꯁꯤꯗ ꯃꯌꯥꯝ ꯄ꯭ꯂꯁꯀꯤ ꯐꯣꯔꯃꯨꯂꯥ, ꯃꯥꯏꯅꯁꯀꯤ ꯐꯣꯔꯃꯨꯂꯥ ꯍꯥꯏꯅ ꯇꯣꯉꯥꯟꯅ ꯐꯥꯕꯒꯤ ꯃꯊꯧ ꯇꯥꯗꯦꯀꯣ꯫ ꯑꯗꯨꯃꯥꯏꯅ ꯐꯥꯔꯒꯗꯤ ꯃꯌꯥꯝ ꯐꯣꯔꯃꯨꯂꯥ ꯃꯌꯥꯝ ꯐꯥꯃꯟꯕꯒꯤ ꯀꯣꯛ ꯉꯥꯎꯔꯛꯀꯅꯤꯀꯣ꯫ ꯑꯗꯨꯅ ꯈ꯭ꯋꯥꯏꯗꯒꯤ ꯂꯥꯏꯕ ꯃꯦꯊꯠꯇ ꯆꯠꯁꯤꯀꯣ꯫ ꯐꯣꯔꯃꯨꯂꯥ ꯁꯤꯁꯦ ꯀꯩꯁꯨ ꯐꯣꯔꯃꯨꯂꯥ, ꯁꯤꯁꯦ ꯗꯥꯏꯔꯦꯛ ꯐꯣꯔꯃꯨꯂꯥ ꯀꯧꯗꯦꯕ, ꯁꯤꯗꯤ ꯔꯨꯜ ꯑꯃꯅꯦꯕ, ꯌꯥꯝꯅ ꯑꯔꯥꯏꯕ ꯔꯨꯜꯅꯦꯕ꯫ ꯃꯌꯥꯝ ꯁꯤꯒꯤ ꯀꯣꯏꯁꯟ ꯁ꯭ꯇꯥꯏꯜꯁꯦ ꯒ꯭ꯌꯥꯟ ꯇꯥꯔꯒꯗꯤ ꯅꯦꯛꯁ ꯀꯣꯏꯁꯟꯗ ꯑꯃꯨꯛ ꯆꯠꯁꯤꯀꯣ꯫ ꯑꯔꯥꯏꯕ ꯀꯣꯏꯁꯟꯁꯤꯡ ꯇꯧꯁꯤꯀꯣ꯫ ꯑꯗꯨꯗꯤ ꯑꯔꯨꯕ ꯀꯣꯏꯁꯟꯅꯦꯕ ꯁꯤ, ꯑꯁꯦꯡꯕꯗꯤ ꯑꯦꯛꯖꯥꯝꯗ ꯍꯪꯈ꯭ꯔꯕ ꯀꯣꯏꯁꯟꯅꯦꯕ꯫ ꯑꯦꯛꯖꯥꯝꯗ ꯍꯪꯕꯗ ꯑꯩꯈꯣꯏꯅ ꯑꯦꯔꯤꯌꯥꯒꯤ ꯐꯣꯔꯃꯨꯂꯥ ꯈꯪꯗꯕ ꯇꯥꯔꯒꯁꯨ ꯂꯣꯏꯅ ꯍꯣꯠꯇꯣꯏꯅꯤꯀꯣ꯫ ꯑꯗꯨꯒ ꯃꯌꯥꯝ ꯁꯤꯗ ꯄꯤꯔꯝꯃꯤꯕ ꯄꯥꯔꯁꯦꯟꯇꯦꯖ ꯚꯦꯂꯨꯁꯦ ꯑꯩꯈꯣꯏꯅ ꯍꯣꯜ ꯅꯝꯕꯔꯒꯤ ꯄꯥꯔꯁꯦꯟꯇꯦꯖ ꯚꯦꯂꯨ ꯄꯤꯔꯝꯕꯒꯤꯗꯃꯛꯇ ꯁꯛꯁꯦꯁꯤꯞ ꯃꯦꯊꯠꯁꯦ ꯄꯥꯜꯂꯤꯅꯦꯕꯀꯣ꯫ ꯑꯗꯨꯗ ꯄꯥꯔꯁꯦꯟꯇꯦꯖ ꯚꯦꯂꯨ ꯂꯨꯔꯛꯑꯒꯗꯤ ꯃꯌꯥꯝ ꯍꯣꯠꯄꯒꯤ ꯅꯤꯌꯣꯝꯁꯦ ꯑꯗꯨꯝ ꯁꯦꯝꯗꯣꯔꯛꯀꯅꯤꯀꯣ꯫ ꯍꯣꯠꯄꯗꯤ ꯂꯣꯏꯅ ꯌꯥꯒꯅꯤ, ꯑꯗꯨꯕꯨ ꯍꯦꯟꯅ ꯅꯨꯡꯉꯥꯏꯕ ꯃꯦꯊꯠꯁꯤꯡ ꯇꯧꯁꯤꯀꯣ꯫ ꯃꯌꯥꯝ CGLꯗ ꯍꯪꯈꯤꯕ ꯀꯣꯏꯁꯟꯅꯤꯀꯣ꯫ CGLꯅ ꯍꯦꯟꯅ ꯃꯌꯥꯝꯅ ꯍꯦꯛꯇ ꯄꯥꯈꯠꯄꯤꯒꯗꯕ ꯅꯠꯇꯦ꯫ CGLꯗꯁꯨ ꯃꯌꯥꯝ ꯀꯣꯏꯁꯟ ꯑꯔꯥꯏꯕ ꯑꯗꯨꯝ ꯍꯪꯉꯤꯕꯅꯤꯀꯣ꯫ ꯁꯤꯗ ꯍꯪꯉꯤꯕꯁꯤ ꯃꯌꯥꯝ ꯂꯦꯡ ꯑꯃꯗꯤ ꯕ꯭ꯔꯦꯗ ꯄꯤꯔꯝꯃꯦ꯫ ꯑꯁꯤꯗ ꯂꯦꯡ ꯑꯃꯗꯤ ꯕ꯭ꯔꯦꯗꯀꯤ ꯚꯦꯂꯨ ꯄꯤꯔꯝꯕꯅꯤꯀꯣ꯫ ꯄꯥꯔꯁꯦꯟꯇꯦꯖ ꯗꯤꯀ꯭ꯔꯤꯁ ꯏꯟꯀ꯭ꯔꯤꯁ ꯍꯥꯏꯅ ꯍꯪꯉꯤꯁꯤ ꯑꯦꯔꯤꯌꯥꯗ ꯍꯪꯕꯅꯤꯀꯣ꯫ ꯑꯦꯔꯤꯌꯥꯗꯤ ꯇꯨ ꯗꯥꯏꯃꯦꯟꯁꯅꯦꯜꯅꯦ ꯃꯌꯥꯝ꯫ ꯋꯥꯟ ꯗꯥꯏꯃꯦꯟꯁꯅꯦꯜꯗꯒꯤ ꯇꯨ ꯗꯥꯏꯃꯦꯟꯁꯅꯦꯜ ꯑꯣꯟꯒꯦ ꯍꯥꯏꯕ ꯇꯥꯔꯒꯗꯤ ꯑꯩꯈꯣꯏꯅ ꯁꯛꯁꯦꯁꯤꯞ ꯃꯦꯊꯠ ꯑꯗꯨꯝ ꯄꯥꯟꯒꯅꯤꯀꯣ꯫ ꯁꯤꯗ ꯄꯤꯔꯝꯃꯤꯁꯤ ꯑꯍꯥꯟꯕꯗꯅ ꯏꯟꯀ꯭ꯔꯤꯁ ꯍꯥꯏꯅ ꯄꯤꯔꯝꯃꯦ, ꯑꯅꯤꯁꯨꯕꯗꯅ ꯗꯤꯀ꯭ꯔꯤꯁ ꯄꯤꯔꯝꯃꯦꯀꯣ꯫ ꯂꯦꯡ ꯕ꯭ꯔꯦꯗꯁꯦ ꯃꯌꯥꯝ ꯑꯣꯟꯅ ꯇꯩꯅꯅ ꯄꯤꯔꯝꯃꯁꯨ ꯂꯣꯏ ꯆꯞ ꯃꯥꯟꯅꯩꯀꯣ꯫ ꯏꯟꯀ꯭ꯔꯤꯁ ꯍꯥꯏꯔꯗꯤ ꯃꯌꯥꯝ 8%ꯒꯤ ꯚꯦꯂꯨꯁꯤꯅ ꯄ꯭ꯂꯁ ꯍꯥꯏꯅ ꯂꯧꯕꯤꯔꯣ, ꯑꯗꯨꯒ 10%ꯇ ꯗꯤꯀ꯭ꯔꯤꯁ ꯍꯥꯏꯕꯅꯤꯅ ꯃꯥꯏꯅꯁ ꯂꯧꯕꯤꯔꯣꯀꯣ꯫ ꯑꯅꯤꯁꯤꯒꯤ ꯁꯛꯁꯦꯁꯤꯞ ꯃꯦꯊꯠ ꯄꯥꯟꯒꯦ ꯍꯥꯏꯕ ꯇꯥꯔꯒꯗꯤ ꯃꯌꯥꯝ, ꯐꯣꯔꯃꯨꯂꯥꯁꯤ A plus B plus AB divided by 100ꯅꯤꯀꯣ꯫ ꯁꯤꯒꯤ ꯐꯣꯔꯃꯨꯂꯥꯁꯤ ꯑꯗꯨꯝ ꯄꯥꯟꯁꯤ꯫ ꯑꯍꯥꯟꯕꯒꯤ ꯚꯦꯂꯨꯁꯤ ꯍꯥꯟꯅ ꯂꯧꯔꯁꯤ, 8 ꯂꯩꯔꯦ꯫ ꯃꯊꯪꯒꯤ ꯁꯥꯏꯟꯁꯤꯗꯤ ꯃꯌꯥꯝ ꯃꯥꯏꯅꯁ ꯂꯥꯛꯑꯅꯤꯀꯣ, 10ꯁꯦ ꯃꯥꯏꯅꯁ ꯑꯣꯏꯕꯅꯤꯅ, ꯄ꯭ꯂꯁ 8 ꯏꯟꯇꯨ ꯃꯥꯏꯅꯁ 10꯫ ꯁꯤꯗ ꯕ꯭ꯔꯦꯀꯦꯠ ꯀꯣꯜꯂꯤꯁꯦ ꯑꯇꯩꯒꯤ ꯃꯔꯝ ꯅꯠꯇꯦꯀꯣ ꯃꯌꯥꯝ, ꯁꯥꯏꯟ ꯑꯅꯤ ꯊꯪꯅꯕ ꯌꯥꯗꯕꯒꯤꯅꯤꯀꯣ, ꯗꯤꯚꯥꯏꯗꯦꯠ ꯕꯥꯏ 100ꯅꯤꯀꯣ꯫ ꯁꯤꯗꯤ ꯃꯌꯥꯝ 8 ꯃꯥꯏꯅꯁ 10ꯗꯤ ꯃꯥꯏꯅꯁ 2 ꯇꯥꯔꯦꯀꯣ꯫ ꯑꯗꯨꯒ ꯄ꯭ꯂꯁ ꯃꯥꯏꯅꯁꯇꯤ ꯃꯌꯥꯝ ꯃꯥꯏꯅꯁꯅꯤ, 8 ꯏꯟꯇꯨ 10ꯗꯤ 80ꯅꯤꯀꯣ, 80 ꯗꯤꯚꯥꯏꯗꯦꯠ ꯕꯥꯏ 100ꯅꯤ꯫ ꯁꯤꯗ ꯃꯌꯥꯝ ꯃꯥꯏꯅꯁ 2, 80ꯗ 100ꯅ ꯗꯤꯚꯥꯏꯠ ꯇꯧꯕ ꯍꯥꯏꯕꯁꯤ ꯃꯌꯥꯝ ꯄꯣꯏꯟ ꯑꯃꯒ ꯂꯣꯏꯅꯤꯕ꯫ ꯄꯣꯏꯟ ꯅꯝꯕ ꯇꯥꯔꯒꯗꯤ 0.80 ꯂꯩꯔꯦꯀꯣ꯫ ꯃꯥꯏꯅꯁ 2ꯒ ꯃꯥꯏꯅꯁ 0.80ꯒꯗꯤ ꯃꯌꯥꯝ ꯃꯥꯏꯅꯁ ꯃꯥꯏꯅꯁꯇꯤ ꯃꯌꯥꯝ ꯄ꯭ꯂꯁꯅꯦꯕꯀꯣ꯫ ꯃꯥꯏꯅꯁ ꯃꯥꯏꯅꯁ ꯍꯥꯏꯕꯁꯤ ꯑꯩꯈꯣꯏꯅ ꯀꯥꯜꯀꯨꯂꯦꯠ ꯇꯧꯕ ꯃꯇꯝꯗ ꯄ꯭ꯂꯁ ꯂꯥꯛꯀꯅꯤ, 2.8 ꯂꯥꯛꯑꯦꯀꯣ꯫ ꯑꯗꯨꯗꯤ ꯃꯥꯏꯅꯁ ꯃꯥꯏꯅꯁꯁꯤ ꯄ꯭ꯂꯁꯅꯤ, ꯁꯥꯏꯟꯗꯤ ꯃꯥꯏꯅꯁ ꯑꯗꯨꯝ ꯑꯣꯏꯒꯅꯤꯀꯣ꯫ ꯑꯗꯨꯗꯤ 2.8ꯁꯦ ꯃꯌꯥꯝ ꯃꯥꯏꯅꯁ ꯂꯥꯛꯑꯕꯅꯤꯅ ꯗꯤꯀ꯭ꯔꯤꯁꯇ ꯂꯥꯛꯇꯣꯏꯅꯤꯀꯣ꯫ ꯏꯟꯀ꯭ꯔꯤꯁꯀꯤ ꯚꯦꯂꯨꯁꯤꯡꯁꯦ ꯑꯃꯨꯛ ꯇꯥꯔꯔꯣꯏ, ꯗꯤꯀ꯭ꯔꯤꯁꯇ ꯂꯥꯛꯇꯣꯏꯅꯤ꯫ ꯗꯤꯀ꯭ꯔꯤꯁꯀꯤ ꯚꯦꯂꯨꯗ 2.8꯫ D for Debsana is the correct answer, ꯃꯌꯥꯝ꯫ ꯀꯣꯏꯁꯟꯁꯦ ꯑꯩꯈꯣꯏꯅ ꯁꯥꯡꯉꯦꯅ ꯂꯣꯏꯅ ꯄꯥꯗꯦꯀꯣ ꯑꯩꯁꯨ꯫ ꯀꯣꯏꯁꯟꯁꯦ ꯄꯥꯔꯤꯁꯤ ꯃꯌꯥꯝ ꯋꯥꯟ ꯗꯥꯏꯃꯦꯟꯁꯅꯦꯜꯂ ꯇꯨ ꯗꯥꯏꯃꯦꯟꯁꯅꯦꯜꯂ ꯍꯥꯏꯅ ꯑꯦꯔꯤꯌꯥꯁꯤꯗ ꯑꯗꯨꯝ ꯈꯪꯉꯦꯀꯣ꯫ ꯑꯦꯔꯤꯌꯥꯒꯤ ꯌꯨꯅꯤꯠꯁꯦ metre square, kilometre square, centimetre ꯁ꯭ꯀ꯭ꯋꯥꯔꯅꯦꯅ ꯇꯞꯄꯦꯕ꯫ Unit ꯌꯦꯡꯉꯒ ꯑꯗꯨꯝ ꯈꯪꯉꯦꯀꯣ꯫ ꯑꯗꯨꯅ ꯏꯟꯀ꯭ꯔꯤꯁ ꯗꯤꯀ꯭ꯔꯤꯁꯁꯦ ꯁꯤꯗ ꯁꯥꯏꯟꯁꯦ ꯐꯖꯅ ꯂꯧꯕ ꯍꯩꯔꯗꯤ ꯌꯥꯔꯦꯀꯣ꯫ ꯁꯤ ꯇꯧꯔꯤꯁꯦ ꯃꯌꯥꯝ 100ꯅ ꯗꯤꯚꯥꯏꯠ ꯇꯧꯔꯒꯗꯤ ꯄꯣꯏꯟ ꯑꯃꯒ ꯇꯣꯛꯑꯦ, ꯑꯗꯨꯒ ꯃꯥꯏꯅꯁ ꯃꯥꯏꯅꯁꯁꯦ ꯑꯩꯈꯣꯏꯅ ꯄ꯭ꯂꯁ ꯃꯥꯏꯅꯁ ꯇꯧꯕ ꯃꯇꯝꯗ ꯃꯥꯏꯅꯁ ꯃꯥꯏꯅꯁꯁꯦ ꯑꯩꯈꯣꯏꯅ ꯇꯧꯕ ꯇꯥꯔꯗꯤ ꯄ꯭ꯂꯁꯇꯤ ꯇꯥꯏ, ꯑꯗꯨꯒ ꯁꯥꯏꯟꯗꯤ ꯃꯥꯏꯅꯁ ꯑꯣꯏꯒꯅꯤꯀꯣ꯫ ꯁꯥꯏꯟꯗꯤ ꯃꯥꯏꯅꯁ ꯑꯣꯏꯒꯅꯤ꯫ ꯄ꯭ꯂꯁ ꯄ꯭ꯂꯁꯀꯤꯗꯤ ꯄ꯭ꯂꯁ ꯑꯣꯏꯒꯅꯤꯀꯣ꯫ ꯁꯥꯏꯟꯁꯨ ꯑꯗꯨꯝ ꯄ꯭ꯂꯁ ꯑꯣꯏꯒꯅꯤ, ꯑꯗꯨꯒ ꯃꯥꯏꯅꯁ ꯄ꯭ꯂꯁꯁꯦ ꯃꯥꯏꯅꯁ ꯑꯣꯏꯒꯅꯤ꯫ ꯁꯥꯏꯟꯅ ꯑꯆꯧꯕꯒꯤ ꯑꯣꯏꯒꯅꯤꯀꯣ, ꯑꯆꯧꯕ ꯃꯁꯤꯡꯒꯤ꯫ ꯃꯥꯏꯅꯁ ꯄ꯭ꯂꯁ ꯃꯥꯏꯅꯁꯁꯨ ꯃꯌꯥꯝ ꯁꯥꯏꯟꯁꯤ ꯄ꯭ꯂꯁ ꯃꯥꯏꯅꯁꯁꯨ ꯃꯥꯏꯅꯁ ꯑꯣꯏꯒꯅꯤ, ꯁꯥꯏꯟꯅ ꯑꯆꯧꯕꯒꯤ ꯃꯁꯤꯡꯒꯤ ꯂꯧꯒꯅꯤꯀꯣ꯫ ꯁꯤꯗꯤ ꯃꯌꯥꯝ ꯕꯦꯁꯤꯛ ꯃꯦꯊꯠꯅꯤꯀꯣ, ꯍꯥꯟꯅ ꯀ꯭ꯂꯥꯁ ꯄꯤꯛꯏꯉꯩꯗ ꯇꯧꯈꯤꯕꯁꯤꯡꯗꯨꯅꯤ꯫ ꯁꯤꯒꯤ ꯈꯣꯠꯁꯦ ꯍꯩꯔꯒꯗꯤ ꯃꯌꯥꯝ ꯑꯇꯣꯞꯄ ꯂꯦꯁꯟꯗꯁꯨ ꯂꯣꯏ ꯀꯥꯟꯅꯒꯅꯤꯀꯣ꯫ ꯃꯌꯥꯝ ꯇꯤꯆꯤꯡ ꯁ꯭ꯇꯥꯏꯜꯁꯦ ꯅꯨꯡꯉꯥꯏꯔꯒꯗꯤ ꯃꯌꯥꯝ ꯚꯤꯗꯤꯑꯣꯁꯤꯕꯨ ꯂꯥꯏꯛ ꯇꯧꯁꯤꯟꯕꯤꯔꯝꯃꯨ꯫ ꯌꯦꯡꯉꯤꯕ ꯏꯆꯤꯜ ꯏꯅꯥꯎ ꯈꯨꯗꯤꯡꯃꯛ ꯚꯤꯗꯤꯑꯣꯁꯤꯕꯨ ꯂꯥꯏꯛ ꯇꯧꯕ ꯀꯥꯎꯕꯤꯔꯝꯒꯅꯨꯀꯣ꯫ ꯑꯗꯣ ꯁꯤꯒꯤ ꯍꯣꯠꯄꯒꯤ ꯅꯤꯌꯣꯝꯁꯦ ꯃꯌꯥꯝ ꯂꯥꯏꯗꯤ ꯂꯥꯏ ꯍꯥꯏꯕꯅꯤꯀꯣ꯫ ꯑꯗꯨ ꯁꯤꯗ ꯑꯩꯈꯣꯏꯅ ꯍꯣꯠꯄ ꯃꯇꯝꯁꯤꯗ ꯂꯥꯏꯕ ꯀꯣꯏꯁꯟ ꯑꯁꯤ ꯃꯇꯝ ꯆꯪꯍꯜꯂꯣꯏꯗꯕꯅꯤꯀꯣ, ꯊꯨꯅ ꯊꯨꯅ ꯍꯣꯠꯄ ꯇꯝꯒꯗꯕꯅꯤ꯫ ꯅꯦꯛꯁ ꯀꯣꯏꯁꯟ ꯑꯃꯨꯛ ꯇꯧꯔꯁꯤ꯫ ꯃꯁꯤꯡ ꯑꯆꯧꯕꯒꯤ ꯁꯥꯏꯟ ꯑꯣꯏꯗꯣꯏꯅꯤ ꯂꯥꯁꯇ ꯊꯝꯃꯛꯏꯕ ꯁꯥꯏꯟꯁꯤ꯫ ꯁꯤ ꯃꯁꯤꯡ ꯑꯆꯧꯕꯁꯤ ꯃꯌꯥꯝ -2ꯁꯤꯅ ꯆꯥꯎꯋꯦꯀꯣ, ꯑꯗꯨꯒꯤ ꯃꯥꯏꯅꯁꯀꯤ ꯁꯥꯏꯟꯁꯦ ꯂꯥꯛꯏꯅꯤꯀꯣ꯫ ꯑꯆꯧꯕ ꯃꯁꯤꯡꯒꯤ ꯁꯥꯏꯟ ꯑꯃ ꯑꯣꯏꯅꯤꯕ꯫ ꯑꯗꯨꯗꯤ ꯃꯌꯥꯝ ꯀꯣꯏꯁꯟ ꯅꯝꯕꯔ 42ꯗ ꯑꯃꯨꯛ ꯂꯥꯛꯑꯁꯤ꯫ ꯁꯛꯁꯦꯁꯤꯞ ꯃꯦꯊꯠ ꯍꯥꯏꯕꯁꯤ ꯌꯥꯝꯅ ꯀꯥꯟꯅꯕꯅꯤꯀꯣ꯫ ꯆꯦꯞꯇꯔ ꯑꯇꯩꯗ ꯂꯣꯏꯅ ꯀꯥꯟꯅꯔꯛꯇꯣꯏꯅꯤ꯫ ꯑꯩꯈꯣꯏꯅ ꯄ꯭ꯔꯣꯐꯤꯠ ꯑꯦꯟ ꯂꯣꯁꯀꯤ ꯑꯣꯏꯔꯁꯨ, ꯗꯤꯁꯀꯥꯎꯟꯒꯤ ꯄ꯭ꯔꯣꯕ꯭ꯂꯦꯝ ꯑꯣꯏꯔꯁꯨ, ꯁꯤꯝꯄꯜ ꯏꯟꯇꯔꯦꯁ, ꯀꯝꯄꯥꯎꯟ ꯏꯟꯇꯔꯦꯁ, ꯂꯣꯏꯅ ꯍꯥꯏꯔꯤꯕ ꯇꯣꯄꯤꯛꯁꯤꯡ ꯑꯁꯤꯗ ꯂꯣꯏꯅ ꯀꯥꯟꯅꯔꯛꯀꯅꯤꯀꯣ꯫ ꯑꯗꯨꯅ ꯃꯌꯥꯝ ꯌꯥꯝꯅ ꯃꯔꯨ ꯑꯣꯏꯕ ꯃꯦꯊꯠꯅꯤ ꯁꯤ꯫ ꯌꯥꯝ ꯂꯥꯏꯁꯨ ꯂꯥꯏꯕꯀꯣ꯫ ꯁꯤꯗ ꯃꯌꯥꯝ ꯄꯤꯔꯝꯃꯤꯕꯁꯤ ꯂꯦꯡ ꯑꯃꯗꯤ ꯕ꯭ꯔꯦꯗ ꯑꯣꯐ ꯔꯦꯛꯇꯦꯡꯒꯜ ꯍꯥꯏꯅ ꯄꯤꯕꯅꯤꯀꯣ꯫ ꯋꯥꯟ ꯗꯥꯏꯃꯦꯟꯁꯅꯦꯜ ꯉꯥꯛꯇꯅꯤ꯫ ꯍꯪꯉꯤꯕꯁꯤ ꯃꯌꯥꯝ ꯑꯦꯔꯤꯌꯥꯅꯤꯀꯣ꯫ ꯁꯤꯗ lateral surface area, total surface area, curve surface area ꯀꯥꯏꯅ ꯃꯌꯥꯝ ꯃꯈꯜ ꯂꯩꯀꯣ ꯑꯦꯔꯤꯌꯥꯗ꯫ ꯑꯗꯨꯁꯤꯡꯗꯣ ꯈꯪꯗ꯭ꯔꯁꯨ ꯂꯣꯏ ꯌꯥꯅꯤꯀꯣ꯫ ꯑꯦꯔꯤꯌꯥꯅꯤꯕꯨ ꯈꯪꯉꯗꯤ ꯃꯌꯥꯝ ꯇꯨ ꯗꯥꯏꯃꯦꯟꯁꯅꯦꯜꯅꯤ꯫ ꯇꯨ ꯗꯥꯏꯃꯦꯟꯁꯅꯦꯜ ꯑꯣꯏꯔꯗꯤ ꯃꯌꯥꯝ ꯁꯛꯁꯦꯁꯤꯞ ꯃꯦꯊꯠꯅ ꯍꯣꯠꯄ ꯌꯥꯅꯤꯕ꯫ ꯁꯤꯗ ꯄꯤꯔꯝꯃꯤꯕ ꯄꯥꯔꯁꯦꯟꯇꯦꯖ ꯚꯦꯂꯨꯁꯤ ꯃꯌꯥꯝ ꯑꯔꯥꯏꯕ ꯄꯥꯔꯁꯦꯟꯇꯦꯖ ꯚꯦꯂꯨꯅꯤ꯫ ꯁꯤꯗ ꯃꯌꯥꯝ ꯑꯟꯁꯔꯁꯤ ꯍꯣꯠꯇ꯭ꯔꯤꯉꯩꯗ ꯑꯩꯅ ꯀꯩꯅꯣꯝ ꯍꯥꯏꯖꯒꯦ꯫ ꯑꯩꯈꯣꯏꯅ ꯃꯦꯊꯠꯁꯤ 1%, 2% ꯀꯥꯏꯅ ꯁꯨꯃꯥꯏꯅ ꯑꯔꯥꯏꯕ ꯄꯥꯔꯁꯦꯟꯇꯦꯖ ꯍꯥꯏꯕ ꯇꯥꯔꯦ, 10%, 20% ꯁꯨꯃꯥꯏꯅ ꯄꯤꯔꯝꯕꯁꯤ, ꯑꯔꯥꯏꯕ ꯄꯥꯔꯁꯦꯟꯇꯦꯖ ꯁꯨꯃꯥꯏꯅ ꯍꯣꯜ ꯅꯝꯕꯔꯗ ꯄꯤꯔꯝꯕ ꯄꯥꯔꯁꯦꯟꯇꯦꯖ ꯚꯦꯂꯨꯁꯤ ꯑꯣꯏꯔꯒꯗꯤ ꯑꯩꯈꯣꯏꯅ ꯍꯣꯠꯀꯗꯕ ꯅꯤꯌꯣꯝ ꯑꯁꯤ ꯁꯛꯁꯦꯁꯤꯞ ꯃꯦꯊꯠ ꯀꯧꯏꯀꯣ꯫ ꯁꯤꯁꯤꯅ ꯈ꯭ꯋꯥꯏꯗꯒꯤ ꯕꯦꯁ ꯃꯦꯊꯠ ꯑꯣꯏꯒꯅꯤꯀꯣ, ꯍꯧꯖꯤꯛ ꯇꯧꯔꯤꯕ ꯃꯦꯊꯠꯁꯤꯅꯤ꯫ ꯑꯗꯨꯒ ꯀꯔꯤꯒꯨꯝꯕ ꯄꯥꯔꯁꯦꯟꯇꯦꯖ ꯚꯦꯂꯨꯁꯤꯅ ꯃꯤꯛꯁ ꯅꯝꯕꯔꯗ ꯂꯥꯛꯑꯕ, ꯍꯥꯏꯗꯤ ꯄꯥꯔꯁꯦꯟꯇꯦꯖ ꯚꯦꯂꯨ ꯑꯔꯨꯕꯀꯣ, 11 whole number 1/9%, 12 whole number 1/2% ꯁꯨꯃꯥꯏꯅ, 6 ꯍꯣꯜ ꯅꯝꯕꯔ 2/3% ꯀꯥꯏꯅ ꯁꯨꯃꯥꯏꯅ, 16 ꯍꯣꯜ ꯅꯝꯕꯔ 2/3% ꯀꯥꯏꯅ ꯁꯨꯃꯥꯏꯅ ꯃꯌꯥꯝ ꯄꯥꯔꯁꯦꯟꯇꯦꯖ ꯚꯦꯂꯨꯁꯦ ꯆꯥꯎꯅ ꯄꯤꯔꯒꯗꯤ ꯃꯌꯥꯝ ꯑꯩꯈꯣꯏꯅ ꯍꯣꯠꯇꯣꯏꯁꯤ ꯔꯦꯁꯤꯌꯣ ꯃꯦꯊꯠ ꯍꯥꯏꯅ ꯁꯤꯖꯤꯟꯅꯒꯅꯤꯀꯣ꯫ ꯃꯌꯥꯝ ꯉꯁꯤ ꯇꯧꯔꯤꯕ ꯃꯦꯊꯠꯁꯤ ꯁꯛꯁꯦꯁꯤꯞ ꯃꯦꯊꯠꯅꯤ꯫ ꯄꯥꯔꯁꯦꯟꯇꯦꯖ ꯚꯦꯂꯨꯁꯤꯅ ꯂꯨꯔꯛꯄ ꯇꯥꯔꯒꯗꯤ ꯔꯦꯁꯤꯌꯣ ꯃꯦꯊꯠ ꯁꯤꯖꯤꯟꯅꯔꯛꯀꯅꯤꯀꯣ꯫ ꯁꯤꯒꯤ ꯔꯦꯁꯤꯌꯣ ꯃꯦꯊꯠꯁꯤꯅ ꯍꯣꯠꯄ ꯌꯥꯗꯕ ꯀꯣꯏꯁꯟ ꯁ꯭ꯇꯥꯏꯜ ꯄꯥꯛꯅ ꯂꯩꯇꯦꯀꯣ꯫ ꯑꯦꯔꯤꯊꯃꯦꯇꯤꯛꯀꯤ ꯀꯣꯏꯁꯟ ꯁ꯭ꯇꯥꯏꯜ ꯈꯨꯗꯤꯡꯃꯛ ꯔꯦꯁꯤꯌꯣ ꯃꯦꯊꯠꯁꯤꯅ ꯂꯣꯏꯅ ꯍꯣꯠꯄ ꯌꯥꯗꯣꯏꯅꯤꯀꯣ꯫ ꯁꯤꯒꯤ ꯃꯦꯊꯠꯁꯤꯁꯨ ꯑꯩ ꯃꯇꯨꯡ ꯇꯥꯔꯛꯄꯗ ꯇꯥꯔꯛꯈꯤꯒꯅꯤ ꯃꯌꯥꯝ꯫ ꯁꯛꯁꯦꯁꯤꯞ ꯃꯦꯊꯠꯁꯤꯗ ꯀꯣꯏꯁꯟ ꯐꯖꯕ ꯌꯥꯎꯔꯤ꯫ ꯁꯤꯁꯤꯡꯁꯦ ꯁꯛꯁꯦꯁꯤꯞ ꯃꯦꯊꯠꯁꯦ ꯐꯖꯅ ꯍꯥꯟꯅ ꯈꯪꯈꯤꯁꯤꯀꯣ꯫ ꯃꯌꯥꯝ ꯑꯟꯁꯔꯁꯨ ꯇꯥꯕ ꯌꯥꯎꯅꯔꯦ꯫ ꯁꯤꯗ ꯐꯣꯔꯃꯨꯂꯥꯁꯤ ꯌꯥꯝꯅ ꯂꯥꯏꯀꯣ꯫ ꯏꯟꯀ꯭ꯔꯤꯁꯅꯤ ꯑꯍꯥꯟꯕꯗ, ꯑꯅꯤꯃꯛ ꯏꯟꯀ꯭ꯔꯤꯁ ꯉꯥꯛꯇꯅꯤꯀꯣ꯫ Increase by 10% and 20%꯫ ꯑꯗꯨꯗꯤ ꯃꯌꯥꯝ 10% ꯂꯩꯔꯦ, ꯄ꯭ꯂꯁ ꯉꯥꯛꯇ ꯑꯣꯏꯔꯅꯤꯀꯣ, ꯏꯟꯀ꯭ꯔꯤꯁ ꯉꯥꯛꯇ ꯑꯣꯏꯔꯗꯤ꯫ plus 20 plus 10 into 20 divided by 100ꯅꯤꯀꯣ꯫ ꯁꯤꯗꯤ ꯃꯌꯥꯝ ꯏꯔꯥꯏ ꯂꯥꯏꯔꯦ꯫ ꯁꯤꯗꯤ 30 ꯂꯩꯔꯦꯀꯣ, 10 ꯄ꯭ꯂꯁ 20ꯗꯤ꯫ ꯁꯤꯗꯤ 10 ꯏꯟꯇꯨ 20ꯗꯤ 200 ꯕꯥꯏ 100ꯇꯤ 2ꯅꯤ, 32% ꯇꯥꯔꯦꯀꯣ꯫ ꯄ꯭ꯂꯁꯀꯤ ꯚꯦꯂꯨꯅꯤꯅ ꯃꯌꯥꯝ ꯏꯟꯀ꯭ꯔꯤꯁ ꯇꯥꯔꯦꯀꯣ, 32% ꯏꯟꯀ꯭ꯔꯤꯁ꯫ D four ꯗꯦꯕꯁꯅꯥꯅꯤ ꯃꯌꯥꯝ꯫ ꯗꯦꯂꯤꯒꯤ ꯀ꯭ꯂꯥꯁ ꯑꯗꯨꯝ ꯂꯧꯅꯕ ꯍꯣꯠꯅꯖꯔꯛꯀꯦꯀꯣ꯫ ꯑꯗꯨ ꯑꯣꯏꯕ ꯇꯥꯔꯒꯗꯤ ꯃꯌꯥꯝ ꯁꯤꯒꯤ ꯃꯦꯊꯠꯁꯤ ꯂꯥꯏꯔꯦꯀꯣ꯫ ꯅꯦꯛꯁ ꯀꯣꯏꯁꯟꯁꯤꯡ ꯌꯦꯡꯉꯁꯤ꯫ Question number 43꯫ ꯃꯌꯥꯝ ꯀꯣꯏꯁꯟꯒꯤ ꯄꯥꯔꯁꯦꯟꯇꯦꯖ ꯚꯦꯂꯨ ꯆꯥꯎꯔꯒꯁꯨ ꯍꯣꯠꯄꯗꯤ ꯆꯞ ꯃꯥꯟꯅꯗꯣꯏꯅꯤꯀꯣ꯫ ꯁꯤꯗ ꯄꯤꯔꯝꯃꯤꯁꯤ ꯃꯌꯥꯝ ꯁꯔꯀꯜꯒꯤ ꯔꯦꯗꯤꯌꯁ ꯄꯤꯔꯝꯕꯅꯤꯀꯣ꯫ ꯔꯦꯗꯤꯌꯁꯁꯤ ꯃꯌꯥꯝ ꯋꯥꯟ ꯗꯥꯏꯃꯦꯟꯁꯅꯦꯜꯅꯤ꯫ ꯑꯗꯨꯒ ꯍꯪꯉꯤꯕꯁꯤ ꯀꯩꯅꯣ ꯍꯥꯏꯕ ꯃꯇꯝꯗ ꯑꯦꯔꯤꯌꯥꯅꯦꯕ꯫ ꯑꯦꯔꯤꯌꯥꯁꯤ ꯇꯨ ꯗꯥꯏꯃꯦꯟꯁꯅꯦꯜꯅꯦꯕ꯫ ꯑꯗꯨ ꯑꯣꯏꯕ ꯇꯥꯔꯗꯤ ꯃꯌꯥꯝ ꯄꯥꯔꯁꯦꯟꯇꯦꯖ ꯚꯦꯂꯨꯁꯤ ꯑꯃꯨꯛ ꯌꯦꯡꯕꯤꯔꯣ꯫ ꯍꯣꯜ ꯅꯝꯕꯔꯅꯦꯕ, 300% ꯄꯤꯔꯝꯕꯅꯤꯀꯣ꯫ ꯑꯗꯨ ꯑꯣꯏꯕ ꯇꯥꯔꯒꯗꯤ ꯁꯛꯁꯦꯁꯟ ꯃꯦꯊꯠ ꯄꯥꯟꯒꯅꯤ꯫ ꯃꯌꯥꯝ ꯄꯤꯔꯝꯃꯤꯕ ꯚꯦꯂꯨꯁꯤ 300ꯅꯤ꯫ 300 ꯄ꯭ꯂꯁ 300 ꯂꯥꯛꯑꯅꯤ, ꯄ꯭ꯂꯁ 300 ꯏꯟꯇꯨ 300 ꯑꯗꯨꯝ ꯂꯥꯛꯀꯅꯤꯀꯣ, ꯗꯤꯚꯥꯏꯗꯦꯠ ꯕꯥꯏ 100ꯅꯤ꯫ ꯃꯌꯥꯝ ꯁꯤꯗ 0 0 ꯀꯛꯑꯦꯀꯣ꯫ ꯁꯤꯗ 600 ꯂꯩꯔꯦ ꯃꯌꯥꯝ꯫ 300 ꯄ꯭ꯂꯁ 300ꯗꯤ 600ꯅꯤ, ꯄ꯭ꯂꯁ 300, ꯑꯗꯨꯗꯤ ꯚꯦꯂꯨꯁꯤ ꯃꯌꯥꯝ 900 ꯇꯥꯔꯦꯀꯣ꯫ ꯄ꯭ꯂꯁꯀꯤ ꯚꯦꯂꯨꯅꯤꯅ ꯃꯌꯥꯝ ꯏꯟꯀ꯭ꯔꯤꯁ ꯑꯣꯏꯗꯣꯏꯅꯤ, 900 ꯇꯥꯔꯦ꯫ B four Bahubali ꯑꯣꯏꯔꯦ ꯑꯣꯞꯁꯟꯁꯤ꯫ ꯁꯤ ꯇꯥꯔꯣꯏꯀꯣ ꯃꯌꯥꯝ꯫ 3 ꯄ꯭ꯂꯁ 3ꯗꯤ 600꯫ ꯉꯥꯏꯈꯣ, 3 ꯏꯟꯇꯨ 3ꯅꯤꯀꯣ, 9 ꯇꯥꯒꯗꯕꯅꯤ, ꯁꯤ ꯁꯣꯏꯔꯦ꯫ 3 ꯏꯟꯇꯨ 3ꯗꯤ 3 3 ꯑꯥꯔ 9ꯅꯤꯀꯣ꯫ ꯑꯗꯨꯗꯤ ꯃꯌꯥꯝ 15 ꯇꯥꯔꯦ꯫ Option number C꯫ Option number C ꯍꯥꯏꯔꯤꯁꯤꯡꯁꯦ ꯂꯣꯏ ꯆꯨꯝꯗꯣꯏꯅꯤꯀꯣ꯫ ꯑꯣꯞꯁꯟ ꯅꯝꯕꯔ ꯁꯤꯅꯤ, ꯁꯤ ꯇꯥꯗꯣꯏꯅꯤ, ꯆꯨꯝꯃꯦ꯫ C is the correct answer ꯑꯣꯏꯗꯣꯏꯅꯦ꯫ ꯑꯅꯤꯁꯦ ꯃꯜꯇꯤꯄ꯭ꯂꯥꯏ ꯇꯧꯕꯅꯦꯕ, 3 ꯏꯟꯇꯨ 3꯫ ꯃꯌꯥꯝ, ꯑꯁꯤꯒꯤ ꯍꯣꯠꯄꯒꯤ ꯅꯤꯌꯣꯝꯁꯤ ꯌꯥꯝꯅ ꯂꯥꯏꯀꯣ꯫ ꯍꯥꯟꯅ ꯑꯩꯈꯣꯏꯅ ꯐꯣꯔꯃꯨꯂꯥ ꯄꯥꯜꯂꯒ ꯑꯦꯔꯤꯌꯥ ꯍꯥꯏꯔꯒ, ꯑꯦꯔꯤꯌꯥ ꯑꯣꯐ ꯁꯔꯀꯜ ꯀꯥꯏꯅ ꯑꯩꯈꯣꯏꯅ ꯄꯥꯏ ꯑꯥꯔ ꯁ꯭ꯀ꯭ꯋꯥꯔ ꯀꯥꯏꯅ ꯇꯧꯕꯗꯣ, ꯄꯥꯏ ꯑꯥꯔ ꯁ꯭ꯀ꯭ꯋꯥꯔ ꯀꯥꯏꯅ ꯍꯣꯠꯄꯗꯣ, ꯑꯗꯨ ꯄꯥꯜꯂꯣꯏꯀꯣ ꯑꯝꯐꯥꯎ꯫ ꯁꯤꯒꯤ ꯐꯣꯔꯃꯨꯂꯥꯁꯦ ꯈꯪꯗ꯭ꯔꯁꯨ ꯌꯥꯏꯑꯕ꯫ ꯑꯦꯔꯤꯌꯥ ꯍꯥꯏꯔꯗꯤ 2 ꯗꯥꯏꯃꯦꯟꯁꯅꯦꯜꯗꯣ ꯑꯗꯨ ꯁꯤ ꯈꯪꯉꯒ ꯂꯣꯏꯅ ꯍꯣꯠꯄ ꯌꯥꯗꯣꯏꯅꯤꯀꯣ꯫ ꯅꯦꯛꯁ ꯀꯣꯏꯁꯟ ꯑꯃꯨꯛ ꯂꯥꯛꯑꯁꯤ ꯃꯌꯥꯝ꯫ ꯀꯣꯏꯁꯟ ꯅꯝꯕꯔ 43 ꯂꯣꯏꯔꯕꯅꯤꯅ 44ꯗ ꯑꯃꯨꯛ ꯂꯥꯛꯑꯁꯤ꯫ ꯃꯌꯥꯝ ꯚꯤꯗꯤꯑꯣꯁꯦ ꯂꯥꯏꯛ ꯇꯧꯕ ꯀꯥꯎꯕꯤꯔꯝꯒꯅꯨꯀꯣ꯫ ꯀꯣꯏꯁꯟ ꯐꯖ ꯐꯖꯕ ꯑꯗꯨꯝ ꯄꯨꯁꯤꯜꯂꯛꯀꯦ꯫ ꯁꯤꯗ ꯃꯌꯥꯝ ꯀꯣꯏꯁꯟꯁꯦ ꯉꯥꯎꯅꯕ ꯋꯥꯔꯗꯤꯡ ꯃꯌꯥꯝ ꯁꯤꯖꯤꯟꯅꯔꯦꯀꯣ꯫ ꯍꯦꯃꯤꯁꯐꯤꯌꯔ ꯍꯥꯏꯕꯁꯤ ꯃꯌꯥꯝ ꯁ꯭ꯐꯤꯌꯔꯒꯤ ꯇꯪꯈꯥꯏꯅꯤꯀꯣ꯫ ꯁꯤꯗ ꯔꯦꯗꯤꯌꯁ ꯑꯅ ꯄꯤꯔꯦ, 1 ꯗꯥꯏꯃꯦꯟꯁꯅꯦꯜꯅꯤ꯫ ꯃꯥꯅ ꯀꯣꯏꯁꯟ ꯍꯪꯉꯤꯁꯤ ꯇꯣꯇꯦꯜ ꯁꯔꯐꯦꯁ ꯑꯦꯔꯤꯌꯥꯒ ꯂꯦꯇꯔꯦꯜ ꯁꯔꯐꯦꯁ ꯑꯦꯔꯤꯌꯥꯒ ꯍꯪꯕꯅꯤꯀꯣ꯫ ꯁꯤꯗ ꯃꯌꯥꯝ ꯇꯣꯇꯦꯜ ꯁꯔꯐꯦꯁ ꯑꯦꯔꯤꯌꯥꯒꯤ ꯐꯣꯔꯃꯨꯂꯥ ꯈꯪꯗ꯭ꯔꯁꯨ ꯂꯣꯏ ꯌꯥꯒꯅꯤꯀꯣ꯫ ꯂꯦꯇꯔꯦꯜ ꯁꯔꯐꯦꯁ ꯑꯦꯔꯤꯌꯥꯒꯤ ꯐꯣꯔꯃꯨꯂꯥ ꯈꯪꯗ꯭ꯔꯁꯨ ꯌꯥꯅꯤ꯫ ꯑꯩꯈꯣꯏꯅ ꯌꯦꯡꯗꯣꯏꯁꯤ ꯀꯩꯅꯣ? ꯑꯦꯔꯤꯌꯥ ꯍꯥꯏꯕ ꯋꯥꯍꯩꯁꯤ 2 ꯗꯥꯏꯃꯦꯟꯁꯅꯦꯜꯅꯤ꯫ ꯁꯤꯁꯨ ꯁꯔꯐꯦꯁ ꯑꯦꯔꯤꯌꯥꯁꯤꯁꯨ 2 ꯗꯥꯏꯃꯦꯟꯁꯅꯦꯜꯅꯤꯀꯣ꯫ 1 ꯗꯥꯏꯃꯦꯟꯁꯅꯦꯜꯗꯒꯤ 2 ꯗꯥꯏꯃꯦꯟꯁꯅꯦꯜꯗ ꯆꯠꯄ ꯇꯥꯔꯒꯗꯤ ꯁꯛꯁꯦꯁꯤꯞ ꯃꯦꯊꯠꯅ ꯇꯧꯒꯅꯤꯀꯣ꯫ ꯏꯟꯀ꯭ꯔꯤꯁ ꯍꯥꯏꯔꯝꯃꯤꯅ ꯃꯌꯥꯝ ꯄ꯭ꯂꯁ ꯇꯧꯗꯣꯏꯅꯤꯀꯣ꯫ 2 ꯗꯥꯏꯃꯦꯟꯁꯅꯦꯜ ꯍꯥꯏꯔꯗꯤ ꯃꯌꯥꯝ ꯄꯔꯁꯦꯟꯇꯦꯖ ꯚꯦꯂꯨꯁꯤ ꯑꯅꯤꯔꯛ ꯁꯤꯖꯤꯟꯅꯒꯅꯤꯕ꯫ ꯑꯗꯨ ꯑꯣꯏꯕ ꯇꯥꯔꯗꯤ ꯃꯌꯥꯝ 19 ꯄ꯭ꯂꯁ 19 ꯂꯥꯛꯑꯅꯤꯀꯣ꯫ ꯁꯤꯗ 19 ꯏꯟꯇꯨ 19 ꯂꯥꯛꯑꯅꯤ, ꯗꯤꯚꯥꯏꯗꯦꯠ ꯕꯥꯏ 100ꯅꯤꯀꯣ꯫ 19 2 ꯑꯥꯔꯗꯤ ꯃꯌꯥꯝ, 19 2 ꯑꯥꯔ 38ꯅꯤꯀꯣ꯫ 19 ꯏꯟꯇꯨ 19ꯗꯤ ꯃꯌꯥꯝ 361ꯅꯤꯀꯣ꯫ ꯁ꯭ꯀ꯭ꯋꯥꯔꯒꯤ ꯇꯦꯕꯜꯁꯨ ꯑꯩ ꯃꯌꯥꯝꯗ ꯄꯤꯖꯈ꯭ꯔꯕꯅꯤꯀꯣ꯫ 100ꯅ ꯗꯤꯚꯥꯏꯠ ꯇꯧꯕꯗꯤ ꯌꯥꯝꯅ ꯂꯥꯏꯔꯦꯀꯣ꯫ 100ꯅ ꯗꯤꯚꯥꯏꯠ ꯇꯧꯒꯦ ꯍꯥꯏꯕ ꯇꯥꯔꯒꯗꯤ ꯄꯣꯏꯟ ꯑꯃꯒ ꯂꯣꯏꯒꯅꯤꯀꯣ꯫ 38 ꯄ꯭ꯂꯁ 3.61ꯅꯤꯀꯣ꯫ ꯁꯤꯗꯤ ꯃꯌꯥꯝ 41.61 ꯇꯥꯔꯦ꯫ 41.61ꯁꯦ ꯏꯟꯀ꯭ꯔꯤꯁ ꯑꯣꯏꯒꯗ꯭ꯔꯥ, ꯗꯤꯀ꯭ꯔꯤꯁ ꯑꯣꯏꯒꯗ꯭ꯔꯥ? ꯃꯌꯥꯝ ꯍꯣꯠ ꯂꯣꯏꯔꯒ ꯑꯣꯞꯁꯟꯁꯦ ꯈꯣꯠꯄꯗ ꯁꯣꯏꯕꯁꯨ ꯌꯥꯏꯀꯣ꯫ ꯑꯗꯣ ꯁꯤꯗ ꯂꯩꯔꯤꯕ ꯚꯦꯂꯨꯁꯤ ꯏꯟꯀ꯭ꯔꯤꯁ ꯍꯥꯏꯕꯅꯤꯅ ꯏꯟꯀ꯭ꯔꯤꯁꯀꯤꯗꯤ ꯄ꯭ꯂꯁꯅꯤꯀꯣ꯫ ꯄ꯭ꯂꯁ ꯑꯣꯏꯔꯒꯗꯤ ꯑꯣꯞꯁꯟ ꯅꯝꯕꯔ Bꯁꯤ ꯑꯣꯏꯗꯣꯏꯅꯤ꯫ ꯑꯣꯞꯁꯟ ꯅꯝꯕꯔ B ꯂꯣꯏꯅ ꯇꯥꯟꯅꯔꯕ ꯃꯥꯜꯂꯦ꯫ ꯃꯌꯥꯝ ꯀ꯭ꯂꯥꯁꯁꯦ ꯅꯨꯡꯉꯥꯏꯔꯒꯗꯤ, A ꯅꯠꯇꯦꯀꯣ, ꯚꯦꯂꯨꯗꯤ ꯆꯞ ꯃꯥꯟꯅꯩ ꯃꯌꯥꯝ꯫ ꯗꯤꯀ꯭ꯔꯤꯁ ꯍꯥꯏꯁꯦ ꯗꯤꯀ꯭ꯔꯤꯁ ꯏꯟꯀ꯭ꯔꯤꯁꯇ ꯈꯪꯗꯣꯏꯅꯤꯀꯣ꯫ ꯁꯤꯗ ꯇꯥꯔꯤꯕ ꯚꯦꯂꯨꯁꯦ ꯄꯣꯖꯤꯇꯤꯞ ꯚꯦꯂꯨꯅꯦꯕ꯫ ꯄꯣꯖꯤꯇꯤꯞ ꯚꯦꯂꯨ ꯑꯣꯏꯔꯒꯗꯤ ꯃꯌꯥꯝ ꯏꯟꯀ꯭ꯔꯤꯁ ꯑꯗꯨꯝ ꯑꯣꯏꯒꯅꯤꯀꯣ꯫ ꯀꯣꯏꯁꯟꯁꯤꯗ ꯍꯥꯏꯔꯝꯃꯤꯕꯁꯤ ꯏꯟꯀ꯭ꯔꯤꯁꯅꯤ, ꯑꯗꯨꯅ ꯏꯟꯀ꯭ꯔꯤꯁ ꯑꯗꯨꯝ ꯑꯣꯏꯔꯅꯤꯀꯣ꯫ ꯃꯌꯥꯝ ꯚꯤꯗꯤꯑꯣꯁꯤꯕꯨ ꯂꯥꯏꯛ ꯇꯧꯁꯤꯟꯕꯤꯔꯝꯃꯨꯀꯣ꯫ ꯂꯥꯏꯛꯁꯦ ꯃꯌꯥꯝ ꯁꯤꯌꯥꯔꯁꯨ ꯇꯧꯕꯤꯔꯝꯃꯨ꯫ ꯍꯣꯏ, ꯔꯨꯜꯁꯤꯗ ꯑꯗꯨꯝ ꯇꯧꯁꯤ, ꯑꯗꯨꯒ ꯀꯣꯏꯁꯟꯁꯤ ꯂꯨꯔꯛꯑꯀꯥꯟꯗꯅꯤꯀꯣ ꯔꯨꯜ ꯑꯇꯣꯞꯄ ꯆꯦꯟꯖ ꯂꯥꯛꯇꯣꯏꯁꯦ꯫ ꯁꯤꯗ ꯄꯤꯔꯝꯃꯤꯕ ꯄꯔꯁꯦꯟꯇꯦꯖ ꯚꯦꯂꯨꯁꯦ ꯍꯣꯜ ꯅꯝꯕꯔꯒꯤ ꯄꯔꯁꯦꯟꯇꯦꯖ ꯚꯦꯂꯨ ꯄꯤꯔꯝꯕꯩꯅꯤꯀꯣ꯫ ꯁꯤꯗ ꯐ꯭ꯔꯦꯛꯁꯟꯒꯤ ꯚꯦꯂꯨ ꯅꯠꯇ꯭ꯔꯒꯅ ꯃꯤꯛꯁ ꯅꯝꯕꯔꯒꯤ ꯚꯦꯂꯨ ꯄꯤꯔꯝꯃꯒꯗꯤ ꯑꯅꯧꯕ ꯄ꯭ꯔꯣꯁꯦꯁ ꯂꯥꯛꯀꯅꯤꯀꯣ꯫ ꯔꯦꯁꯤꯌꯣ ꯃꯦꯊꯠ ꯂꯥꯛꯇꯣꯏꯅꯤ꯫ ꯃꯦꯊꯠꯁꯤꯡ ꯑꯁꯤ ꯇꯞ ꯇꯞꯅ ꯇꯧꯁꯤꯀꯣ꯫ ꯀꯣꯏꯁꯟꯁꯤ ꯃꯌꯥꯝ, ꯁꯤꯗ ꯑꯩꯅ ꯍꯣꯠꯆꯔꯤꯕ ꯀꯣꯏꯁꯟꯁꯤꯡ ꯑꯁꯤ ꯃꯌꯥꯝ ꯐꯖꯅ ꯍꯣꯠꯄ ꯍꯩꯕꯗ ꯂꯣꯏꯅ ꯊꯕꯛ ꯈꯨꯗꯤꯡꯃꯛ ꯂꯣꯏꯅ ꯐꯥꯎꯕ ꯉꯝꯒꯅꯤꯀꯣ꯫ ꯂꯣꯏꯅ ꯂꯥꯏꯔꯛꯀꯅꯤ꯫ ꯑꯔꯨꯕ ꯀꯣꯏꯁꯟꯁꯤꯡ ꯃꯌꯥꯝ ꯂꯣꯏꯅ ꯂꯥꯏꯍꯜꯂꯛꯀꯅꯤꯀꯣ꯫ ꯑꯔꯨꯕ ꯀꯣꯏꯁꯟ ꯑꯃꯐꯥꯎ ꯌꯥꯎꯗꯦ ꯃꯦꯠꯁꯇ ꯃꯌꯥꯝ꯫ ꯂꯣꯏꯅ ꯂꯥꯏꯍꯜꯂꯛꯀꯅꯤ꯫ ꯇꯥꯏꯞ ꯃꯈꯜ ꯃꯈꯜꯁꯤꯡꯁꯦ ꯐꯖꯅ ꯍꯦꯛ ꯈꯪꯉ ꯆꯠꯄꯗ ꯑꯔꯨꯕ ꯀꯣꯏꯁꯟ ꯑꯃꯐꯥꯎ ꯂꯩꯔꯣꯏꯀꯣ꯫ ꯑꯁꯤꯗ ꯑꯩꯈꯣꯏꯅ ꯐꯤꯒꯔ ꯃꯈꯜ ꯃꯈꯜ ꯄꯤꯔꯛꯁꯅꯨꯀꯣ꯫ ꯍꯣꯠꯇꯣꯏꯁꯦ ꯅꯤꯌꯣꯝ ꯆꯞ ꯃꯥꯟꯅꯩ꯫ ꯁꯤꯗ ꯄꯤꯔꯝꯃꯤꯁꯦ ꯀꯣꯟ ꯍꯥꯏꯅ ꯄꯤꯔꯝꯃꯦ꯫ ꯀꯣꯟ ꯍꯥꯏꯕꯁꯤ ꯐꯤꯒꯔ ꯁꯨꯃꯥꯏꯅ ꯇꯧꯕ ꯐꯤꯒꯔꯗꯨꯅꯤꯀꯣ ꯃꯌꯥꯝ꯫ ꯁꯨꯃꯥꯏꯅ ꯀꯣꯟ ꯍꯥꯏꯕ ꯐꯤꯒꯔꯁꯤ, ꯁꯤꯗ ꯃꯌꯥꯝ, ꯀꯣꯟ ꯍꯥꯏꯕ ꯐꯤꯒꯔꯁꯤꯗ ꯃꯌꯥꯝ ꯁꯔꯀꯜ ꯃꯈꯥꯗ ꯂꯩꯕꯅꯤꯅ ꯔꯦꯗꯤꯌꯁ ꯂꯩꯒꯅꯤꯀꯣ, ꯑꯗꯨꯒ ꯃꯥꯒꯤ ꯑꯋꯥꯡꯕ ꯍꯥꯏꯠ ꯍꯥꯏꯅ ꯂꯩꯒꯅꯤꯀꯣ꯫ ꯁꯤꯗ ꯄꯤꯔꯝꯃꯤꯁꯤ ꯋꯥꯟ ꯗꯥꯏꯃꯦꯟꯁꯅꯦꯜꯅꯤ, ꯑꯗꯨꯒ ꯇꯣꯇꯦꯜ ꯁꯔꯐꯦꯁ ꯑꯦꯔꯤꯌꯥ ꯑꯃꯗꯤ ꯂꯦꯇꯔꯦꯜ ꯁꯔꯐꯦꯁ ꯑꯦꯔꯤꯌꯥ ꯍꯪꯕꯅꯤꯀꯣ꯫ ꯁꯤꯗ ꯏꯐꯦꯛ ꯀꯌꯥ ꯂꯩꯒꯅꯤ ꯍꯪꯕꯅꯤ꯫ ꯑꯦꯔꯤꯌꯥ ꯍꯥꯏꯕꯁꯤ ꯃꯌꯥꯝ ꯇꯨ ꯗꯥꯏꯃꯦꯟꯁꯅꯦꯜꯅꯤ꯫ ꯇꯨ ꯗꯥꯏꯃꯦꯟꯁꯅꯦꯜ ꯑꯣꯏꯔꯗꯤ ꯃꯌꯥꯝ ꯄꯥꯔꯁꯦꯟꯇꯦꯖ ꯚꯦꯂꯨꯁꯤ ꯑꯅꯤꯔꯛ ꯁꯤꯖꯤꯟꯅꯒꯅꯤꯕ꯫ ꯄꯤꯔꯝꯃꯤꯁꯤ ꯃꯌꯥꯝ ꯔꯦꯗꯤꯌꯁꯀ ꯍꯥꯏꯠꯀꯅꯦꯕ꯫ ꯔꯦꯗꯤꯌꯁꯁꯨ ꯍꯥꯏꯠꯁꯨ 25% ꯏꯟꯀ꯭ꯔꯤꯁ ꯇꯧꯋꯦ ꯍꯥꯏꯕꯅꯤꯀꯣ, ꯄ꯭ꯂꯁ ꯚꯦꯂꯨꯅꯤꯀꯣ꯫ ꯑꯗꯨꯗꯤ ꯃꯌꯥꯝ ꯁꯤꯖꯤꯟꯅꯗꯣꯏꯁꯦ ꯄ꯭ꯂꯁ 25ꯀ ꯄ꯭ꯂꯁ 25ꯀꯅꯦꯕ ꯁꯤꯖꯤꯟꯅꯗꯣꯏꯁꯦ꯫ ꯁꯤꯗ ꯃꯌꯥꯝ ꯏꯐꯦꯛꯇꯤꯞ ꯄꯥꯔꯁꯦꯟꯇꯦꯖ ꯄꯨꯊꯣꯛꯑꯁꯤ ꯁꯛꯁꯦꯁꯤꯞ ꯃꯦꯊꯠ ꯁꯤꯖꯤꯟꯅꯔꯒ꯫ 25 ꯄ꯭ꯂꯁ 25ꯅꯤꯀꯣ, plus 25 into 25 divided by 100ꯅꯤꯀꯣ꯫ 25 plus 25ꯇꯤ ꯃꯌꯥꯝ 50ꯅꯤ, 25 ꯏꯟꯇꯨ 25ꯇꯤ 625ꯅꯤꯀꯣ, ꯗꯤꯚꯥꯏꯗꯦꯗ ꯕꯥꯏ 100꯫ 100ꯅ ꯗꯤꯚꯥꯏꯗ ꯇꯧꯕꯗꯤ ꯄꯣꯏꯟ ꯑꯃꯒ ꯂꯣꯏꯀꯣ꯫ ꯑꯁꯤꯒꯤ ꯚꯦꯂꯨꯗꯤ ꯃꯌꯥꯝ 56.25% ꯇꯥꯔꯦꯀꯣ꯫ ꯚꯦꯂꯨꯁꯦ ꯏꯟꯀ꯭ꯔꯤꯁꯀꯤ ꯚꯦꯂꯨꯅꯤ꯫ ꯑꯗꯨꯗꯤ ꯑꯣꯞꯁꯟ ꯅꯝꯕꯔ A ꯇꯥꯔꯦꯀꯣ꯫ ꯁꯤꯗ ꯃꯌꯥꯝ ꯑꯩꯅ ꯃꯃꯥꯡꯗ ꯄꯥꯔꯁꯦꯟꯇꯦꯖꯀꯤ ꯑꯍꯥꯟꯕ ꯀ꯭ꯂꯥꯁꯇ ꯑꯩꯅ ꯇꯧꯖꯈꯤꯕꯗꯨ ꯁ꯭ꯀ꯭ꯋꯥꯔ ꯄꯨꯊꯣꯛꯄꯒꯤ ꯔꯨꯜ ꯇꯥꯛꯈꯤꯀꯣ꯫ ꯁ꯭ꯀ꯭ꯋꯥꯔ ꯄꯨꯊꯣꯛꯄꯒꯤ ꯔꯨꯜꯁꯤꯗ ꯃꯌꯥꯝ 5ꯅ ꯂꯣꯏꯕ ꯃꯁꯤꯡ ꯑꯃꯒꯤ ꯁ꯭ꯀ꯭ꯋꯥꯔ ꯄꯨꯊꯣꯛꯄꯁꯦ ꯅꯤꯌꯣꯝ ꯑꯩꯅ ꯇꯧꯖꯈ꯭ꯔꯦ꯫ ꯁꯤꯒꯤ ꯃꯅꯤꯡꯗ 25ꯅ ꯂꯣꯏꯔꯅꯤ, ꯑꯗꯨꯒ ꯁꯤꯗ 2 ꯍꯥꯏꯅ ꯂꯩꯔꯤꯁꯦ ꯃꯥꯒꯤ ꯁꯛꯁꯦꯁꯔꯒ ꯃꯜꯇꯤꯄ꯭ꯂꯥꯏ ꯇꯧꯕꯅꯤꯀꯣ꯫ 2ꯒꯤ ꯁꯛꯁꯦꯁꯔꯗꯤ 3ꯅꯤ, 2 3 ꯑꯥꯔ 6ꯅꯤꯀꯣ꯫ ꯅꯤꯌꯣꯝꯁꯤ ꯁꯨꯃꯥꯏꯅ ꯆꯠꯄꯅꯤ, 45 ꯏꯟꯇꯨ 45 ꯍꯥꯏꯔꯒꯗꯤ ꯃꯌꯥꯝ ꯃꯅꯤꯡꯗ 25ꯅ ꯑꯗꯨꯝ ꯂꯣꯏꯔꯅꯤ꯫ 4ꯒꯤ ꯁꯛꯁꯦꯁꯔꯒ 4ꯒ ꯃꯜꯇꯤꯄ꯭ꯂꯥꯏ ꯇꯧꯕ, 4ꯒꯤ ꯁꯛꯁꯦꯁꯔꯗꯤ 5ꯅꯤ, 5 4 ꯑꯥꯔ 20, ꯁꯨꯃꯥꯏꯅ ꯆꯠꯄꯅꯤꯀꯣ꯫ ꯁꯤꯒꯤ ꯅꯤꯌꯣꯝꯁꯤꯅ ꯃꯌꯥꯝ ꯀꯣꯟꯒꯤ ꯑꯩꯈꯣꯏꯅ ꯇꯣꯇꯦꯜ ꯁꯔꯐꯦꯁ ꯑꯦꯔꯤꯌꯥꯒꯤ ꯐꯣꯔꯃꯨꯂꯥ ꯑꯃꯐꯥꯎ ꯁꯤꯖꯤꯟꯅꯗꯦꯀꯣ ꯁꯤꯗ꯫ ꯂꯦꯇꯔꯦꯜ ꯁꯔꯐꯦꯁ ꯑꯦꯔꯤꯌꯥꯒꯤ ꯐꯣꯔꯃꯨꯂꯥ ꯑꯃꯐꯥꯎ ꯁꯤꯖꯤꯟꯅꯗꯦ꯫ ꯐꯣꯔꯃꯨꯂꯥ ꯁꯤꯖꯤꯟꯅꯗꯕꯤꯗ ꯑꯟꯁꯔꯁꯦ ꯂꯣꯏꯅ ꯄꯨꯊꯣꯛꯈ꯭ꯔꯦꯀꯣ꯫ ꯑꯩꯈꯣꯏꯅ ꯐꯣꯔꯃꯨꯂꯥ ꯁꯤꯖꯤꯟꯅꯔꯒ ꯍꯣꯠ ꯂꯩꯕ ꯇꯥꯔꯒꯗꯤ ꯀꯣꯏꯁꯟꯁꯤ ꯍꯣꯠꯄ ꯃꯇꯝꯗ ꯃꯤꯅꯤꯠ 2-3 ꯑꯗꯨꯝ ꯆꯪꯈ꯭ꯔꯅꯤꯀꯣ꯫ ꯁꯤꯒꯤ ꯃꯦꯊꯠꯁꯦ ꯁꯤꯖꯤꯟꯅꯔꯒꯗꯤ ꯃꯌꯥꯝ ꯁꯦꯀꯦꯟ 10-20ꯗ ꯑꯗꯨꯝ ꯂꯣꯏꯔꯅꯤꯀꯣ ꯑꯟꯁꯔꯁꯦ꯫ ꯑꯣꯞꯁꯟ ꯅꯝꯕꯔ Aꯅꯤ, ꯑꯣꯞꯁꯟ ꯅꯝꯕꯔ B ꯅꯠꯇꯦ꯫ ꯏꯟꯀ꯭ꯔꯤꯁ ꯍꯥꯏꯕꯅꯤꯅ ꯃꯌꯥꯝ, ꯚꯦꯂꯨꯗꯤ ꯆꯞ ꯃꯥꯟꯅꯩꯕ꯫ ꯑꯩꯈꯣꯏꯅ ꯚꯦꯂꯨꯁꯤꯇꯪ ꯌꯦꯡꯕ ꯌꯥꯗꯦꯕ꯫ ꯄ꯭ꯂꯁꯀꯤ ꯚꯦꯂꯨ ꯑꯣꯏꯔꯒꯗꯤ ꯏꯟꯀ꯭ꯔꯤꯁꯀꯤ ꯚꯦꯂꯨꯁꯦ ꯈꯟꯒꯗꯕꯅꯤꯀꯣ꯫ ꯗꯤꯀ꯭ꯔꯤꯁ ꯍꯥꯏꯕ ꯚꯦꯂꯨꯁꯦ ꯑꯃꯐꯥꯎ ꯑꯣꯏꯔꯔꯣꯏꯕ꯫ ꯁꯤ ꯑꯣꯞꯁꯟꯁꯦ ꯐꯖꯅ ꯌꯦꯡꯕꯤꯒꯗꯕꯅꯤꯀꯣ꯫ ꯑꯟꯁꯔ ꯇꯥꯔꯦ ꯍꯥꯏꯅ ꯍꯦꯛꯇ ꯄꯪꯈꯣꯠ ꯈꯣꯠꯀꯗꯕ ꯅꯠꯇꯦꯀꯣ꯫ ꯑꯣꯞꯁꯟꯁꯤꯗ ꯑꯗꯨꯝ ꯂꯨꯍꯜꯂꯛꯀꯅꯤꯀꯣ꯫ ꯑꯗꯨꯗꯤ ꯅꯦꯛꯁ ꯀꯣꯏꯁꯟ, ꯀꯣꯏꯁꯟ ꯅꯝꯕꯔ 46ꯇ ꯑꯃꯨꯛ ꯂꯥꯛꯑꯁꯤ꯫ ꯃꯊꯪꯁꯤꯅ ꯇ꯭ꯔꯥꯏꯡꯒꯜꯒꯤ ꯐꯤꯒꯔꯅꯤꯀꯣ꯫ ꯁꯤꯗ ꯃꯌꯥꯝ SSCꯒꯤ CGLꯒꯤ ꯀꯣꯏꯁꯟꯅꯤ꯫ CGLꯒꯤ ꯀꯣꯏꯁꯟꯁꯦ ꯀꯩꯁꯨ ꯌꯥꯝ ꯂꯨꯕ ꯅꯠꯇꯦꯀꯣ꯫ ꯑꯗꯨꯕꯨ ꯃꯌꯥꯝ ꯁꯤꯗ ꯍꯣꯠꯄꯒꯤ ꯅꯤꯌꯣꯝ ꯈꯔ ꯈꯔ ꯆꯦꯟꯖ ꯂꯥꯛꯄ ꯌꯥꯎꯒꯅꯤꯀꯣ꯫ ꯁꯤꯗ ꯄꯤꯔꯝꯃꯤꯁꯤ ꯃꯌꯥꯝ ꯇ꯭ꯔꯥꯏꯡꯒꯜꯅꯤꯀꯣ꯫ ꯁꯤꯗꯤ ꯀꯣꯏꯁꯟ ꯈꯔ ꯐꯖꯔꯝꯅꯤꯀꯣ, CGLꯗ ꯍꯪꯕꯅꯤꯅ꯫ ꯇ꯭ꯔꯥꯏꯡꯒꯜꯒꯤ ꯄꯤꯔꯝꯃꯤꯁꯤ ꯕꯦꯁ ꯍꯥꯏꯅ ꯄꯤꯔꯝꯃꯦ꯫ ꯑꯩꯈꯣꯏꯅ ꯑꯦꯅꯤ ꯇ꯭ꯔꯥꯏꯡꯒꯜꯗ, ꯇ꯭ꯔꯥꯏꯡꯒꯜꯁꯦ ꯑꯔꯥꯏꯕꯗ ꯌꯦꯛꯑꯁꯤꯀꯣ꯫ ꯁꯤꯗ ꯑꯩꯈꯣꯏꯅ ꯄꯤꯔꯝꯃꯤꯁꯦ ꯕꯦꯁꯀꯤ ꯚꯦꯂꯨꯁꯤ 40% ꯏꯟꯀ꯭ꯔꯤꯁ ꯇꯧꯔꯤ ꯍꯥꯏꯕꯅꯤꯀꯣ꯫ ꯑꯗꯨꯒ ꯑꯦꯔꯤꯌꯥꯁꯤꯅ 60% ꯏꯟꯀ꯭ꯔꯤꯁ ꯇꯧꯔꯦ ꯍꯥꯏꯕꯅꯤꯀꯣ꯫ ꯑꯗꯨ ꯑꯣꯏꯕ ꯇꯥꯔꯒꯗꯤ ꯍꯥꯏꯠꯁꯦ ꯃꯌꯥꯝ ꯄꯥꯔꯁꯦꯟꯇꯦꯖ ꯀꯌꯥ ꯏꯟꯀ꯭ꯔꯤꯁ ꯇꯧꯗꯣꯏꯅꯣ? ꯏꯟꯀ꯭ꯔꯤꯁ ꯂꯥꯛꯑꯕꯅꯤꯅ ꯃꯌꯥꯝ ꯄꯥꯔꯁꯦꯟꯇꯦꯖ ꯁꯤꯁꯨ ꯏꯟꯀ꯭ꯔꯤꯁ ꯂꯥꯛꯀꯅꯤꯀꯣ꯫ ꯁꯤꯒꯤ ꯚꯦꯂꯨꯁꯤ ꯀꯌꯥꯅꯣ ꯄꯨꯊꯣꯛꯑꯣ ꯍꯪꯕꯅꯤꯀꯣ꯫ ꯑꯗꯣ ꯑꯁꯤꯗꯤ ꯃꯌꯥꯝ ꯀꯣꯏꯁꯟ ꯈꯔ ꯐꯖꯕ ꯀꯣꯏꯁꯟꯅꯤꯀꯣ꯫ ꯁꯤꯒꯤ ꯍꯣꯠꯄ ꯃꯦꯊꯠꯁꯦ ꯑꯇꯩꯁꯤꯒ ꯈꯔ ꯈꯦꯠꯅꯩꯀꯣ꯫ ꯕꯦꯁꯤꯛꯇꯒꯤꯅꯤ ꯇꯧꯔꯤꯁꯤ ꯃꯌꯥꯝ ꯀꯣ꯫ ꯑꯁꯤꯗ ꯍꯥꯏꯠꯁꯦ ꯑꯁꯦꯡꯕꯗꯤ ꯑꯦꯔꯤꯌꯥ ꯑꯣꯐ ꯇ꯭ꯔꯥꯏꯡꯒꯜꯒꯤ ꯐꯣꯔꯃꯨꯂꯥꯁꯤ ꯃꯌꯥꯝ, ꯑꯦꯔꯤꯌꯥꯒꯤ ꯐꯣꯔꯃꯨꯂꯥꯁꯤ ꯍꯥꯞ ꯕꯦꯁ ꯏꯟꯇꯨ ꯍꯥꯏꯠꯅꯤꯀꯣ꯫ ꯑꯦꯔꯤꯌꯥꯒꯤ ꯄꯤꯔꯝꯃꯦ, ꯕꯦꯁꯀꯤ ꯄꯤꯔꯝꯃꯦ, ꯍꯥꯏꯠꯀꯤ ꯀꯌꯥ ꯑꯣꯏꯗꯣꯏꯅꯣꯅ ꯍꯪꯕꯅꯤꯀꯣ꯫ ꯁꯤꯒꯤ ꯃꯦꯊꯠ ꯑꯁꯤꯗꯤ ꯑꯩꯈꯣꯏ ꯑꯅꯧꯕ ꯃꯦꯊꯠ ꯑꯃ ꯁꯤꯖꯤꯟꯅꯗꯣꯏꯅꯤꯀꯣ꯫ ꯁꯤꯗꯗꯤ ꯑꯩꯈꯣꯏꯅ ꯁꯤꯖꯤꯟꯅꯗꯣꯏꯁꯤ ꯔꯦꯁꯤꯌꯣ ꯃꯦꯊꯠ ꯁꯤꯖꯤꯟꯅꯔꯛꯀꯅꯤꯀꯣ꯫ ꯔꯦꯁꯤꯌꯣ ꯃꯦꯊꯠꯁꯤ ꯏꯟꯇ꯭ꯔꯣꯗ꯭ꯌꯨꯁ ꯇꯧꯕ ꯑꯣꯏꯅ ꯁꯤꯒꯤ ꯃꯦꯊꯠꯁꯤꯗ ꯁꯤꯖꯤꯟꯅꯁꯤ꯫ ꯑꯩꯈꯣꯏꯅ ꯃꯃꯥꯡꯗ ꯁꯛꯁꯦꯁꯤꯞ ꯃꯦꯊꯠ ꯁꯤꯖꯤꯟꯅꯔꯤꯁꯤꯗꯤ ꯕꯦꯁꯀ ꯍꯥꯏꯠꯀ ꯄꯤꯔꯝꯃꯗꯤ ꯑꯦꯔꯤꯌꯥꯁꯦ ꯁꯛꯁꯦꯁꯤꯞ ꯃꯦꯊꯠꯅ ꯄꯨꯊꯣꯛꯄ ꯌꯥꯏꯕ꯫ ꯁꯤꯗ ꯇꯧꯔꯤꯁꯤꯗꯤ ꯃꯌꯥꯝ ꯑꯦꯔꯤꯌꯥꯒ ꯕꯦꯁꯀ ꯄꯤꯔꯝꯕꯅꯦ, ꯍꯥꯏꯠꯁꯦ ꯄꯤꯔꯝꯗꯦ꯫ ꯑꯗꯨꯅ ꯁꯤꯗ ꯗꯥꯏꯔꯦꯛ ꯃꯜꯇꯤꯄ꯭ꯂꯥꯏ ꯇꯧꯔꯤꯕ ꯑꯅꯤꯁꯤ ꯑꯣꯏꯔꯒꯗꯤ ꯁꯛꯁꯦꯁꯤꯞ ꯄꯥꯟꯕ ꯌꯥꯒꯅꯤꯕ꯫ ꯁꯤꯗꯤ ꯗꯥꯏꯔꯦꯛ ꯃꯜꯇꯤꯄ꯭ꯂꯥꯏ ꯇꯧꯕꯗꯣ ꯅꯠꯇ꯭ꯔꯦꯕ, ꯑꯗꯨꯅ ꯁꯛꯁꯦꯁꯤꯞ ꯄꯥꯟꯕ ꯌꯥꯔꯔꯣꯏꯕ꯫ ꯑꯗꯨꯅ ꯃꯌꯥꯝ ꯔꯦꯁꯤꯌꯣ ꯃꯦꯊꯠꯇ ꯇꯧꯔꯁꯤꯀꯣ꯫ ꯁꯤꯗ ꯏꯕꯒꯤ ꯃꯑꯣꯡꯁꯤ ꯀꯃꯥꯏꯅ ꯇꯧꯁꯦ ꯍꯥꯏꯕ ꯃꯇꯝꯗ, ꯑꯩꯈꯣꯏꯅ ꯄꯥꯔꯁꯦꯟꯇꯦꯖ ꯚꯦꯂꯨꯁꯤ ꯐ꯭ꯔꯦꯛꯁꯟꯗ ꯑꯣꯟꯊꯣꯛꯄꯗꯣ ꯁꯤꯗꯒꯤ ꯇꯧꯗꯣꯏꯅꯤꯀꯣ꯫ ꯁꯤꯗ ꯄꯤꯔꯝꯃꯤꯕ ꯕꯦꯁꯀꯤ ꯚꯦꯂꯨꯁꯤ ꯃꯌꯥꯝ, ꯁꯤꯗ ꯄꯤꯔꯝꯃꯤꯁꯤ 40% ꯏꯟꯀ꯭ꯔꯤꯁ ꯍꯥꯏꯕꯅꯤ꯫ 40%ꯀꯤ ꯚꯦꯂꯨꯗꯤ ꯃꯌꯥꯝ 2/5ꯅꯤꯀꯣ꯫ ꯏꯟꯀ꯭ꯔꯤꯁ ꯍꯥꯏꯔꯕꯅꯤꯅ ꯃꯌꯥꯝ ꯄ꯭ꯂꯁ ꯍꯥꯞꯄꯤꯌꯨꯀꯣ꯫ ꯑꯗꯨꯒ ꯁꯤꯗ ꯑꯃ ꯄꯤꯔꯝꯃꯤꯕ ꯑꯦꯔꯤꯌꯥꯒꯤ ꯚꯦꯂꯨꯁꯤꯅ 60%ꯅꯤꯀꯣ꯫ 60%ꯀꯤ ꯚꯦꯂꯨꯗꯤ ꯃꯌꯥꯝ 60/100ꯅꯤ꯫ ꯀꯛꯅꯔꯒ ꯀꯌꯥ ꯇꯥꯔꯦ ꯁꯤꯗꯤ? 20ꯅ ꯀꯛꯑꯗꯤ 23 ꯑꯥꯔ 60, 25 ꯑꯥꯔ, ꯁꯤꯁꯨ ꯄ꯭ꯂꯁꯅꯤꯀꯣ꯫ ꯑꯩꯈꯣꯏꯅ ꯌꯦꯡꯗꯣꯏꯁꯤ ꯑꯣꯜ ꯑꯃꯗꯤ ꯅ꯭ꯌꯨ ꯀꯝꯄꯦꯔꯤꯖꯟ ꯇꯧꯗꯣꯏꯅꯤꯀꯣ꯫ ꯑꯣꯜ ꯑꯃꯗꯤ ꯅ꯭ꯌꯨ ꯇꯧꯗꯣꯏꯅꯤ꯫ ꯑꯅꯧꯕ ꯃꯦꯊꯠꯅꯤꯀꯣ, ꯑꯅꯧꯕ ꯃꯦꯊꯠꯅꯤꯅ ꯃꯌꯥꯝ ꯈꯔ ꯇꯞꯅ ꯇꯧꯁꯤꯀꯣ꯫ ꯁꯤꯗ ꯍꯥꯟꯅ ꯕꯦꯁꯁꯦ ꯀꯌꯥ ꯑꯣꯏꯔꯝꯃꯤ, ꯍꯥꯏꯠꯁꯦ ꯀꯌꯥ ꯑꯣꯏꯔꯝꯃꯤ, ꯑꯃꯗꯤ ꯑꯦꯔꯤꯌꯥꯁꯦ ꯀꯌꯥ ꯑꯣꯏ ꯍꯥꯏꯁꯦ ꯁꯤꯅꯦꯕ ꯌꯦꯡꯗꯣꯏꯁꯦ꯫ ꯕꯦꯁꯁꯦ ꯍꯥꯟꯅ 5 ꯑꯣꯏꯔꯝꯕꯅꯤꯀꯣ꯫ ꯕꯦꯁꯀꯤ ꯚꯦꯂꯨꯁꯤ ꯁꯤ ꯑꯣꯏꯗꯣꯏꯅꯤ, ꯍꯥꯟꯅꯒꯤ ꯑꯣꯜ ꯅꯝꯕꯔꯁꯦꯀꯣ꯫ ꯑꯗꯨꯒ ꯑꯅꯧꯕ ꯕꯦꯁꯁꯦ ꯀꯌꯥꯅꯣ ꯍꯥꯏꯕ ꯃꯇꯝꯗ 5 ꯄ꯭ꯂꯁ 2, 7ꯁꯦ ꯑꯣꯏꯗꯣꯏꯅꯦꯕ꯫ ꯑꯗꯨꯒ ꯁꯤꯗ ꯄꯤꯔꯝꯃꯤꯁꯤꯅ ꯑꯦꯔꯤꯌꯥꯒꯤꯅꯤꯀꯣ꯫ ꯑꯦꯔꯤꯌꯥꯒꯤ ꯃꯄꯥꯗ ꯏꯒꯗꯕꯅꯤ꯫ ꯑꯦꯔꯤꯌꯥꯒꯤ ꯃꯄꯥꯗꯤ ꯁꯤꯗ ꯂꯩꯔꯦ꯫ ꯑꯦꯔꯤꯌꯥꯒꯤ ꯃꯄꯥꯁꯤꯗ 5 ꯂꯩꯔꯝꯕꯁꯤ 5 ꯄ꯭ꯂꯁ 3ꯗꯤ ꯃꯌꯥꯝ 8ꯅꯤꯀꯣ꯫ ꯁꯤꯒꯤ ꯚꯦꯂꯨꯁꯤ ꯑꯁꯦꯡꯕꯗꯤ ꯑꯩꯈꯣꯏꯅ ꯄꯨꯊꯣꯛꯏꯁꯦ ꯍꯥꯐ ꯕꯦꯁ ꯏꯟꯇꯨ ꯍꯥꯏꯠꯅꯦꯕ꯫ ꯑꯗꯨꯒ ꯁꯤꯗ ꯃꯜꯇꯤꯄ꯭ꯂꯥꯏ ꯇꯧꯒꯗꯕꯁꯦ ꯄꯤꯔꯝꯗꯕꯁꯦ ꯀꯃꯥꯏꯅ ꯄꯨꯊꯣꯛꯀꯅꯤ ꯍꯥꯏꯕ ꯃꯇꯝꯗ, ꯁꯤꯗ ꯏꯒꯗꯕ ꯃꯁꯤꯡꯁꯦ ꯃꯌꯥꯝ, ꯁꯤꯗ ꯃꯈꯥꯗ ꯂꯩꯕ ꯃꯁꯤꯡꯁꯤꯒ ꯀ꯭ꯔꯣꯁ ꯃꯜꯇꯤꯄ꯭ꯂꯥꯏ ꯇꯧꯕ꯫ ꯁꯤꯒ 5ꯀ 7ꯒ ꯃꯜꯇꯤꯄ꯭ꯂꯥꯏ ꯇꯧꯔꯗꯤ ꯃꯌꯥꯝ 5 ꯏꯟꯇꯨ 7 ꯑꯣꯏꯗꯣꯏꯅꯤꯀꯣ꯫ ꯁꯤꯗ ꯏꯒꯗꯕ ꯃꯁꯤꯡꯁꯦ ꯍꯥꯏꯠꯀꯤ ꯃꯐꯝꯗ ꯏꯗꯣꯏꯁꯤ ꯁꯤꯒꯤ 8ꯁꯤꯒ, ꯁꯤꯒꯤ ꯍꯦꯛ ꯑꯍꯥꯡꯕꯁꯤꯒꯤ ꯃꯈꯥꯗ ꯂꯩꯕ ꯃꯁꯤꯡꯁꯤꯒ ꯀ꯭ꯔꯣꯁꯁꯤꯒ ꯃꯜꯇꯤꯄ꯭ꯂꯥꯏ ꯇꯧꯒꯗꯕꯅꯦꯕ꯫ 8 ꯏꯟꯇꯨ 5ꯅꯦꯕ꯫ ꯁꯤꯗ ꯂꯩꯔꯤꯁꯤꯡꯁꯤ ꯃꯌꯥꯝ ꯔꯦꯁꯤꯌꯣ ꯉꯥꯛꯇꯅꯤꯀꯣ, ꯀꯝꯄꯦꯌꯔ ꯇꯧꯕ ꯉꯥꯛꯇꯅꯦꯕ ꯚꯦꯂꯨꯁꯤꯡ ꯑꯁꯤ꯫ ꯀꯝꯄꯦꯌꯔ ꯇꯧꯕ ꯃꯇꯝꯗꯗꯤ ꯃꯌꯥꯝ ꯀꯃꯟ ꯑꯣꯏꯕꯁꯤꯡꯁꯦ ꯀꯛꯊꯠꯅꯕ ꯌꯥꯏꯀꯣ, 5ꯀ 5ꯀ ꯀꯛꯊꯠꯅꯕ ꯌꯥꯔꯦ꯫ ꯍꯥꯟꯅ 7 ꯂꯩꯔꯝꯕꯅꯤ, ꯍꯧꯖꯤꯛ 8 ꯑꯣꯟꯈ꯭ꯔꯦꯀꯣ, ꯑꯗꯨꯗꯤ ꯃꯌꯥꯝ ꯀꯌꯥ ꯇꯥꯔꯒꯅꯤ? ꯍꯥꯟꯅ 7 ꯂꯩꯔꯝꯕꯁꯦ ꯍꯧꯖꯤꯛ 8 ꯇꯥꯔꯒꯗꯤ ꯆꯦꯟꯖ ꯇꯧꯕ ꯆꯥꯡꯁꯦ ꯑꯃꯅꯤꯀꯣ꯫ ꯑꯗꯨꯒ ꯕꯦꯁ ꯚꯦꯂꯨꯁꯦ ꯀꯔꯤ ꯑꯣꯏꯒꯅꯤ ꯍꯥꯏꯕ ꯃꯇꯝꯗ ꯑꯣꯔꯤꯖꯤꯅꯦꯜꯁꯦ ꯑꯣꯏꯒꯅꯦꯕ, ꯍꯥꯟꯅꯒꯤꯁꯦ 1/7 ꯄꯥꯔꯁꯦꯟꯇꯦꯖꯁꯤ ꯑꯣꯏꯗꯣꯏꯅꯦꯕ꯫ 1/7 ꯏꯟꯇꯨ 100%꯫ 1/7ꯒꯤ ꯄꯥꯔꯁꯦꯟꯇꯦꯖ ꯚꯦꯂꯨꯗꯤ ꯃꯌꯥꯝ 14 ꯍꯣꯜ ꯅꯝꯕꯔ 2/7 ꯄꯥꯔꯁꯦꯟꯇꯦꯖ ꯍꯥꯏꯅ ꯑꯩꯈꯣꯏꯅ ꯇꯦꯕꯜꯗꯁꯨ ꯈꯪꯈ꯭ꯔꯦꯀꯣ꯫ ꯑꯗꯨꯗꯤ 14 ꯍꯣꯜ ꯅꯝꯕꯔ 2/7ꯒꯤ ꯚꯦꯂꯨꯁꯤ ꯁꯤ ꯑꯣꯏꯗꯣꯏꯅꯤ, 14.29 ꯂꯥꯛꯄꯁꯤꯀꯣ꯫ ꯃꯦꯊꯠ ꯑꯅꯧꯕꯅꯤꯀꯣ, ꯔꯦꯁꯤꯌꯣ ꯃꯦꯊꯠꯅꯤ꯫ ꯃꯌꯥꯝ ꯁꯤꯁꯦ ꯒ꯭ꯌꯥꯟ ꯇꯥꯗ꯭ꯔꯒꯁꯨ ꯑꯩ ꯅꯧꯅ ꯑꯃꯨꯛ ꯍꯣꯠꯂꯣ ꯍꯥꯏꯔꯁꯨ ꯍꯣꯠꯂꯛꯀꯦꯀꯣ꯫ ꯁꯤꯒꯤ ꯔꯦꯁꯤꯌꯣ ꯃꯦꯊꯠꯁꯦ ꯏꯟꯇ꯭ꯔꯣꯗꯛꯁꯟ ꯇꯧꯕꯅꯤꯀꯣ꯫ ꯑꯇꯣꯞꯄ ꯔꯦꯁꯤꯌꯣ ꯃꯦꯊꯠ ꯄꯥꯟꯕ ꯀꯣꯏꯁꯟ ꯃꯌꯥꯝ ꯂꯥꯛꯈꯤꯒꯅꯤ꯫ ꯑꯣꯞꯁꯟ ꯅꯝꯕꯔ A ꯅꯠꯇꯦꯀꯣ꯫ ꯁꯤꯗꯩ 7 ꯂꯩꯔꯝꯕꯗꯒꯤ 8 ꯂꯥꯛꯑꯦ, ꯑꯗꯨꯗꯤ ꯍꯣꯡꯉꯤꯕ ꯃꯁꯤꯡꯁꯦ ꯃꯌꯥꯝ ꯗꯤꯐ꯭ꯔꯦꯟꯁꯁꯦ 1ꯅꯤꯀꯣ꯫ ꯑꯗꯨꯒ ꯃꯈꯥꯗ ꯕꯦꯁ ꯚꯦꯂꯨ ꯊꯝꯗꯣꯏꯁꯦ ꯀꯔꯝꯕ ꯚꯦꯂꯨꯅꯣ ꯍꯥꯏꯕ ꯃꯇꯝꯗ ꯑꯣꯔꯤꯖꯤꯅꯦꯜ ꯍꯥꯏꯕ ꯇꯥꯔꯦ꯫ ꯁꯤꯗ ꯑꯣꯜ ꯍꯥꯏꯅ ꯂꯧꯔꯤꯁꯦ ꯍꯥꯟꯅꯒꯤ ꯑꯣꯔꯤꯖꯤꯅꯦꯜꯗꯨꯅ ꯃꯈꯥꯗ ꯊꯝꯒꯗꯕꯅꯤ꯫ 1/7ꯒꯤ ꯄꯥꯔꯁꯦꯟꯇꯦꯖ ꯚꯦꯂꯨꯁꯤ 14 2/7ꯅꯤꯀꯣ꯫ ꯁꯤꯗ ꯃꯌꯥꯝ ꯑꯣꯞꯁꯟꯁꯤꯗ 2/7ꯒꯤ ꯚꯦꯂꯨꯁꯦ ꯀꯌꯥ ꯇꯥꯕꯅꯣ ꯍꯥꯏꯅ ꯌꯦꯡꯗ꯭ꯔꯒꯁꯨ ꯌꯥꯔꯦꯀꯣ꯫ ꯑꯣꯞꯁꯟꯁꯤꯗ 14ꯒꯤ 14 ꯌꯥꯎꯔꯝꯃꯕꯅꯤꯅ꯫ ꯑꯗꯨꯗꯤ ꯃꯌꯥꯝ ꯅꯦꯛꯁ ꯀꯣꯏꯁꯟ ꯑꯃ ꯇꯧꯔꯁꯤꯀꯣ꯫ ꯔꯦꯁꯤꯌꯣꯒꯤ ꯃꯦꯊꯠꯁꯦ ꯐꯖꯅ ꯇꯧꯔꯛꯈꯤꯒꯅꯤꯀꯣ꯫ ꯔꯦꯁꯤꯌꯣꯒꯤ ꯃꯦꯊꯠꯁꯦ ꯐꯖꯅ ꯇꯧꯔꯛꯈꯤꯒꯅꯤ꯫ ꯑꯁꯤꯗꯤ ꯃꯔꯛꯇ ꯀꯣꯏꯁꯟ ꯑꯔꯨꯕ ꯌꯥꯎꯔꯛꯄꯒꯤ ꯑꯗꯨꯝ ꯍꯣꯠꯈꯤꯕꯅꯤꯀꯣ꯫ CGLꯒꯤ ꯀꯣꯏꯁꯟꯅꯤꯀꯣ꯫ ꯑꯗꯨꯕꯨ ꯔꯦꯁꯤꯌꯣ ꯃꯦꯊꯠꯁꯦ ꯍꯦꯟꯅ ꯑꯗꯨꯝ ꯂꯩꯍꯜꯂꯛꯈꯤꯒꯦ꯫ ꯑꯩꯈꯣꯏ ꯁꯛꯁꯦꯁꯤꯞ ꯃꯦꯊꯠꯇ ꯑꯅꯧꯕ ꯃꯦꯊꯠ ꯇꯧꯒꯗꯧꯕ ꯈꯔ ꯋꯥꯠꯂꯤꯕ꯫ ꯑꯣꯜ ꯑꯣꯏꯔꯒꯗꯤ 5 ꯑꯣꯏꯔꯣꯏꯗ꯭ꯔꯣ? ꯑꯗꯨꯗꯤ ꯍꯪꯉꯤꯁꯤ ꯃꯌꯥꯝ ꯀꯩꯅꯣꯅꯤ꯫ ꯁꯤꯗ ꯍꯪꯉꯤꯁꯤ by what percentage should its height ꯁꯤꯅꯤꯀꯣ꯫ ꯍꯥꯏꯠꯅꯦꯕ ꯍꯪꯉꯤꯁꯦ꯫ ꯑꯦꯔꯤꯌꯥꯗꯤ ꯁꯤ ꯂꯩꯔꯦ꯫ ꯑꯦꯔꯤꯌꯥꯁꯤꯗꯤ 5:8ꯅꯤꯀꯣ꯫ ꯁꯤ ꯑꯩꯈꯣꯏꯅ ꯀꯣꯏꯁꯟꯗ ꯍꯪꯉꯤꯁꯦ ꯍꯥꯏꯠꯀꯤ ꯚꯦꯂꯨꯁꯤꯅꯦꯕ꯫ ꯑꯗꯨꯅ ꯀꯣꯏꯁꯟꯁꯤꯗ ꯍꯥꯏꯠꯁꯦ ꯍꯪꯕꯅꯤꯅ ꯍꯥꯏꯠꯀꯤ ꯀꯌꯥ ꯍꯦꯟꯒꯠꯂꯒ ꯑꯦꯔꯤꯌꯥꯗ 60 ꯍꯦꯟꯒꯠꯇꯣꯏꯅꯣ ꯍꯪꯕꯅꯤꯀꯣ꯫ ꯍꯪꯉꯤꯕ ꯀꯣꯏꯁꯟꯁꯦ ꯍꯥꯏꯠꯀꯤꯅꯤ, ꯑꯗꯨꯅ ꯃꯌꯥꯝ ꯑꯣꯔꯤꯖꯤꯅꯦꯜꯁꯦ 7 ꯂꯧꯔꯤꯅꯤꯀꯣ꯫ 7 ꯂꯧꯕꯒꯤ ꯃꯔꯝꯁꯦ ꯃꯌꯥꯝ ꯑꯦꯔꯤꯌꯥꯗ ꯍꯪꯕ ꯇꯥꯔꯒꯗꯤ ꯑꯦꯔꯤꯌꯥꯒꯤ 5ꯁꯦ ꯑꯣꯏꯗꯣꯏꯅꯦꯕ꯫ ꯑꯗꯨꯕꯨ ꯑꯦꯔꯤꯌꯥꯒ ꯕꯦꯁꯀ ꯄꯤꯔꯝꯃꯒ ꯍꯥꯏꯠ ꯄꯨꯊꯣꯛꯑꯣ ꯍꯥꯏꯅ ꯍꯪꯕꯅꯤꯀꯣ꯫ ꯍꯣꯏ, ꯔꯦꯁꯤꯌꯣ ꯃꯦꯊꯠꯁꯦ ꯇꯧꯔꯛꯈꯤꯒꯅꯤꯀꯣ꯫ ꯑꯗꯨꯕꯨ ꯔꯦꯁꯤꯌꯣ ꯃꯦꯊꯠꯁꯦ ꯁꯤ ꯕꯦꯁꯤꯛ ꯑꯣꯏꯕꯅꯤ, ꯑꯇꯣꯞꯄ ꯀꯣꯏꯁꯟꯗꯁꯨ ꯇꯧꯔꯛꯈꯤꯒꯅꯤ꯫ ꯁꯦ ꯑꯃꯨꯛ ꯅꯧꯅ ꯇꯧꯁꯦ ꯍꯥꯏꯁꯨ ꯇꯧꯁꯤꯀꯣ꯫ ꯌꯥꯝꯅ ꯃꯔꯨ ꯑꯣꯏꯕ ꯃꯦꯊꯠꯅꯤꯀꯣ, ꯆꯦꯞꯇꯔ ꯈꯨꯗꯤꯡꯃꯛ ꯍꯣꯠꯄ ꯌꯥꯒꯗꯕ ꯃꯦꯊꯠꯅꯤ꯫ ꯑꯗꯨꯅ ꯈ꯭ꯋꯥꯏꯗꯒꯤ ꯃꯔꯨ ꯑꯣꯏꯕ ꯇꯣꯄꯤꯛꯅꯤꯀꯣ ꯁꯤꯁꯦ, ꯔꯦꯁꯤꯌꯣ ꯃꯦꯊꯠꯁꯦ꯫ ꯑꯁꯤꯗ ꯑꯦꯔꯤꯌꯥꯒꯤ ꯐꯣꯔꯃꯨꯂꯥꯁꯤ ꯍꯥꯞ ꯕꯦꯁ ꯏꯟꯇꯨ ꯍꯥꯏꯠꯅꯤꯀꯣ꯫ ꯑꯁꯤꯗ ꯑꯩꯈꯣꯏꯅ ꯈꯪꯈ꯭ꯔꯦ, ꯀꯟꯁꯇꯦꯟꯒꯤ ꯚꯦꯂꯨ ꯍꯥꯏꯕ ꯇꯥꯔꯦ꯫ ꯁꯤꯗ 1/2ꯒꯤ ꯚꯦꯂꯨꯁꯦ ꯑꯩꯈꯣꯏ ꯁꯤꯖꯤꯟꯅꯕꯗ ꯑꯃꯐꯥꯎ ꯌꯥꯎꯔꯣꯏꯀꯣ꯫ ꯕꯦꯁ ꯏꯟꯇꯨ ꯍꯥꯏꯠꯁꯤꯅ ꯑꯦꯔꯤꯌꯥ ꯇꯥꯒꯗꯕꯅꯤꯀꯣ꯫ ꯑꯗꯨꯗꯤ ꯃꯌꯥꯝ ꯁꯤꯗ ꯑꯣꯜ ꯍꯥꯏꯕ ꯑꯃ ꯂꯩꯔꯦ, ꯅ꯭ꯌꯨ ꯍꯥꯏꯕ ꯑꯃ ꯂꯩꯔꯦ꯫ ꯚꯦꯂꯨꯁꯤ ꯃꯌꯥꯝ, ꯄꯥꯔꯁꯦꯟꯇꯦꯖ ꯚꯦꯂꯨꯁꯤ ꯐ꯭ꯔꯦꯛꯁꯟꯗ ꯍꯥꯟꯅ ꯑꯣꯟꯊꯣꯛꯄꯤꯔꯣ꯫ 40% ꯍꯥꯏꯕꯗꯤ ꯃꯌꯥꯝ 2/5 ꯇꯥꯏꯌꯦꯕ, 20ꯅ ꯀꯛꯑꯗꯤꯀꯣ꯫ ꯏꯟꯀ꯭ꯔꯤꯁ ꯍꯥꯏꯕꯅꯤꯅ ꯄ꯭ꯂꯁ ꯚꯦꯂꯨ ꯊꯝꯕꯤꯔꯣ꯫ ꯑꯗꯨꯒ ꯑꯦꯔꯤꯌꯥꯒꯤꯁꯤꯅ ꯃꯌꯥꯝ 60%ꯅꯦꯕ꯫ ꯄꯥꯔꯁꯦꯟꯇꯦꯖ ꯚꯦꯂꯨꯁꯦ ꯐ꯭ꯔꯦꯛꯁꯟꯗꯕꯨ ꯍꯦꯛ ꯑꯣꯟꯊꯣꯛꯄ ꯉꯝꯃꯗꯤ ꯌꯥꯝꯅ ꯂꯥꯏꯔꯦꯕ꯫ 20ꯅ ꯀꯛꯄ ꯌꯥꯏꯀꯣ, 60ꯁꯦ꯫ 20 3 ꯑꯥꯔ 60, 100ꯁꯦ 20ꯅ ꯀꯛꯑꯗꯤ 25 ꯑꯥꯔ꯫ ꯁꯤꯒꯤ ꯚꯦꯂꯨꯁꯤꯅꯦꯕ꯫ ꯏꯟꯀ꯭ꯔꯤꯁ ꯍꯥꯏꯕꯒꯤ ꯄ꯭ꯂꯁ ꯍꯥꯏꯕꯅꯤꯀꯣ꯫ ꯁꯤꯗ ꯑꯣꯜꯁꯤꯗ ꯃꯌꯥꯝ ꯕꯦꯁꯀꯤ ꯏꯔꯁꯦ, ꯍꯥꯏꯠꯀꯤ ꯏꯔꯁꯦ, ꯃꯈꯥꯗꯅ ꯑꯦꯔꯤꯌꯥꯅꯤ꯫ ꯕꯦꯁ ꯏꯟꯇꯨ ꯍꯥꯏꯠꯁꯦ ꯑꯦꯔꯤꯌꯥ ꯇꯥꯗꯣꯏꯅꯤꯅ꯫ ꯁꯤꯗ ꯃꯥꯒꯤ ꯀꯟꯁꯇꯦꯟ ꯚꯦꯂꯨꯗꯤ ꯍꯥꯞꯄꯣꯏꯀꯣ꯫ ꯕꯦꯁꯁꯦ ꯍꯥꯟꯅ 5 ꯑꯣꯏꯔꯝꯕꯅꯤ, ꯍꯧꯖꯤꯛ 7 ꯑꯣꯟꯈ꯭ꯔꯦꯀꯣ, ꯄ꯭ꯂꯁ 2 ꯇꯧꯔꯒ꯫ ꯑꯦꯔꯤꯌꯥꯁꯤ ꯍꯥꯟꯅ 5 ꯑꯣꯏꯔꯝꯕꯅꯤꯀꯣ, ꯄ꯭ꯂꯁ 3ꯁꯦ ꯇꯧꯔꯒ 8 ꯑꯣꯏꯈ꯭ꯔꯦ꯫ ꯑꯁꯦꯡꯕꯗꯤ ꯃꯌꯥꯝ ꯕꯦꯁꯀ ꯍꯥꯏꯠꯀ ꯄꯤꯔꯝꯕ ꯇꯥꯔꯒꯗꯤ ꯑꯩꯈꯣꯏꯅ ꯁꯛꯁꯦꯁꯤꯞ ꯃꯦꯊꯠꯇꯨ ꯍꯣꯠꯄ ꯌꯥꯗꯣꯏꯅꯦꯕ꯫ ꯑꯗꯨꯕꯨ ꯃꯌꯥꯝ ꯀꯣꯏꯁꯟꯁꯦ ꯂꯩꯔꯛꯑꯦꯀꯣ, ꯕꯦꯁ ꯍꯦꯟꯒꯠꯂꯦ, ꯑꯦꯔꯤꯌꯥ ꯍꯦꯟꯒꯠꯂꯦ, ꯑꯗꯨꯗꯤ ꯍꯥꯏꯠꯁꯦ ꯀꯌꯥ ꯍꯦꯟꯒꯠꯂꯒꯗꯤ ꯑꯦꯔꯤꯌꯥꯁꯤ ꯁꯨꯃꯥꯏꯅ ꯇꯥꯔꯛꯇꯣꯏꯅꯣꯅ ꯍꯪꯕꯅꯤꯀꯣ꯫ ꯑꯗꯨꯗꯤ ꯁꯨꯃꯥꯏꯅ ꯃꯔꯛꯇ ꯂꯩꯕ ꯃꯁꯤꯡꯁꯦ ꯄꯨꯊꯣꯛꯀꯦ ꯍꯥꯏꯕ ꯇꯥꯔꯗꯤ ꯃꯌꯥꯝ ꯁꯤꯒꯤ ꯃꯄꯥꯁꯤꯗ ꯂꯩꯕ ꯃꯈꯥꯁꯤꯒ ꯀ꯭ꯔꯣꯁꯁꯦ ꯃꯜꯇꯤꯄ꯭ꯂꯥꯏ ꯇꯧ ꯍꯥꯏꯕꯅꯤꯀꯣ, ꯔꯨꯜꯁꯦ꯫ 5 ꯏꯟꯇꯨ 7ꯅꯤꯀꯣ꯫ ꯁꯤꯗ ꯂꯩꯔꯤꯕ 5ꯁꯦ ꯁꯤꯒꯤ 5ꯁꯤꯅꯤꯀꯣ꯫ ꯑꯁꯤꯗ ꯏꯒꯗꯕ ꯃꯁꯤꯡꯁꯤꯅ ꯃꯌꯥꯝ ꯁꯤꯒꯤ 8ꯁꯤꯒ ꯁꯤꯒꯤ 8ꯁꯦ ꯏꯟꯇꯨ ꯁꯤꯒꯤ 5ꯁꯦ ꯑꯣꯏꯗꯣꯏꯅꯤꯀꯣ, ꯁꯤꯒꯤ 5ꯁꯦ꯫ ꯁꯤꯗ ꯄꯤꯔꯝꯃꯤꯕ ꯃꯁꯤꯡꯁꯤꯡꯁꯦ ꯃꯌꯥꯝ ꯂꯣꯏꯅ ꯀꯝꯄꯦꯔꯤꯖꯟꯅꯤꯀꯣ꯫ ꯀꯝꯄꯦꯔꯤꯖꯟ ꯔꯦꯁꯤꯌꯣꯒꯤ ꯐꯣꯝꯗ ꯂꯣꯏꯅ ꯏꯕꯅꯤꯀꯣ꯫ ꯑꯗꯨꯅ ꯃꯌꯥꯝ ꯔꯦꯁꯤꯌꯣꯒꯤ ꯐꯣꯝꯗ ꯏꯕꯁꯤ ꯗꯤꯚꯥꯏꯠ ꯇꯧꯕꯒ ꯆꯞ ꯃꯥꯟꯅꯩꯕ꯫ ꯑꯗꯨꯅ ꯀꯃꯟ ꯑꯣꯏꯕꯁꯤꯡꯁꯦ ꯀꯛꯊꯠꯅꯕ ꯌꯥꯏꯕ꯫ 5ꯀ 5ꯀ ꯀꯛꯑꯦ, 7ꯒ 8ꯀ ꯂꯩꯍꯧꯔꯦꯀꯣ꯫ ꯍꯥꯟꯅ ꯂꯩꯔꯝꯕꯁꯦ 7ꯅꯦ, ꯑꯗꯨꯗꯤ ꯑꯅꯧꯕꯁꯤꯅ 8ꯅꯦꯕ꯫ ꯑꯗꯨꯗꯤ ꯍꯦꯟꯗꯤ ꯍꯦꯟꯒꯠꯂꯛꯑꯦꯀꯣ꯫ ꯑꯅꯤꯁꯤꯗ ꯈꯦꯠꯅꯔꯤꯕ ꯃꯁꯤꯡꯁꯤꯅ ꯃꯊꯛ ꯑꯣꯏꯒꯗꯕꯅꯤ꯫ 8ꯀ 7ꯒꯒꯤ ꯗꯤꯐ꯭ꯔꯦꯟꯁꯇꯤ 1ꯅꯤꯀꯣ꯫ ꯍꯥꯟꯅꯒꯤ ꯚꯦꯂꯨꯗꯤ ꯃꯌꯥꯝ 7ꯁꯤꯅꯤꯀꯣ꯫ ꯍꯪꯉꯤꯁꯦ ꯍꯥꯏꯠꯀꯤ ꯍꯪꯕꯅꯤꯅꯀꯣ꯫ ꯀꯣꯏꯁꯟꯗ ꯍꯪꯉꯤꯁꯦ ꯍꯥꯏꯠꯀꯤꯅꯦꯕ꯫ 1/7ꯒꯤ ꯄꯥꯔꯁꯦꯟꯇꯦꯖ ꯚꯦꯂꯨꯅꯦꯕ ꯑꯗꯨꯗꯤ ꯍꯪꯉꯤꯁꯦ꯫ 1/7ꯒꯤ ꯄꯥꯔꯁꯦꯟꯇꯦꯖ ꯚꯦꯂꯨꯗꯤ ꯃꯌꯥꯝ 14 whole number 2/7 value, option number Cꯁꯦ ꯁꯨꯃꯥꯏꯅ ꯇꯥꯕꯅꯦꯕ꯫ ꯑꯃꯨꯛꯀꯅꯤ ꯍꯣꯠꯂꯤꯁꯦ꯫ ꯑꯁꯦꯡꯕ ꯃꯌꯥꯝ ꯍꯣꯠꯄꯗꯗꯤ ꯁꯤꯒꯤ ꯄ꯭ꯔꯣꯁꯦꯁꯁꯦ ꯈꯛꯇꯅꯤꯀꯣ꯫ ꯁꯤꯗ ꯌꯦꯛꯏꯕ ꯃꯇꯦꯛꯁꯦ ꯈꯛꯇꯅꯤ ꯃꯔꯨ ꯑꯣꯏꯔꯤꯁꯦ꯫ ꯄꯥꯔꯁꯦꯟꯇꯦꯖ ꯚꯦꯂꯨꯁꯦ ꯑꯩꯈꯣꯏꯅ ꯐꯥꯕ ꯇꯥꯔꯒꯗꯤ ꯗꯥꯏꯔꯦꯛ ꯊꯝꯖꯤꯟꯕ ꯌꯥꯗꯣꯏꯅꯤꯀꯣ꯫ ꯁꯤꯒꯤ ꯚꯦꯂꯨꯁꯤꯡꯁꯦ ꯄꯥꯔꯁꯦꯟꯇꯦꯖꯀꯤ ꯚꯦꯂꯨꯁꯤ ꯐ꯭ꯔꯦꯛꯁꯟꯗ ꯑꯣꯟꯊꯣꯛꯄ ꯉꯝꯃꯒꯗꯤ ꯂꯣꯏꯅ ꯂꯥꯏꯔꯦꯕ꯫ ꯁꯤꯗ ꯑꯔꯨꯕ ꯀꯣꯏꯁꯟ ꯑꯃ ꯌꯥꯎꯗꯦꯀꯣ꯫ ꯃꯌꯥꯝ ꯀꯃꯦꯟ ꯂꯣꯏꯅ ꯄꯥꯏꯀꯣ꯫ ꯑꯗꯨꯅꯅꯦ ꯀꯣꯏꯁꯟꯁꯦ ꯂꯨꯏ ꯍꯥꯏꯕ ꯇꯥꯔꯒꯗꯤ ꯑꯩꯅ ꯍꯜꯂꯒ ꯍꯣꯠꯂꯛꯀꯅꯤꯀꯣ꯫ ꯑꯗꯣ ꯍꯣꯠꯄꯒꯤ ꯁ꯭ꯇꯦꯞꯁꯤꯗꯤ ꯃꯌꯥꯝ ꯂꯣꯏꯅ ꯇꯦꯜꯂꯦꯀꯣ꯫ ꯑꯦꯛꯁꯄ꯭ꯂꯦꯟ ꯇꯧꯕꯗ ꯃꯇꯝ ꯆꯪꯕꯒꯤ ꯋꯥꯅꯤꯀꯣ꯫ ꯑꯁꯤꯒꯤ ꯔꯦꯁꯤꯌꯣꯒꯤ ꯃꯦꯊꯠꯁꯦ ꯃꯌꯥꯝ ꯍꯣꯠꯂꯛꯈꯤꯒꯅꯤꯀꯣ꯫ ꯑꯁꯤꯗ ꯍꯣꯠꯂꯤꯁꯦ ꯁꯤꯅ ꯑꯔꯣꯏꯕ ꯅꯠꯇꯦ꯫ ꯀꯣꯏꯁꯟ ꯈꯔ ꯑꯗꯨꯝ ꯄ꯭ꯔꯥꯛꯇꯤꯁ ꯇꯧꯁꯦ, ꯑꯗꯨꯒ ꯑꯗꯨꯝ ꯍꯩꯔꯛꯀꯅꯤꯀꯣ꯫ ꯀꯣꯏꯁꯟꯁꯦ CGLꯗ ꯍꯪꯕ ꯀꯣꯏꯁꯟꯅꯦꯕ, ꯒ꯭ꯔꯦꯖꯨꯑꯦꯁꯟ ꯂꯦꯚꯦꯜꯒꯤ SSCꯅ ꯂꯧꯕ ꯈ꯭ꯋꯥꯏꯗꯒꯤ ꯂꯨꯕ ꯑꯦꯛꯖꯥꯝꯅꯦꯕ꯫ ꯈ꯭ꯋꯥꯏꯗꯒꯤ ꯂꯨꯕ ꯑꯦꯛꯖꯥꯝꯁꯦ ꯃꯌꯥꯝ ꯁꯨꯃꯥꯏꯅ ꯇꯦꯟꯅ ꯍꯣꯠꯄ ꯌꯥꯔꯒꯗꯤ, ꯁꯤꯗ ꯗꯥꯏꯒ꯭ꯔꯥꯝꯒ ꯌꯦꯛꯏꯁꯤ ꯃꯌꯥꯝ ꯈꯪꯅꯕ ꯌꯦꯛꯄꯅꯤꯀꯣ꯫ ꯊꯥꯔꯤꯕꯁꯤꯡꯁꯦ ꯃꯌꯥꯝ ꯈꯪꯅꯕ ꯏꯕꯅꯤ꯫ ꯑꯁꯦꯡꯕ ꯑꯦꯛꯖꯥꯝꯗ ꯍꯣꯠꯄ ꯃꯇꯝꯗꯗꯤ ꯌꯥꯝ ꯇꯦꯟꯅ ꯑꯗꯨꯝ ꯊꯥꯕꯣꯏ ꯊꯥꯗꯕꯣꯏ ꯇꯧꯔꯒ ꯌꯥꯝ ꯇꯦꯟꯅ ꯍꯣꯠꯈꯤꯗꯣꯏꯅꯤꯀꯣ꯫ ꯃꯌꯥꯝ ꯚꯤꯗꯤꯑꯣꯁꯦ ꯂꯥꯏꯛ ꯇꯧꯁꯤꯟꯕꯤꯔꯝꯃꯣ꯫ ꯑꯗꯨꯒ ꯀ꯭ꯔꯣꯁ ꯃꯜꯇꯤꯄ꯭ꯂꯥꯏ ꯇꯧꯔꯤꯁꯦ ꯃꯌꯥꯝ ꯔꯨꯜꯅꯤꯀꯣ꯫ ꯁꯤꯒꯤ ꯔꯦꯁꯤꯌꯣꯒꯤ ꯃꯦꯊꯠꯀꯤ ꯔꯨꯜꯅꯤ꯫ ꯃꯌꯥꯝ ꯑꯩꯈꯣꯏꯅ ꯀꯝꯄꯤꯇꯤꯁꯟꯒꯤ ꯑꯦꯛꯖꯥꯝ ꯊꯥꯕ ꯃꯇꯝꯗꯗꯤ ꯔꯨꯜꯁꯤꯡꯁꯤꯒꯤ ꯃꯔꯝꯁꯦ ꯀꯩꯁꯨ ꯃꯔꯨ ꯑꯣꯏꯗꯦꯕ꯫ ꯑꯩꯈꯣꯏꯅ ꯃꯦꯠꯁꯀꯤ ꯃꯔꯝꯁꯤꯡꯁꯦ ꯃꯌꯥꯝ ꯈꯪꯒꯦ ꯍꯥꯏꯕ ꯇꯥꯔꯒꯗꯤ ꯃꯦꯠꯁ ꯃꯥꯁꯇꯔ ꯇꯧꯒꯗꯕꯅꯤꯀꯣ꯫ ꯑꯗꯣ ꯑꯩꯈꯣꯏꯅ ꯆꯨꯝꯅꯒꯤ ꯁ꯭ꯇꯗꯤꯗ ꯆꯠꯀꯦ ꯍꯥꯏꯕ ꯇꯥꯔꯒꯗꯤ ꯃꯦꯠꯁꯀꯤ ꯔꯨꯜ, ꯑꯩꯈꯣꯏꯅ ꯃꯔꯝꯁꯤꯡꯁꯦ ꯐꯅ ꯈꯪꯒꯦ ꯍꯥꯏꯕ ꯇꯥꯔꯒꯗꯤ ꯃꯌꯥꯝ ꯑꯩꯈꯣꯏꯅ traditional method, let X be the base ꯀꯥꯏꯅ ꯁꯨꯃꯥꯏꯅ ꯍꯣꯠꯄꯒꯤ ꯃꯑꯣꯡꯗꯣ ꯑꯗꯨ ꯂꯣꯏ ꯆꯠꯈ꯭ꯔꯅꯤꯕ꯫ ꯑꯦꯛꯖꯥꯝꯒꯤ ꯈꯨꯍꯣꯠꯁꯤꯗꯤ ꯃꯌꯥꯝ ꯑꯀꯛꯅꯕ ꯔꯨꯜꯁꯤꯡ ꯁꯤꯖꯤꯟꯅꯔꯒ ꯍꯣꯠꯇꯣꯏꯅꯤꯀꯣ꯫ ꯑꯗꯨꯅ ꯃꯌꯥꯝ ꯃꯔꯝꯁꯤꯡꯁꯦ ꯈꯪꯗ꯭ꯔꯒꯁꯨ ꯂꯣꯏꯅ ꯌꯥꯒꯅꯤ꯫ ꯁꯤꯗ ꯑꯦꯔꯤꯌꯥꯒꯤ ꯐꯣꯔꯃꯨꯂꯥꯁꯦ ꯈꯪꯗ꯭ꯔꯒꯁꯨ ꯂꯣꯏ ꯌꯥꯏꯀꯣ꯫ ꯑꯦꯔꯤꯌꯥꯁꯤꯗ ꯀꯔꯤ ꯀꯔꯤ ꯃꯜꯇꯤꯄ꯭ꯂꯥꯏ ꯇꯧꯔꯒ ꯇꯥꯔꯛꯑꯦ ꯍꯥꯏꯕꯗꯣ ꯑꯗꯨꯇꯪ ꯈꯪꯉꯒ ꯌꯥꯏꯑꯕ꯫ ꯃꯥꯒꯤ ꯁꯤꯗ ꯍꯥꯞꯁꯦ ꯈꯪꯗ꯭ꯔꯒꯁꯨ ꯌꯥꯗꯣꯏꯅꯦꯕꯀꯣ꯫ ꯚꯦꯂꯨꯁꯦ ꯍꯥꯞ ꯌꯥꯎꯕ꯭ꯔꯥ ꯌꯥꯎꯗꯕ꯭ꯔꯥ ꯍꯥꯏꯁꯦ ꯈꯪꯗ꯭ꯔꯁꯨ ꯌꯥꯗꯣꯏꯅꯤ꯫ ꯑꯗꯨꯗ ꯄꯥꯏꯒ ꯌꯥꯎꯔꯛꯀꯅꯤꯀꯣ꯫ ꯄꯥꯏꯒꯨꯝꯕ ꯌꯥꯎꯕꯁꯤꯁꯨ ꯑꯃꯨꯛ ꯆꯪꯉꯣꯏꯀꯣ꯫ ꯍꯥꯏꯗꯤ ꯀꯟꯁꯇꯦꯟ ꯚꯦꯂꯨꯁꯤꯡꯁꯦ ꯑꯃꯨꯛ ꯆꯪꯉꯣꯏ ꯔꯦꯁꯤꯌꯣ ꯑꯃꯗꯤ ꯄꯔꯁꯦꯟꯇꯦꯖ ꯍꯣꯠꯄ ꯃꯇꯝꯗ꯫ ꯑꯗꯨꯗꯤ ꯃꯌꯥꯝ ꯀꯣꯏꯁꯟ, ꯃꯊꯪꯒꯤ ꯀꯣꯏꯁꯟ ꯑꯃꯨꯛ ꯂꯥꯛꯑꯁꯤꯀꯣ꯫ Question number 47꯫ ꯉꯁꯤ ꯑꯩꯅ ꯇꯧꯖꯔꯤꯕ ꯀ꯭ꯂꯥꯁ ꯑꯁꯤꯒꯤ PDFꯁꯨ ꯃꯌꯥꯝ ꯑꯩꯒꯤ ꯋꯥꯠꯁꯑꯦꯞ ꯒ꯭ꯔꯨꯞ ꯑꯅꯧꯕ ꯌꯨꯇꯨꯕ ꯂꯥꯏꯚ ꯑꯦꯛꯁꯄꯤꯔꯤꯌꯦꯟꯁ ꯍꯥꯏꯕ ꯒ꯭ꯔꯨꯞꯇ ꯂꯣꯏꯅ ꯑꯞꯂꯣꯗ ꯇꯧꯔꯛꯀꯅꯤꯀꯣ꯫ ꯑꯗꯨꯅ ꯃꯌꯥꯝ ꯚꯤꯗꯤꯑꯣꯁꯤ ꯊꯥꯒꯠꯂ ꯂꯣꯏꯔꯕ ꯃꯇꯨꯡꯗ ꯂꯣꯏꯅ ꯈꯪꯍꯟꯖꯔꯛꯀꯅꯤ꯫ ꯔꯦꯁꯤꯌꯣꯒꯤ ꯃꯦꯊꯠꯁꯦ ꯃꯌꯥꯝ ꯒ꯭ꯌꯥꯟ ꯇꯥꯗꯦ ꯍꯥꯏꯕꯗꯨ ꯑꯅꯧꯕ ꯑꯃ ꯇꯧꯔꯁꯤ꯫ ꯑꯩꯅ ꯔꯦꯁꯤꯌꯣ ꯃꯦꯊꯠ ꯍꯣꯠꯀꯅꯤ ꯍꯥꯏꯕꯁꯦ ꯃꯌꯥꯝ ꯄꯔꯁꯦꯟꯇꯦꯖꯀꯤ ꯚꯦꯂꯨꯁꯤꯅ ꯁꯨꯃꯥꯏꯅ ꯂꯨꯔꯛꯄ ꯇꯥꯔꯒꯗꯤ ꯔꯦꯁꯤꯌꯣ ꯃꯦꯊꯠꯁꯦ ꯑꯗꯨꯝ ꯍꯣꯠꯀꯅꯤ ꯍꯥꯏꯕꯅꯤꯀꯣ꯫ ꯄꯔꯁꯦꯟꯇꯦꯖꯀꯤ ꯚꯦꯂꯨꯁꯤ ꯃꯌꯥꯝ ꯃꯤꯛꯁ ꯅꯝꯕꯔꯗ ꯄꯤꯔꯛꯑꯦꯀꯣ꯫ ꯑꯗꯨ ꯑꯣꯏꯔꯒꯗꯤ ꯔꯦꯁꯤꯌꯣ ꯃꯦꯊꯠꯁꯦ ꯑꯗꯨꯝ ꯍꯣꯠꯇꯣꯏꯅꯤ꯫ ꯁꯤꯗ ꯄꯤꯔꯝꯃꯤꯁꯤ ꯕꯦꯁ ꯑꯣꯐ ꯇ꯭ꯔꯥꯏꯡꯒꯜ ꯄꯤꯔꯝꯃꯦ, ꯍꯥꯏꯠ ꯄꯤꯔꯝꯃꯦ꯫ ꯃꯃꯥꯡꯒꯤꯗꯨꯗꯤ ꯃꯌꯥꯝ ꯑꯦꯔꯤꯌꯥꯒ ꯕꯦꯁꯀ ꯄꯤꯔꯝꯃꯒ ꯍꯥꯏꯠ ꯄꯨꯊꯣꯛꯑꯣ ꯍꯥꯏꯅ ꯍꯪꯕꯅꯦ꯫ ꯁꯤꯗ ꯕꯦꯁꯀ ꯍꯥꯏꯠꯀ ꯄꯤꯔꯝꯃꯒꯗꯤ ꯈꯔ ꯂꯥꯏꯊꯣꯔꯛꯇꯣꯏꯅꯤꯀꯣ꯫ ꯑꯁꯤꯗꯤ ꯌꯦꯡꯉꯁꯤ ꯃꯌꯥꯝ, ꯄꯤꯔꯝꯃꯤꯕꯁꯤ ꯕꯦꯁꯀꯤꯁꯦ 33 ꯍꯣꯜ ꯅꯝꯕꯔ 1/3 ꯄꯔꯁꯦꯟꯇꯦꯖ ꯍꯥꯏꯅ ꯄꯤꯔꯝꯕꯅꯤ꯫ ꯁꯤꯒꯤ ꯄꯔꯁꯦꯟꯇꯦꯖ ꯚꯦꯂꯨꯁꯤ ꯌꯥꯝꯅ ꯂꯥꯏꯀꯣ, 1/3 ꯇꯥꯏꯀꯣ꯫ 33 ꯍꯣꯜ ꯅꯝꯕꯔ 1/3ꯁꯦ ꯏꯟꯀ꯭ꯔꯤꯁ ꯍꯥꯏꯔꯝꯕꯅꯤꯅ ꯃꯌꯥꯝ ꯄ꯭ꯂꯁ ꯏꯕꯤꯔꯣ꯫ ꯍꯥꯏꯠꯀꯤ ꯄꯤꯔꯝꯃꯤꯁꯤꯅ ꯃꯌꯥꯝ 16 ꯍꯣꯜ ꯅꯝꯕꯔ 2/3 ꯄꯔꯁꯦꯟꯇꯦꯖꯅꯦꯕ ꯄꯤꯔꯤꯁꯦ꯫ ꯑꯁꯤꯁꯨ ꯑꯩꯈꯣꯏꯅ ꯇꯦꯕꯜꯗ ꯌꯥꯎꯕꯗ ꯌꯥꯝꯅ ꯂꯥꯏꯕ ꯚꯦꯂꯨꯗꯨꯅꯤ, 1/6ꯅꯤꯀꯣ꯫ ꯁꯤꯗꯗꯤ ꯃꯌꯥꯝ ꯏꯟꯀ꯭ꯔꯤꯁꯅꯤ, ꯍꯥꯏꯠꯇꯗꯤ ꯗꯤꯀ꯭ꯔꯤꯁ ꯍꯥꯏꯅ ꯄꯤꯔꯝꯃꯦꯀꯣ꯫ ꯔꯤꯗ꯭ꯌꯨꯁꯁꯦ, ꯔꯤꯗ꯭ꯌꯨꯁ ꯍꯥꯏꯗꯤ ꯍꯟꯊꯕꯅꯤ, ꯃꯥꯏꯅꯁꯅꯤ꯫ ꯏꯟꯀ꯭ꯔꯤꯁ ꯍꯥꯏꯔꯒꯗꯤ ꯄ꯭ꯂꯁꯅꯤ꯫ ꯑꯗꯨꯗꯤ ꯄꯥꯔꯁꯦꯟꯇꯦꯖ ꯆꯦꯟꯖꯁꯦ ꯍꯪꯕꯅꯤꯀꯣ꯫ ꯄꯥꯔꯁꯦꯟꯇꯦꯖ ꯆꯦꯟꯖ ꯍꯥꯏꯕꯗꯤ ꯃꯌꯥꯝ ꯏꯟꯀ꯭ꯔꯤꯁ ꯑꯣꯏꯔꯁꯨ ꯌꯥꯅꯤ, ꯗꯤꯀ꯭ꯔꯤꯁ ꯑꯣꯏꯔꯁꯨ ꯌꯥꯅꯤꯀꯣ꯫ ꯑꯅꯤꯃꯛ ꯂꯣꯏꯅ ꯆꯦꯟꯖꯇ ꯆꯤꯡꯉꯤꯀꯣ꯫ ꯑꯗꯨꯅ ꯃꯌꯥꯝ ꯁꯤꯗꯤ ꯌꯦꯡꯉꯁꯤ꯫ ꯑꯦꯔꯤꯌꯥ ꯑꯣꯐ ꯇ꯭ꯔꯥꯏꯡꯒꯜꯗ ꯆꯪꯉꯤꯁꯦ ꯕꯦꯁꯀ ꯍꯥꯏꯠꯀ ꯏꯟꯇꯨ ꯇꯧꯔꯒ ꯇꯥꯔꯛꯇꯣꯏꯅꯤꯀꯣ꯫ ꯁꯤꯗ ꯑꯣꯜ ꯏꯔꯁꯤ, ꯁꯤꯗꯅ ꯅ꯭ꯌꯨꯅꯤꯀꯣ꯫ ꯕꯦꯁꯁꯦ ꯍꯥꯟꯅ 3 ꯑꯣꯏꯔꯝꯃꯅꯤ, ꯄ꯭ꯂꯁ 1 ꯇꯧꯔꯗꯤ ꯃꯌꯥꯝ 4 ꯇꯥꯔꯦꯀꯣ꯫ ꯁꯤꯅ ꯕꯦꯁꯀꯤꯅꯤ, ꯁꯤꯗꯅ ꯍꯥꯏꯠꯅꯤꯀꯣ꯫ ꯍꯥꯏꯠꯁꯦ ꯍꯥꯟꯅ 6 ꯑꯣꯏꯔꯝꯃꯅꯤ, ꯃꯥꯏꯅꯁ 1 ꯇꯧꯔꯒ ꯃꯌꯥꯝ 5 ꯇꯥꯔꯦꯀꯣ꯫ ꯃꯈꯥꯗꯅ ꯑꯦꯔꯤꯌꯥ ꯊꯝꯒꯗꯕꯅꯤ꯫ ꯁꯤꯗ ꯁꯨꯃꯥꯏꯅ ꯏꯕꯒꯤ ꯅꯤꯌꯣꯝꯁꯦ ꯆꯨꯝꯅ ꯏꯕꯤꯌꯨꯀꯣ꯫ ꯑꯁꯤꯗ ꯑꯩꯈꯣꯏꯅ ꯏꯔꯤꯕꯁꯤꯡꯁꯦ ꯃꯌꯥꯝ ꯀꯝꯄꯦꯔꯤꯖꯟ ꯇꯧꯕ ꯉꯥꯛꯇꯅꯤꯀꯣ꯫ ꯃꯃꯥꯡꯗꯅ ꯃꯊꯛꯀ ꯃꯈꯥꯒ ꯄꯤꯔꯝꯕ ꯃꯌꯥꯏ ꯄꯨꯊꯣꯛꯑꯣ ꯍꯥꯏꯅ ꯍꯪꯕꯅꯤꯀꯣ꯫ ꯁꯤꯗ ꯈ꯭ꯋꯥꯏ ꯃꯈꯥꯁꯦ ꯄꯨꯊꯣꯛꯑꯣ ꯍꯥꯏꯕ ꯇꯥꯔꯒꯗꯤ ꯃꯌꯥꯝ ꯗꯥꯏꯔꯦꯛ ꯃꯜꯇꯤꯄ꯭ꯂꯥꯏ ꯇꯧꯀꯣ꯫ 3 ꯏꯟꯇꯨ 6ꯇꯤ ꯃꯌꯥꯝ 18ꯅꯤꯀꯣ, ꯃꯜꯇꯤꯄ꯭ꯂꯤꯀꯦꯁꯟ ꯇꯧꯕ꯫ ꯁꯤꯒ ꯁꯤꯒꯁꯦ ꯏꯟꯇꯨ ꯇꯧ, ꯁꯤꯒ ꯁꯤꯒꯁꯦ ꯏꯟꯇꯨ ꯇꯧꯀꯣ꯫ ꯃꯊꯛ ꯃꯊꯛ, ꯃꯊꯛꯀꯤ ꯑꯅꯤꯁꯦ ꯄꯤꯔꯝꯕ ꯃꯈꯥ ꯄꯨꯊꯣꯛꯄꯁꯦ ꯁꯤꯒꯤ ꯔꯨꯜꯁꯦ ꯄꯥꯟꯒꯅꯤꯕ꯫ 5 4 ꯑꯥꯔ 20ꯅꯤ꯫ ꯔꯦꯁꯤꯌꯣ ꯍꯥꯏꯕꯁꯦ ꯃꯌꯥꯝ ꯗꯤꯚꯥꯏꯠꯀ ꯆꯞ ꯃꯥꯟꯅꯩ ꯍꯥꯏꯈ꯭ꯔꯦ, ꯀꯛꯄ ꯌꯥꯏꯀꯣ꯫ 2ꯅ ꯀꯛꯑꯗꯤ ꯃꯌꯥꯝ 9 ꯇꯥꯔꯦ, 2ꯅ ꯀꯛꯑꯗꯤ 2 10 ꯑꯥꯔ 20, 9 ꯏꯁ ꯇꯨ 10 ꯂꯩꯔꯦꯀꯣ꯫ ꯍꯪꯉꯤꯁꯤ ꯃꯌꯥꯝ ꯑꯦꯔꯤꯌꯥꯒꯤ ꯚꯦꯂꯨꯅꯦꯕ꯫ ꯑꯗꯨ ꯑꯣꯏꯕ ꯇꯥꯔꯒꯗꯤ ꯃꯌꯥꯝ ꯑꯦꯔꯤꯌꯥꯒꯤ ꯚꯦꯂꯨꯁꯤ ꯑꯅꯤꯁꯤꯗꯒꯤ ꯍꯣꯠꯇꯣꯏꯅꯦꯕ꯫ 20ꯒ 18ꯒꯗꯤ ꯍꯣꯠꯂꯁꯨ ꯌꯥꯏꯀꯣ꯫ ꯑꯩꯈꯣꯏꯅ ꯀꯛꯅꯔꯤꯁꯦ ꯀꯩꯒꯤꯅꯣ ꯍꯥꯏꯕ ꯃꯇꯝꯗ ꯍꯦꯟꯅ ꯂꯥꯏꯅꯕꯅꯦꯕ꯫ ꯀꯣꯏꯁꯟ ꯃꯁꯤꯡ, ꯀꯣꯏꯁꯟꯒꯤ ꯚꯦꯂꯨꯁꯤ ꯄꯤꯛꯂꯛꯑꯒꯗꯤ ꯍꯦꯟꯅ ꯂꯥꯏꯒꯅꯤꯕꯀꯣ꯫ ꯑꯗꯨꯗꯤ ꯃꯌꯥꯝ ꯆꯦꯟꯖ ꯇꯧꯔꯤꯕ ꯚꯦꯂꯨꯁꯤ ꯀꯌꯥꯅꯣ ꯍꯥꯏꯔꯗꯤ 9ꯒ 10ꯒꯤ ꯗꯤꯐ꯭ꯔꯦꯟꯁꯇꯤ 1ꯅꯤꯀꯣ꯫ ꯑꯗꯨꯒ ꯃꯈꯥꯒꯤ ꯚꯦꯂꯨꯁꯤ ꯀꯩ ꯊꯝꯒꯅꯤ ꯍꯥꯏꯕ ꯃꯇꯝꯗ ꯑꯣꯔꯤꯖꯤꯅꯦꯜꯒꯤ ꯚꯦꯂꯨꯁꯤ ꯊꯝꯗꯣꯏꯅꯤꯀꯣ꯫ ꯑꯣꯔꯤꯖꯤꯅꯦꯜ ꯚꯦꯂꯨꯗꯤ ꯃꯌꯥꯝ 9ꯅꯤꯀꯣ꯫ 1 ꯕꯥꯏ 9ꯒꯤ ꯄꯥꯔꯁꯦꯟꯇꯦꯖ ꯚꯦꯂꯨꯗꯤ ꯃꯌꯥꯝ ꯏꯔꯥꯏ ꯂꯥꯏꯔꯦ, 11 whole number 1 by 9 percentage꯫ Option number D four ꯗꯦꯕꯁꯦꯅꯥꯁꯤꯅ correct answer ꯑꯣꯏꯔꯅꯤ꯫ ꯑꯣꯞꯁꯟ ꯅꯝꯕꯔ A ꯅꯠꯇꯦꯀꯣ, ꯑꯣꯞꯁꯟ ꯅꯝꯕꯔ D ꯑꯣꯏꯗꯣꯏꯅꯤ꯫ ꯃꯌꯥꯝ ꯔꯦꯁꯤꯌꯣ ꯃꯦꯊꯠꯁꯦ ꯀꯩꯁꯨ ꯂꯨꯗꯕꯅꯤꯀꯣ꯫ ꯃꯊꯛ ꯑꯅꯤ ꯄꯤꯔꯝꯃꯒꯅ ꯃꯌꯥꯝ ꯃꯈꯥꯒꯤ ꯄꯨꯊꯣꯛꯄꯁꯦ ꯃꯜꯇꯤꯄ꯭ꯂꯥꯏ ꯇꯧꯔꯒ ꯇꯥꯅꯤꯀꯣ꯫ ꯑꯗꯨꯒ ꯃꯊꯛꯀ ꯃꯈꯥꯒ ꯄꯤꯔꯝꯃꯒ ꯃꯌꯥꯏ ꯄꯨꯊꯣꯛꯑꯣ ꯍꯥꯏꯅ ꯍꯪꯕ ꯇꯥꯔꯒꯗꯤ ꯃꯌꯥꯝ ꯃꯃꯥꯡꯗ ꯇꯧꯈꯤꯕ ꯔꯨꯜꯗꯣ, ꯀ꯭ꯔꯣꯁ ꯃꯜꯇꯤꯄ꯭ꯂꯥꯏ ꯇꯧꯕꯗꯣ, ꯑꯗꯨꯅꯦꯕ ꯇꯧꯗꯣꯏꯁꯦ꯫ ꯃꯌꯥꯝ ꯒ꯭ꯌꯥꯟ ꯇꯥꯗꯕ ꯇꯥꯔꯒꯁꯨ ꯁꯤꯒꯤ PDFꯁꯤꯁꯨ ꯑꯩ ꯋꯥꯠꯁꯑꯦꯞ ꯒ꯭ꯔꯨꯞꯇ ꯊꯥꯒꯠꯂꯛꯀꯦꯀꯣ꯫ ꯑꯗꯨꯒ ꯚꯤꯗꯤꯑꯣꯁꯤꯁꯨ ꯃꯌꯥꯝ ꯂꯥꯏꯞꯇ ꯌꯦꯡꯍꯧꯗꯕ ꯇꯥꯔꯒꯁꯨ ꯄꯕ꯭ꯂꯤꯁ ꯇꯧꯔꯛꯀꯅꯤꯀꯣ꯫ ꯑꯩꯒꯤ ꯄ꯭ꯂꯦꯂꯤꯁ ꯑꯃ ꯁꯦꯝꯃꯅꯤ꯫ ꯄ꯭ꯂꯦꯂꯤꯁꯇꯨꯗ ꯆꯪꯉꯒ, ꯅꯠꯇ꯭ꯔꯒꯅ ꯂꯥꯏꯚ ꯍꯥꯏꯅ ꯊꯥꯕ ꯌꯥꯎꯒꯅꯤꯀꯣ, ꯂꯥꯏꯚꯇꯨꯗ ꯆꯪꯉꯁꯨ ꯑꯗꯨꯝ ꯈꯪꯒꯅꯤꯀꯣ꯫ ꯀꯣꯏꯁꯟꯁꯦ ꯑꯔꯨꯕ ꯀꯣꯏꯁꯟꯅꯦꯕ꯫ ꯑꯔꯨꯕ ꯀꯣꯏꯁꯟꯁꯤꯡꯁꯦ ꯃꯌꯥꯝ ꯐꯣꯔꯃꯨꯂꯥ ꯈꯪꯗ꯭ꯔꯒꯁꯨ ꯌꯥꯝ ꯂꯥꯏꯅ ꯁꯨꯃꯥꯏꯅ ꯍꯣꯠꯁꯦꯕ ꯂꯣꯏꯅ꯫ ꯍꯥꯏꯠꯀ ꯑꯦꯔꯤꯌꯥꯒ ꯄꯤꯔꯝꯕꯁꯨ ꯆꯞ ꯃꯥꯟꯅꯩꯌꯦ꯫ ꯑꯩꯈꯣꯏꯅ ꯃꯜꯇꯤꯄ꯭ꯂꯥꯏ ꯇꯧꯕꯗ ꯍꯥꯏꯠꯁꯤꯅ ꯃꯊꯛꯇ ꯊꯝꯈ꯭ꯔ ꯂꯣꯏꯔꯦ, ꯑꯗꯨꯒ ꯍꯥꯏꯠꯀ ꯑꯦꯔꯤꯌꯥꯒ ꯄꯤꯔꯝꯃꯗꯤ ꯁꯨꯃꯥꯏꯅ ꯃꯌꯥꯝ ꯕꯦꯁꯁꯤꯅ ꯃꯌꯥꯏꯗ ꯑꯗꯨꯝ ꯊꯝꯕꯤꯌꯨꯀꯣ꯫ ꯑꯦꯔꯤꯌꯥꯁꯤꯗꯤ ꯃꯈꯥꯗ ꯑꯗꯨꯝ ꯇꯥꯗꯣꯏꯅꯦꯕ꯫ ꯑꯅꯤꯁꯦ ꯃꯜꯇꯤꯄ꯭ꯂꯥꯏ ꯇꯧꯔꯒ ꯃꯈꯥꯁꯤ ꯑꯦꯔꯤꯌꯥꯁꯤ ꯑꯗꯨꯝ ꯇꯥꯗꯣꯏꯅꯦꯕ꯫ ꯑꯗꯨꯅ ꯍꯥꯏꯠꯀꯤ ꯚꯦꯂꯨ ꯏꯔꯅꯤ, ꯑꯦꯔꯤꯌꯥꯒꯤ ꯚꯦꯂꯨ ꯏꯔꯅꯤ, ꯑꯗꯨꯒ ꯁꯤꯗ ꯂꯩꯔꯝꯕ ꯃꯁꯤꯡꯁꯤꯒ ꯀ꯭ꯔꯣꯁ ꯃꯜꯇꯤꯄ꯭ꯂꯥꯏ ꯇꯧꯗꯣꯏꯅꯤꯀꯣ꯫ ꯀ꯭ꯔꯣꯁ ꯃꯜꯇꯤꯄ꯭ꯂꯥꯏ ꯇꯧꯕꯗꯣ, ꯀ꯭ꯔꯣꯁ ꯃꯜꯇꯤꯄ꯭ꯂꯥꯏ ꯑꯗꯨꯝ ꯇꯧꯗꯣꯏꯅꯦꯕ꯫ ꯆꯞ ꯃꯥꯟꯅꯩꯌꯦ꯫ ꯏꯕꯒꯤ ꯑꯣꯔꯗꯔꯁꯦ ꯆꯦꯟꯖ ꯇꯧꯔꯒ ꯂꯣꯏꯔꯦꯀꯣ꯫ ꯑꯗꯨꯗꯤ ꯃꯌꯥꯝ ꯀꯣꯏꯁꯟꯁꯦ ꯂꯩꯔꯁꯨ ꯌꯥꯔꯅꯤꯀꯣ꯫ ꯍꯥꯏꯠꯀ ꯑꯦꯔꯤꯌꯥꯒ ꯄꯤꯔꯝꯃꯒꯁꯨ ꯏꯕꯒꯤ ꯑꯣꯔꯗꯔꯁꯦ ꯆꯦꯟꯖ ꯇꯧꯔꯒ ꯑꯗꯨꯝ ꯌꯥꯒꯅꯤꯕ꯫ ꯑꯦꯔꯤꯌꯥꯗꯤ ꯃꯈꯥꯗ ꯑꯗꯨꯝ ꯂꯩꯔꯅꯤꯕ꯫ ꯀꯣꯏꯁꯟꯁꯦ ꯁꯨꯃꯥꯏꯅ ꯂꯣꯏ ꯍꯣꯠꯄꯅꯤ꯫ ꯀꯣꯏꯁꯟ ꯑꯔꯨꯕ ꯂꯩꯇꯦꯀꯣ, ꯁꯨꯃꯥꯏꯅ ꯑꯔꯥꯏꯕ ꯑꯔꯥꯏꯕ ꯃꯑꯣꯡꯗ ꯂꯣꯏꯅ ꯍꯣꯠꯇꯣꯏꯅꯤ꯫ ꯁꯤꯁꯦ CGLꯗ ꯍꯪꯕ ꯌꯥꯕ ꯀꯣꯏꯁꯟꯅꯤꯀꯣ꯫ SSCꯒꯤ CGL, CPO, CHSL, ꯑꯔꯨꯕ ꯑꯦꯛꯖꯥꯝꯁꯤꯡꯗꯁꯨ ꯂꯣꯏꯅ ꯍꯪꯉꯤꯀꯣ꯫ ꯍꯧꯖꯤꯛꯇꯤ SSCꯅ ꯂꯧꯕ ꯑꯦꯛꯖꯥꯝꯁꯤꯡꯁꯦ ꯂꯨꯕ ꯑꯗꯨꯝ ꯃꯥꯟꯅꯔꯛꯑꯦꯀꯣ꯫ ꯀꯝꯄꯤꯇꯤꯁꯟ ꯌꯥꯝꯅ ꯋꯥꯡꯉꯦ, ꯑꯗꯨꯅ ꯀꯣꯏꯁꯟꯁꯤꯡꯒꯤ ꯁ꯭ꯇꯥꯏꯜꯁꯦ ꯁꯨꯒꯨꯝꯕꯒꯤ ꯂꯦꯚꯦꯜꯗ ꯂꯣꯏ ꯍꯪꯉꯛꯀꯅꯤꯀꯣ꯫ ꯑꯗꯨꯅ ꯃꯌꯥꯝ ꯚꯤꯗꯤꯑꯣꯁꯤ ꯂꯥꯏꯛ ꯇꯧꯁꯟꯕꯤꯌꯨ꯫ ꯑꯅꯧꯕ ꯀꯣꯏꯁꯟꯁꯤꯡ, ꯃꯔꯨꯑꯣꯏꯕ ꯀꯣꯏꯁꯟꯁꯤꯡ ꯃꯌꯥꯝ ꯂꯣꯏꯅ ꯄꯨꯈꯠꯆꯔꯛꯀꯦꯀꯣ꯫ ꯑꯗꯨꯒ ꯂꯥꯏꯅ ꯂꯣꯏꯅ ꯍꯣꯠꯇꯣꯛꯁꯤ꯫ ꯀꯣꯏꯁꯟ ꯅꯝꯕꯔ 47 ꯂꯣꯏꯔꯦ꯫ ꯀꯣꯏꯁꯟ ꯅꯝꯕꯔ 48 ꯑꯃꯨꯛ ꯇꯧꯁꯤꯀꯣ꯫ ꯍꯧꯖꯤꯛꯀꯤꯗꯨꯒ ꯆꯞ ꯃꯥꯟꯅꯩꯀꯣ꯫ ꯀꯣꯏꯁꯟ ꯅꯝꯕꯔ 48꯫ ꯁꯤꯗꯁꯨ ꯃꯌꯥꯝ ꯄ꯭ꯔꯦꯛꯇꯤꯁ ꯇꯧꯅꯕ ꯀꯣꯏꯁꯟꯅꯤꯀꯣ꯫ ꯄꯤꯔꯝꯃꯤꯕꯁꯤ ꯃꯌꯥꯝ ꯕꯦꯁꯀ ꯄꯤꯔꯝꯃꯦ, ꯍꯥꯏꯠꯁꯨ ꯄꯤꯔꯝꯃꯦ, ꯑꯗꯨꯒ ꯑꯦꯔꯤꯌꯥ ꯄꯨꯊꯣꯛꯑꯣ ꯍꯥꯏꯕꯅꯤꯀꯣ꯫ ꯆꯞ ꯃꯥꯟꯅꯩ ꯃꯌꯥꯝ, ꯊꯨꯅ ꯍꯣꯠꯄꯤꯔꯛꯑꯣ꯫ ꯄꯤꯔꯝꯃꯤꯕ ꯚꯦꯂꯨꯁꯤ 16 2/3 ꯍꯥꯏꯅ ꯄꯤꯔꯝꯃꯦ ꯕꯦꯁꯁꯦ꯫ 16 2/3ꯗꯤ 1/6ꯅꯤ꯫ ꯏꯟꯀ꯭ꯔꯤꯁ ꯍꯥꯏꯔꯃꯤꯅ ꯃꯌꯥꯝ ꯄ꯭ꯂꯁ ꯑꯣꯏꯗꯣꯏꯅꯤꯀꯣ꯫ ꯍꯥꯏꯠꯁꯤꯅ ꯃꯌꯥꯝ 33 ꯍꯣꯜ ꯅꯝꯕꯔ 1/3 ꯄꯥꯔꯁꯦꯟꯇꯦꯖ ꯚꯦꯂꯨꯅꯤꯀꯣ꯫ ꯁꯤꯒꯤ ꯚꯦꯂꯨꯗꯤ ꯃꯌꯥꯝ 33 ꯍꯣꯜ ꯅꯝꯕꯔ 1/3ꯗꯤ 1/3ꯅꯤꯀꯣ꯫ ꯔꯤꯗ꯭ꯌꯨꯁ ꯍꯥꯏꯔꯒꯗꯤ ꯃꯌꯥꯝ ꯃꯥꯏꯅꯁ ꯑꯣꯏꯗꯣꯏꯅꯤꯀꯣ꯫ ꯑꯗꯨ ꯑꯣꯏꯕ ꯇꯥꯔꯗꯤ ꯃꯌꯥꯝ ꯁꯤꯁꯤꯅ ꯕꯦꯁꯅꯤ, ꯁꯤꯅ ꯍꯥꯏꯠꯅꯤꯀꯣ꯫ ꯑꯣꯜ ꯅ꯭ꯌꯨ ꯏꯕꯤꯔꯣ꯫ ꯕꯦꯁꯀꯤ ꯃꯄꯥ ꯏꯔꯣ, ꯍꯥꯏꯠꯀꯤ ꯃꯄꯥ ꯏꯔꯣ, ꯃꯈꯥꯗ ꯑꯦꯔꯤꯌꯥꯅꯤꯀꯣ꯫ ꯍꯧꯖꯤꯛꯀꯤ ꯀꯣꯏꯁꯟꯗꯨꯔ ꯁꯤꯕꯣ? ꯆꯞ ꯃꯥꯟꯅꯔꯕ꯭ꯔꯥ? ꯑꯗꯨꯝ ꯍꯣꯠꯂꯁꯤꯀꯣ ꯃꯌꯥꯝ, ꯒ꯭ꯌꯥꯟ ꯇꯥꯗꯕ ꯌꯥꯎꯔꯁꯨ꯫ ꯕꯦꯁꯀꯤ ꯚꯦꯂꯨꯁꯦ 6 ꯑꯣꯏꯔꯝꯕꯁꯦ 7 ꯑꯣꯏꯈ꯭ꯔꯦ꯫ ꯍꯥꯏꯠꯀꯤ ꯚꯦꯂꯨꯁꯦ 3 ꯑꯣꯏꯔꯝꯕꯁꯦ ꯃꯥꯏꯅꯁ 1 ꯇꯧꯔꯗꯤ ꯃꯌꯥꯝ 2 ꯑꯣꯏꯔꯦꯀꯣ꯫ ꯑꯦꯔꯤꯌꯥꯒꯤ ꯚꯦꯂꯨꯁꯦ ꯄꯨꯊꯣꯛꯀꯦ ꯍꯥꯏꯕ ꯇꯥꯔꯒꯗꯤ ꯃꯌꯥꯝ ꯃꯜꯇꯤꯄ꯭ꯂꯥꯏ ꯇꯧ ꯍꯥꯏꯕꯅꯤꯀꯣ꯫ ꯃꯜꯇꯤꯄ꯭ꯂꯥꯏ ꯇꯧ ꯍꯥꯏꯕꯅꯤ꯫ 6 3 ꯑꯥꯔꯗꯤ 18ꯅꯤꯀꯣ꯫ ꯃꯌꯥꯏꯗ ꯏꯁ 2 ꯂꯩꯒꯅꯤ, 7 2 ꯑꯥꯔ 14ꯅꯤꯀꯣ꯫ ꯃꯌꯥꯝ ꯔꯦꯁꯤꯌꯣ ꯍꯥꯏꯕꯁꯦ ꯗꯤꯚꯥꯏꯠꯀ ꯆꯞ ꯃꯥꯟꯅꯩꯀꯣ꯫ 2ꯅ ꯀꯛꯑꯗꯤ ꯃꯌꯥꯝ 2 9 ꯑꯥꯔ 18, 2 7 ꯑꯥꯔ 14꯫ ꯚꯦꯂꯨꯁꯦ ꯆꯦꯟꯖ ꯏꯟ ꯑꯦꯔꯤꯌꯥ ꯍꯪꯕꯅꯤꯀꯣ, ꯑꯦꯔꯤꯌꯥꯒꯤ ꯚꯦꯂꯨꯅꯤꯀꯣ꯫ ꯍꯥꯟꯅ ꯂꯩꯔꯝꯕꯁꯤꯅ 9ꯅꯦ, ꯍꯧꯖꯤꯛ ꯑꯣꯏꯔꯤꯁꯤꯅ 7ꯅꯤꯀꯣ, ꯍꯟꯊꯔꯛꯑꯦꯀꯣ꯫ ꯍꯟꯊꯕꯒꯤ ꯃꯁꯤꯡꯁꯦ ꯀꯌꯥꯅꯣ ꯍꯥꯏꯕ ꯃꯇꯝꯗꯤ 9 ꯃꯥꯏꯅꯁ 7ꯗꯤ 2ꯅꯤ, ꯍꯥꯟꯅꯒꯤ ꯚꯦꯂꯨꯗꯤ 9ꯅꯤꯀꯣ꯫ ꯁꯤꯒꯤ ꯄꯥꯔꯁꯦꯟꯇꯦꯖ ꯚꯦꯂꯨꯁꯤꯅꯦꯕ ꯄꯨꯊꯣꯛꯇꯣꯏꯁꯦ ꯃꯌꯥꯝ꯫ 7 2 ꯑꯥꯔ 14, 6 3 ꯑꯥꯔ 18, 7 2 ꯑꯥꯔ 14꯫ ꯌꯥꯔꯦ꯫ 200 ꯕꯥꯏ 9 ꯇꯥꯔꯦꯀꯣ꯫ 200 ꯕꯥꯏ 9 ꯄꯥꯔꯁꯦꯟꯇꯦꯖ꯫ ꯃꯈꯥꯗ 9 ꯂꯩꯔꯤꯕꯁꯤꯡꯁꯦ ꯑꯅꯤꯁꯤꯒꯤ ꯃꯅꯨꯡꯗ ꯑꯣꯏꯗꯣꯏꯅꯤꯀꯣ꯫ ꯁꯤꯁꯤꯡꯁꯤ ꯇꯥꯔꯔꯣꯏꯀꯣ꯫ ꯃꯈꯥꯗ 9 ꯂꯩꯔꯤꯕ ꯑꯅꯤꯁꯤꯗꯒꯤ 9ꯅ ꯗꯤꯚꯥꯏꯠ ꯇꯧꯔꯗꯤ 9 2 ꯑꯥꯔ 18 ꯇꯥꯔꯦ꯫ 9 2 ꯑꯥꯔ 18꯫ 22 ꯍꯣꯜ ꯅꯝꯕꯔ 2 ꯕꯥꯏ 9 ꯄꯥꯔꯁꯦꯟꯇꯦꯖ ꯇꯥꯔꯦꯀꯣ꯫ ꯑꯣꯞꯁꯟ ꯅꯝꯕꯔ B ꯑꯣꯏꯗꯣꯏꯅꯤ꯫ Bꯅ ꯆꯨꯝꯗꯣꯏꯅꯤ ꯃꯌꯥꯝ꯫ ꯍꯥꯟꯅ ꯈꯪꯉꯝꯗꯕ ꯀꯣꯏꯁꯟ ꯁ꯭ꯇꯥꯏꯜ ꯑꯣꯏꯔꯁꯨ ꯍꯧꯖꯤꯛꯇꯤ ꯃꯌꯥꯝꯁꯨ ꯂꯣꯏꯅ ꯊꯨꯅ ꯊꯨꯅ ꯍꯣꯠꯄ ꯍꯩꯔꯝꯃꯅꯤꯀꯣ꯫ ꯍꯦꯟꯅ ꯊꯨꯒꯠꯂꯛꯀꯅꯤ ꯑꯗꯨꯝ꯫ ꯃꯌꯥꯝ ꯉꯁꯤꯗꯤ ꯍꯣꯠꯂꯤꯕ ꯀꯣꯏꯁꯟ ꯁ꯭ꯇꯥꯏꯜꯁꯦ ꯃꯦꯊꯠ ꯑꯅꯤꯅꯤꯀꯣ ꯅꯧꯅ ꯇꯝꯃꯤꯁꯦ꯫ ꯉꯁꯤ ꯇꯝꯃꯤꯕ ꯃꯦꯊꯠꯁꯦ ꯁꯛꯁꯦꯁꯤꯞ ꯃꯦꯊꯠ ꯍꯥꯏꯕ ꯑꯃꯒ ꯑꯃꯗꯤ ꯔꯦꯁꯤꯌꯣ ꯃꯦꯊꯠꯀꯅꯤꯀꯣ꯫ ꯔꯦꯁꯤꯌꯣ ꯃꯦꯊꯠꯇꯁꯨ ꯃꯌꯥꯝ ꯃꯈꯜ ꯑꯅꯤꯅꯤꯀꯣ ꯇꯧꯔꯤꯁꯦ꯫ ꯔꯦꯁꯤꯌꯣ ꯃꯦꯊꯠꯇ ꯃꯈꯜ ꯑꯅꯤꯅꯤ ꯇꯧꯔꯤꯁꯦ꯫ ꯃꯊꯛꯀ ꯃꯈꯥꯒ ꯄꯤꯔꯝꯕ ꯑꯃꯗꯤ ꯃꯊꯛ ꯑꯅꯤ ꯄꯤꯔꯝꯕꯒꯤ ꯁ꯭ꯇꯥꯏꯜꯅꯤꯀꯣ꯫ ꯔꯦꯁꯤꯌꯣ ꯃꯦꯊꯠꯇ ꯑꯅꯤ ꯁꯨꯏꯀꯣ꯫ ꯑꯅꯤꯃꯛ ꯂꯣꯏ ꯇꯧꯔꯦ꯫ ꯍꯥꯏꯔꯤꯕ ꯃꯦꯊꯠꯁꯤꯡ ꯑꯁꯤ ꯃꯌꯥꯝ ꯁꯤꯗ ꯑꯩꯅ ꯄꯤꯖꯔꯤꯕ ꯀꯣꯏꯁꯟꯁꯤꯡ ꯑꯁꯤ ꯐꯖꯅ ꯍꯣꯠꯄ ꯃꯇꯝꯗ ꯂꯣꯏꯅ ꯑꯦꯛꯖꯥꯝꯁꯤꯡ ꯂꯣꯏꯅ ꯊꯥꯕ ꯌꯥꯒꯅꯤ, ꯀ꯭ꯔꯦꯛ ꯇꯧꯕ ꯉꯝꯃꯛꯀꯅꯤꯀꯣ ꯂꯣꯏꯅ꯫ ꯑꯣꯞꯁꯟ ꯅꯝꯕꯔ Bꯁꯤꯅ ꯃꯌꯥꯝ ꯇꯥꯕ ꯌꯥꯎꯔꯕ ꯃꯥꯜꯂꯦ꯫ ꯑꯣꯞꯁꯟ ꯅꯝꯕꯔ Cꯗꯤ ꯇꯥꯔꯔꯣꯏꯀꯣ꯫ ꯁꯤꯒꯤ ꯚꯦꯂꯨꯁꯤꯗꯤ 16 2 ꯕꯥꯏ 3ꯒꯤ ꯚꯦꯂꯨꯁꯤꯗꯤ 1 ꯕꯥꯏ 6ꯀꯤ ꯄꯥꯔꯁꯦꯟꯇꯦꯖ ꯑꯣꯏꯔꯛꯀꯅꯤꯀꯣ ꯁꯤꯗꯤ꯫ ꯁꯤꯗꯤ ꯅꯠꯇꯦ꯫ ꯁꯤꯁꯤꯅ 11 ꯍꯣꯜ ꯅꯝꯕꯔ 1 ꯕꯥꯏ 9ꯁꯤꯅ 1 ꯕꯥꯏ 9ꯒꯤ ꯄꯥꯔꯁꯦꯟꯇꯦꯖ ꯚꯦꯂꯨꯅꯤ꯫ ꯁꯤꯁꯤꯅ ꯃꯌꯥꯝ 2 ꯕꯥꯏ 9ꯒꯤ ꯄꯥꯔꯁꯦꯟꯇꯦꯖ ꯚꯦꯂꯨꯅꯤꯀꯣ꯫ 20%ꯁꯤꯅ 1 ꯕꯥꯏ 5ꯀꯤ ꯄꯥꯔꯁꯦꯟꯇꯦꯖ ꯚꯦꯂꯨꯅꯤꯀꯣ꯫ 5ꯇꯤ ꯑꯃꯐꯥꯎ ꯌꯥꯎꯔꯛꯑꯔꯣꯏꯀꯣ ꯁꯤꯗ꯫ ꯃꯌꯥꯝ ꯗꯥꯎꯠ ꯂꯩꯕꯁꯤꯡꯁꯨ ꯂꯣꯏꯅ ꯍꯪꯕ ꯌꯥꯅꯤꯀꯣ꯫ ꯀꯣꯏꯁꯟꯁꯤꯡꯁꯦ ꯍꯣꯠ ꯂꯣꯏꯔ ꯃꯇꯨꯡꯗ ꯂꯣꯏꯅ ꯌꯥꯗꯣꯏꯅꯤ꯫ ꯑꯣꯞꯁꯟ ꯅꯝꯕꯔ B ꯇꯥꯕꯁꯤꯡ ꯂꯣꯏꯅ ꯀꯔꯦꯛ ꯑꯣꯏꯌꯦ꯫ ꯑꯌꯥꯝꯕ ꯂꯣꯏꯅ B ꯇꯥꯔ ꯃꯥꯜꯂꯦ꯫ ꯃꯌꯥꯝ, ꯑꯩꯅ ꯇꯧꯔꯤꯕ ꯀꯣꯆꯤꯡꯁꯦ ꯌꯨꯇ꯭ꯌꯨꯕꯀꯤ ꯊ꯭ꯔꯨꯗ ꯂꯥꯏꯚꯇ ꯇꯧꯔꯤꯕꯁꯦ, ꯑꯁꯤꯒꯤ ꯚꯤꯗꯤꯑꯣꯁꯤꯡ, ꯑꯩꯅ ꯇꯧꯔꯤꯕ ꯀ꯭ꯂꯥꯁꯁꯤꯡ ꯑꯁꯤ ꯇꯧꯗ꯭ꯔꯤꯉꯩꯗꯗꯤ ꯃꯌꯥꯝ ꯍꯣꯠꯄ ꯍꯩꯔꯝꯗꯕꯁꯨ ꯌꯥꯎꯒꯅꯤꯀꯣ꯫ ꯍꯥꯟꯅ ꯀꯣꯆꯤꯡ ꯁꯦꯟꯇꯔꯁꯤꯡ ꯆꯠꯂꯨꯔꯕ ꯑꯣꯏꯔꯒꯗꯤ ꯍꯣꯠꯄ ꯑꯗꯨꯝ ꯍꯩꯔꯝꯒꯅꯤ, ꯄ꯭ꯔꯥꯛꯇꯤꯁꯀꯤ ꯃꯑꯣꯡꯗ ꯂꯣꯏ ꯊꯣꯛꯀꯅꯤꯀꯣ꯫ ꯑꯗꯣ ꯃꯌꯥꯝ ꯀꯣꯆꯤꯡ ꯍꯥꯟꯅ ꯆꯠꯄ ꯉꯝꯃꯝꯗ꯭ꯔꯒꯁꯨ, ꯀꯣꯆꯤꯡ ꯆꯠꯄ ꯁꯥꯇ꯭ꯔꯁꯤꯡꯗꯒꯤ ꯍꯦꯟꯅꯕꯨ ꯍꯩꯅꯕ ꯍꯣꯠꯅꯁꯤꯀꯣ ꯃꯌꯥꯝ꯫ ꯀꯣꯆꯤꯡꯗ ꯇꯥꯛꯏꯗꯣ ꯑꯗꯨꯒ ꯆꯞ ꯃꯥꯟꯅꯕ ꯉꯥꯛꯇꯅꯤ꯫ ꯁ꯭ꯃꯥꯔꯠ ꯑꯦꯄ꯭ꯔꯣꯆꯇ ꯈ꯭ꯋꯥꯏꯗꯒꯤ ꯁꯝꯕ ꯃꯦꯊꯠꯁꯤꯡ ꯁꯤꯖꯤꯟꯅꯔꯒ ꯀ꯭ꯋꯦꯁꯆꯟꯒꯤ ꯁ꯭ꯇꯥꯏꯜꯁꯦ, ꯀꯔꯤꯒꯤꯗꯃꯛꯇ ꯃꯦꯊꯠꯁꯤ ꯄꯥꯜꯂꯤꯅꯣ ꯍꯥꯏꯕꯗꯣ ꯃꯌꯥꯝ ꯁꯤꯗ ꯄꯤꯔꯝꯃꯤꯕ ꯄꯥꯔꯁꯦꯟꯇꯦꯖ ꯚꯦꯂꯨꯁꯦ ꯃꯤꯛꯁ ꯅꯝꯕꯔꯒꯤ ꯐꯣꯔꯝꯗ ꯄꯤꯔꯝꯕꯒꯤꯅꯦꯀꯣ ꯑꯩꯈꯣꯏꯅ ꯔꯦꯁꯤꯌꯣ ꯃꯦꯊꯠ ꯁꯤꯖꯤꯟꯅꯔꯤꯁꯦ꯫ ꯁꯨꯃꯥꯏꯅ ꯍꯥꯏꯗꯤ ꯐꯣꯔꯃꯨꯂꯥ ꯁꯤꯖꯤꯟꯅꯔꯤꯁꯦ, ꯁꯤꯒꯤ ꯃꯦꯊꯠ, ꯔꯦꯁꯤꯌꯣ ꯃꯦꯊꯠ ꯁꯤꯖꯤꯟꯅꯔꯤꯁꯦ ꯀꯔꯤꯒꯤꯅꯣ ꯍꯥꯏꯕꯗꯣ ꯈꯪꯉꯒꯗꯤ ꯂꯣꯏꯅ ꯍꯣꯠꯄ ꯌꯥꯏꯀꯣ꯫ ꯑꯁꯤꯗ ꯃꯌꯥꯝ ꯄꯤꯔꯝꯃꯤꯕ ꯀ꯭ꯋꯦꯁꯆꯟꯁꯦ ꯏꯟꯀ꯭ꯔꯤꯁ ꯗꯤꯀ꯭ꯔꯤꯁ ꯑꯃ ꯄꯟꯗꯦꯀꯣ꯫ ꯑꯗꯨꯅ ꯃꯌꯥꯝ ꯚꯦꯂꯨꯁꯤ, ꯄꯥꯔꯁꯦꯟꯇꯦꯖ ꯚꯦꯂꯨꯁꯤ ꯇꯥꯕꯁꯤꯅ ꯑꯗꯨꯝ ꯆꯨꯝꯗꯣꯏꯅꯤꯀꯣ꯫ ꯗꯤꯀ꯭ꯔꯤꯁꯇꯤ ꯑꯣꯏꯗꯣꯏꯅꯤ꯫ 9 ꯑꯣꯏꯔꯝꯕꯁꯦ 7 ꯑꯣꯏꯈ꯭ꯔꯗꯤ ꯃꯌꯥꯝ ꯗꯤꯀ꯭ꯔꯤꯁꯅꯤꯀꯣ꯫ ꯗꯤꯀ꯭ꯔꯤꯁꯀꯤ ꯚꯦꯂꯨꯅꯤ ꯑꯩꯈꯣꯏꯅ ꯍꯣꯠꯂꯤꯁꯦ꯫ ꯃꯌꯥꯝ ꯑꯦꯛꯖꯥꯝꯁꯤꯡꯒꯤ ꯀ꯭ꯋꯦꯁꯆꯟꯁꯤꯡ ꯑꯁꯤ, CGLꯒꯤ ꯀ꯭ꯋꯦꯁꯆꯟꯕꯨ ꯑꯣꯏꯔꯣ, CPOꯒꯤ ꯀ꯭ꯋꯦꯁꯆꯟꯕꯨ ꯑꯣꯏꯔꯣ, ꯃꯌꯥꯝ ꯍꯧꯖꯤꯛꯇꯤ ꯂꯣꯏꯅ ꯂꯥꯏꯕ ꯍꯧꯔꯝꯃꯅꯤꯀꯣ, ꯄꯥꯔꯁꯦꯟꯇꯦꯖꯀꯤ ꯇꯣꯄꯤꯛꯁꯤꯡꯁꯤ꯫ ꯑꯁꯨꯃꯥꯏꯅ ꯆꯦꯞꯇꯔ ꯈꯨꯗꯤꯡꯒꯤ ꯇꯥꯏꯞ ꯋꯥꯏꯁ ꯀ꯭ꯋꯦꯁꯆꯟꯁꯦ ꯂꯨꯔꯝꯕꯗꯒꯤ, ꯀ꯭ꯋꯦꯁꯆꯟꯁꯦ ꯑꯩꯈꯣꯏꯅ ꯂꯨꯔꯝꯃꯦꯅ ꯈꯟꯕ ꯀ꯭ꯋꯦꯁꯆꯟꯁꯤꯡꯁꯦ ꯇꯞ ꯇꯞꯅ ꯂꯣꯏ ꯂꯥꯏꯊꯣꯛꯍꯜꯂꯛꯁꯤꯀꯣ꯫ ꯀ꯭ꯋꯦꯁꯆꯟ ꯅꯝꯕꯔ 49 ꯑꯃꯨꯛ ꯂꯥꯛꯁꯤ, ꯑꯔꯨꯕ ꯀ꯭ꯋꯦꯁꯆꯟꯁꯤꯡ ꯂꯣꯏꯅ ꯂꯥꯏꯊꯣꯛꯍꯟꯁꯤꯀꯣ꯫ ꯁꯤꯗ ꯃꯤꯛꯁ ꯃꯦꯊꯠ ꯍꯥꯏꯁꯦ ꯃꯌꯥꯝ ꯉꯁꯥꯏ ꯇꯧꯈꯤꯕ ꯃꯦꯊꯠꯇꯨꯅꯤꯀꯣ꯫ ꯁꯤꯗ ꯍꯪꯉꯤꯁꯤ ꯃꯌꯥꯝ, ꯂꯦꯡ ꯑꯣꯐ ꯔꯦꯛꯇꯦꯡꯒꯜ ꯄꯤꯔꯝꯃꯦ, ꯑꯗꯨꯒ ꯑꯦꯔꯤꯌꯥ ꯄꯤꯔꯝꯃꯦ, ꯑꯗꯨꯒ ꯕ꯭ꯔꯦꯗꯅꯤ ꯄꯤꯔꯝꯃꯤꯁꯤꯀꯣ, ꯍꯪꯉꯤꯁꯦ꯫ ꯑꯩꯈꯣꯏꯅ ꯔꯦꯛꯇꯦꯡꯒꯜꯗ ꯑꯩꯈꯣꯏꯅ ꯌꯥꯎꯔꯤꯁꯦ ꯀꯩ ꯀꯩ ꯌꯥꯎꯏ ꯍꯥꯏꯕ ꯃꯇꯝꯗ, ꯑꯁꯥꯡꯕ ꯂꯦꯡ ꯂꯩꯔꯦ, ꯑꯗꯨꯒ ꯕ꯭ꯔꯦꯗ ꯂꯩꯔꯦꯀꯣ꯫ ꯑꯦꯔꯤꯌꯥꯁꯤ ꯃꯌꯥꯝ, ꯑꯦꯔꯤꯌꯥ ꯑꯣꯐ ꯔꯦꯛꯇꯦꯡꯒꯜꯁꯤ ꯂꯦꯡ ꯏꯟꯇꯨ ꯕ꯭ꯔꯦꯗꯅꯤꯀꯣ꯫ ꯑꯗꯨꯅ ꯃꯌꯥꯝ ꯁꯤꯗ ꯄꯤꯔꯝꯃꯤꯁꯤ ꯑꯩꯈꯣꯏꯅ ꯈꯪꯈ꯭ꯔꯦ, ꯄꯥꯔꯁꯦꯟꯇꯦꯖ ꯚꯦꯂꯨꯁꯤ ꯂꯦꯡꯒꯤꯁꯤ ꯍꯥꯟꯅ ꯏꯊꯣꯛꯑꯁꯤꯀꯣ꯫ 50% ꯏꯟꯀ꯭ꯔꯤꯁ ꯍꯥꯏꯕꯅꯤꯅ 50%ꯀꯤ ꯚꯦꯂꯨꯗꯤ ꯃꯌꯥꯝ 1/2ꯅꯤꯀꯣ꯫ ꯏꯟꯀ꯭ꯔꯤꯁ ꯍꯥꯏꯅ ꯄꯤꯔꯝꯕꯅꯤꯅ ꯃꯌꯥꯝ ꯄ꯭ꯂꯁ ꯂꯧꯗꯣꯏꯅꯤꯀꯣ꯫ ꯏꯟꯀ꯭ꯔꯤꯁꯀꯤ ꯚꯦꯂꯨꯗꯤ ꯄ꯭ꯂꯁꯅꯤ꯫ ꯑꯗꯨꯒ ꯕ꯭ꯔꯦꯗꯀꯤ ꯍꯪꯕꯅꯤꯀꯣ꯫ ꯑꯦꯔꯤꯌꯥꯒꯤꯁꯨ ꯄꯤꯔꯝꯃꯦ꯫ ꯑꯦꯔꯤꯌꯥꯒꯤ ꯚꯦꯂꯨꯁꯤꯅ 20% ꯏꯟꯀ꯭ꯔꯤꯁ ꯍꯥꯏꯅ ꯄꯤꯔꯝꯕꯅꯤ꯫ 20%ꯀꯤ ꯚꯦꯂꯨꯗꯤ ꯃꯌꯥꯝ 1/5ꯅꯤꯀꯣ꯫ ꯏꯟꯀ꯭ꯔꯤꯁ ꯍꯥꯏꯔꯒꯗꯤ ꯃꯌꯥꯝ ꯄ꯭ꯂꯁ ꯑꯣꯏꯗꯣꯏꯅꯤꯀꯣ꯫ ꯉꯁꯥꯏꯒꯤ ꯑꯗꯨꯃꯥꯏꯅ ꯑꯣꯜ ꯅ꯭ꯌꯨꯁꯤ ꯏꯔꯁꯤ꯫ ꯂꯦꯡꯒꯤ ꯚꯦꯂꯨꯁꯤ ꯃꯌꯥꯝ ꯍꯥꯟꯅ 2 ꯂꯩꯔꯝꯕꯅꯤ, ꯄ꯭ꯂꯁ 1 ꯇꯧꯔꯗꯤ ꯃꯌꯥꯝ 3 ꯇꯥꯔꯦꯀꯣ꯫ ꯂꯦꯡ ꯏꯟꯇꯨ ꯕ꯭ꯔꯦꯗꯁꯦ ꯍꯥꯏꯠ ꯂꯥꯛꯇꯣꯏꯅꯤ, ꯂꯦꯡ ꯏꯟꯇꯨ ꯕ꯭ꯔꯦꯗꯁꯤꯅ ꯑꯦꯔꯤꯌꯥ ꯂꯥꯛꯇꯣꯏꯅꯤꯀꯣ ꯔꯦꯛꯇꯦꯡꯒꯜꯒꯤꯗꯤ꯫ ꯑꯗꯨꯗꯤ ꯃꯌꯥꯝ ꯃꯔꯛꯀꯤꯁꯤꯅꯦꯀꯣ ꯇꯧꯗꯣꯏꯁꯦ꯫ ꯉꯁꯥꯏ ꯑꯃ ꯀꯣꯏꯁꯟ ꯅꯝꯕꯔ 46ꯇ ꯇꯧꯈꯤꯕꯗꯣ ꯑꯗꯨꯒ ꯆꯞ ꯃꯥꯟꯅꯩꯀꯣ꯫ ꯑꯦꯔꯤꯌꯥꯁꯤ ꯃꯌꯥꯝ 5 ꯑꯣꯏꯔꯝꯃꯅꯤ, 6 ꯑꯣꯏꯔꯦꯀꯣ꯫ ꯃꯔꯛꯀꯤꯁꯦ ꯄꯨꯊꯣꯛꯇꯣꯏꯅꯦꯕ꯫ ꯃꯔꯛꯀꯤꯁꯦ ꯄꯨꯊꯣꯛꯀꯦ ꯍꯥꯏꯔꯗꯤ ꯃꯌꯥꯝ ꯁꯤꯒꯤ 5ꯁꯤꯒ ꯀ꯭ꯔꯣꯁ ꯃꯜꯇꯤꯄ꯭ꯂꯥꯏ ꯇꯧꯗꯣꯏꯅꯦꯕ 3ꯁꯤꯒ꯫ 5 ꯏꯟꯇꯨ 3 ꯍꯥꯏꯅ ꯂꯥꯛꯀꯅꯤ꯫ ꯑꯗꯨꯒ ꯁꯤꯒꯤ ꯚꯦꯂꯨꯁꯤꯁꯨ ꯃꯌꯥꯝ 6ꯁꯤꯒ ꯀ꯭ꯔꯣꯁ ꯃꯜꯇꯤꯄ꯭ꯂꯥꯏ 2ꯁꯤꯒ ꯇꯧꯔꯅꯤꯀꯣ꯫ ꯁꯤꯒꯤ ꯚꯦꯂꯨꯁꯤꯅꯤ ꯃꯌꯥꯝ꯫ ꯑꯗꯨꯗꯤ ꯃꯌꯥꯝ ꯁꯤꯒꯤ ꯚꯦꯂꯨꯁꯤ ꯀꯛꯄ ꯌꯥꯏꯀꯣ꯫ ꯑꯅꯤꯁꯦ ꯔꯦꯁꯤꯌꯣꯒꯤ ꯐꯣꯝꯗ ꯂꯩꯕ, ꯗꯤꯚꯥꯏꯠꯀꯤ ꯐꯣꯝꯗ ꯂꯩꯕꯅꯤꯅ ꯀꯛꯄ ꯌꯥꯏ꯫ ꯑꯁꯤꯗ ꯀꯛꯁꯤꯟꯕꯗ ꯃꯌꯥꯝ ꯒ꯭ꯌꯥꯟ ꯇꯥꯔꯣꯏꯗꯕ ꯑꯣꯏꯔꯒꯗꯤ ꯅꯥꯀꯟꯗ ꯀꯛꯁꯤꯀꯣ꯫ 5 ꯏꯟꯇꯨ 3ꯒ 6 ꯏꯟꯇꯨ 2ꯒꯅꯦꯕ꯫ ꯀꯛꯄ ꯌꯥꯔꯤꯁꯦ ꯃꯌꯥꯝ 3ꯅ ꯀꯛꯄ ꯌꯥꯏꯀꯣ꯫ 3ꯅ ꯀꯛꯑꯗꯤ 1, 3 2 ꯑꯥꯔ 6꯫ ꯑꯗꯨꯗꯤ ꯃꯌꯥꯝ ꯚꯦꯂꯨꯁꯤ 5 1 ꯏꯁ 5, 2 2 ꯑꯥꯔ 4ꯅꯤꯀꯣ꯫ ꯑꯗꯨ ꯑꯣꯏꯕ ꯇꯥꯔꯒꯗꯤ ꯃꯌꯥꯝ 5 ꯍꯥꯏꯔꯝꯕ, ꯍꯥꯟꯅ 5 ꯑꯣꯏꯔꯝꯕ ꯚꯦꯂꯨꯁꯤ 4 ꯇꯥꯔꯦꯀꯣ꯫ ꯍꯥꯟꯅ 5 ꯑꯣꯏꯔꯝꯕ ꯚꯦꯂꯨꯁꯦ 4 ꯇꯥꯔꯦ꯫ ꯑꯗꯨꯗꯤ ꯍꯟꯊꯔꯦꯀꯣ ꯃꯌꯥꯝ꯫ ꯍꯟꯊꯔꯒꯗꯤ ꯃꯌꯥꯝ ꯑꯟꯁꯔꯁꯤ ꯏꯟꯀ꯭ꯔꯤꯁ ꯍꯥꯏꯕ ꯚꯦꯂꯨꯁꯤꯗꯤ ꯑꯣꯏꯔꯔꯣꯏꯕ꯫ ꯁꯨꯃꯥꯏꯅ ꯑꯣꯞꯁꯟꯁꯤ ꯏꯂꯤꯃꯤꯅꯦꯁꯟ ꯇꯧꯈꯤꯗꯕꯅꯤꯀꯣ꯫ ꯑꯅꯤꯁꯤꯒꯤ ꯃꯅꯨꯡꯗ ꯑꯃ ꯑꯣꯏꯗꯣꯏꯅꯤꯀꯣ꯫ ꯍꯟꯊꯕꯒꯤ ꯚꯦꯂꯨꯁꯤ ꯀꯌꯥꯅꯣ ꯍꯥꯏꯕ ꯇꯥꯔꯒꯗꯤ ꯃꯌꯥꯝ 5 ꯃꯥꯏꯅꯁ 1ꯗꯤ ꯃꯌꯥꯝ, 5 ꯃꯥꯏꯅꯁ 4ꯗꯤ 1ꯅꯤꯀꯣ꯫ ꯑꯗꯨꯒ ꯕꯦꯁ ꯚꯦꯂꯨꯁꯦ ꯀꯔꯝꯕ ꯏꯒꯅꯤ ꯍꯥꯏꯕ ꯃꯇꯝꯗ ꯍꯥꯟꯅꯒꯤ ꯑꯣꯜ ꯅꯝꯕꯔꯁꯦ, ꯑꯣꯜꯁꯤꯅ ꯑꯣꯔꯤꯖꯤꯅꯦꯜ ꯍꯥꯏꯕ ꯇꯥꯔꯦ꯫ ꯑꯣꯔꯤꯖꯤꯅꯦꯜ ꯅꯠꯇ꯭ꯔꯒꯅ ꯑꯣꯜ, ꯑꯣꯜ ꯍꯥꯏꯔꯁꯨ ꯌꯥꯔꯦ, ꯑꯣꯔꯤꯖꯤꯅꯦꯜ ꯍꯥꯏꯔꯁꯨ ꯌꯥꯔꯦ꯫ ꯑꯣꯔꯤꯖꯤꯅꯦꯜ ꯚꯦꯂꯨꯁꯤꯅ ꯕꯦꯁ ꯑꯣꯏꯗꯣꯏꯅꯤ꯫ ꯁꯤꯗꯗꯤ ꯑꯣꯔꯤꯖꯤꯅꯦꯜꯁꯦ 5 ꯑꯣꯏꯔꯦꯀꯣ꯫ 1 ꯕꯥꯏ 5ꯀꯤ ꯄꯔꯁꯦꯟꯇꯦꯖ ꯚꯦꯂꯨꯅꯦ ꯃꯌꯥꯝ ꯍꯪꯉꯤꯁꯤ꯫ 1 ꯕꯥꯏ 5ꯀꯤ ꯄꯔꯁꯦꯟꯇꯦꯖ ꯚꯦꯂꯨꯗꯤ ꯃꯌꯥꯝ 20 ꯇꯥꯔꯦꯀꯣ꯫ 5ꯅ 100ꯇ ꯀꯛꯑꯗꯤ 20ꯅꯤ꯫ 20%ꯁꯦ ꯍꯟꯊꯔꯕꯅꯤꯀꯣ, ꯗꯤꯀ꯭ꯔꯤꯁꯁꯤ ꯇꯥꯗꯣꯏꯅꯤ꯫ 5ꯇꯒꯤ 4 ꯂꯥꯛꯑꯗꯤ ꯗꯤꯀ꯭ꯔꯤꯁꯅꯤꯅ, ꯍꯟꯊꯔꯛꯄꯅꯤꯅ ꯗꯤꯀ꯭ꯔꯤꯁꯀꯤ ꯚꯦꯂꯨꯁꯤ ꯇꯥꯗꯣꯏꯅꯤ꯫ ꯑꯣꯞꯁꯟ ꯅꯝꯕꯔ A ꯑꯣꯏꯗꯣꯏꯅꯤꯀꯣ꯫ ꯃꯌꯥꯝ ꯇꯞ ꯇꯞꯅ ꯇꯧꯁꯤꯀꯣ꯫ ꯂꯨꯔꯝꯕ ꯀꯣꯏꯁꯟꯁꯤꯡ ꯂꯣꯏꯅ ꯍꯩꯔꯛꯀꯅꯤ꯫ ꯁꯤꯗ ꯃꯤꯛꯁ ꯃꯦꯊꯠ ꯍꯥꯏꯁꯦ ꯀꯩꯒꯤꯅꯣ ꯍꯥꯏꯕ ꯃꯇꯝꯗ, ꯃꯈꯥꯒ ꯃꯊꯛꯀ ꯄꯤꯔꯝꯃꯒ ꯃꯔꯛꯀꯤ ꯄꯨꯊꯣꯛꯄꯒꯤ ꯍꯪꯕꯩꯅꯦꯕ ꯃꯤꯛꯁ ꯍꯥꯏꯅ ꯊꯣꯟꯖꯤꯜꯂꯤꯁꯦ꯫ ꯑꯇꯣꯞꯄ ꯃꯦꯊꯠ ꯅꯠꯇꯦꯕ, ꯔꯦꯁꯤꯌꯣ ꯃꯦꯊꯠꯁꯤꯅꯦꯀꯣ ꯍꯣꯠꯂꯤꯁꯦ꯫ ꯑꯩꯈꯣꯏꯅ ꯍꯥꯟꯅꯗꯒꯤ ꯍꯣꯠꯂꯤꯕ ꯔꯦꯁꯤꯌꯣ ꯃꯦꯊꯠꯇꯨꯅꯦ ꯁꯤꯁꯦ꯫ ꯃꯌꯥꯝ ꯊꯕꯛꯀꯤꯗꯃꯛꯇ ꯄ꯭ꯔꯤꯄꯦꯌꯔ ꯇꯧꯔꯤꯕ, ꯍꯥꯏꯗꯤ ꯂꯥꯏꯚ ꯀ꯭ꯂꯥꯁ ꯑꯣꯏꯅ ꯌꯥꯎꯕ ꯉꯝꯗꯕ ꯌꯥꯎꯔꯒꯁꯨ ꯚꯤꯗꯤꯑꯣ ꯑꯁꯤ ꯁꯤꯌꯔ ꯇꯧꯕꯤꯌꯨꯀꯣ꯫ ꯑꯗꯨꯒ ꯃꯣꯏꯁꯨ ꯀꯣꯆꯤꯡ ꯆꯠꯄ ꯉꯝꯗ꯭ꯔꯒꯁꯨ ꯊꯕꯛꯁꯤꯡꯁꯤ ꯂꯣꯏꯅ ꯊꯥꯕ ꯉꯝꯅꯕ꯫ ꯍꯥꯟꯅ ꯃꯦꯠꯁ ꯂꯨꯔꯝꯃꯦ, ꯃꯦꯠꯁꯁꯦ ꯍꯩꯔꯝꯗꯦ, ꯃꯦꯠꯁꯅ ꯈ꯭ꯋꯥꯏꯗꯒꯤ ꯂꯨꯕ ꯁꯕꯖꯦꯛꯅꯦ ꯍꯥꯏꯔꯝꯕꯗꯣ, ꯈ꯭ꯋꯥꯏꯗꯒꯤ ꯂꯥꯏꯕ ꯁꯕꯖꯦꯛ ꯑꯣꯟꯊꯣꯛꯁꯦꯕ ꯃꯌꯥꯝ꯫ ꯑꯗꯨꯒ ꯊꯕꯛꯁꯤꯡ ꯑꯁꯤ ꯍꯣꯠꯅꯅꯤꯡꯕ ꯐꯥꯎꯅꯕ ꯃꯌꯥꯝ ꯃꯣꯇꯤꯚꯦꯁꯟ ꯂꯥꯛꯅꯕ ꯇꯧꯁꯤꯀꯣ꯫ 5ꯁꯦ ꯀꯃꯥꯏꯅ ꯂꯥꯛꯏꯅꯣ? 5ꯁꯦ ꯁꯤꯗ ꯂꯩꯔꯦ꯫ 5 ꯏꯟꯇꯨ 3ꯒ 6 ꯏꯟꯇꯨ 2 ꯍꯥꯏꯅ ꯂꯩꯔꯦ꯫ ꯑꯁꯤꯗ ꯃꯌꯥꯝ ꯗꯤꯕꯤꯖꯟꯒ ꯆꯞ ꯃꯥꯟꯅꯩꯕ ꯔꯦꯁꯤꯌꯣ ꯄꯤꯔꯝꯃꯤꯁꯦ꯫ ꯑꯗꯨꯅ ꯃꯌꯥꯝ ꯀꯃꯟ ꯑꯣꯏꯕꯁꯤꯡꯁꯦ ꯀꯛꯊꯠꯅꯈꯤꯕꯅꯦꯀꯣ꯫ ꯂꯦꯝꯍꯧꯔꯤꯁꯦ ꯃꯌꯥꯝ 5 ꯏꯟꯇꯨ 1ꯗꯤ 5ꯅꯤ, 2 ꯏꯟꯇꯨ 2ꯗꯤ 4ꯅꯤꯀꯣ꯫ ꯁꯨꯃꯥꯏꯅ ꯂꯥꯛꯄꯅꯤ꯫ ꯗꯤꯀ꯭ꯔꯤꯁ ꯑꯣꯏꯔꯛꯏꯁꯤ ꯃꯌꯥꯝ 5 ꯍꯥꯏꯔꯝꯕꯗꯒꯤ 5 ꯏꯁ ꯇꯨ 4 ꯍꯥꯏꯔꯗꯤ ꯍꯥꯟꯅꯒꯤ 5ꯅꯦ, ꯑꯅꯤꯁꯨꯕꯁꯤꯅ 4ꯅꯤꯀꯣ꯫ ꯑꯗꯨꯗꯤ ꯃꯌꯥꯝ 5ꯇꯒꯤ 4 ꯂꯥꯛꯄ ꯍꯥꯏꯔꯤꯁꯤ ꯍꯟꯊꯔꯛꯏ ꯅꯠꯇ꯭ꯔꯣ? ꯍꯟꯊꯔꯛꯄꯁꯦ ꯗꯤꯀ꯭ꯔꯤꯁꯅꯦꯕ꯫ ꯑꯗꯨꯒꯤ ꯗꯤꯀ꯭ꯔꯤꯁ ꯑꯣꯏꯔꯛꯏꯅꯤꯀꯣ ꯚꯦꯂꯨꯁꯦ꯫ A ꯇꯥꯗꯣꯏꯅꯤ꯫ ꯃꯌꯥꯝ ꯑꯟꯁꯔꯗꯤ 20%ꯗꯤ ꯂꯣꯏꯅ ꯇꯥꯔꯕ, ꯑꯗꯨꯒ A ꯈꯣꯠꯇꯣꯏꯔꯥ B ꯈꯣꯠꯇꯣꯏꯔꯥ ꯍꯥꯏꯅ ꯆꯃꯝꯅꯕꯁꯤ ꯃꯌꯥꯝ ꯚꯦꯂꯨꯁꯤ ꯄꯤꯛꯊꯔꯛꯑꯗꯤ ꯗꯤꯀ꯭ꯔꯤꯁꯅꯦꯕ, ꯚꯦꯂꯨꯁꯤ ꯆꯥꯎꯈꯠꯂꯛꯑꯒꯗꯤ ꯏꯟꯀ꯭ꯔꯤꯁ ꯑꯣꯏꯗꯣꯏꯅꯤꯀꯣ꯫ ꯁꯤ ꯀꯟꯁꯦꯞꯁꯤ ꯌꯥꯝꯅ ꯂꯥꯏꯕ ꯀꯟꯁꯦꯞꯅꯤꯀꯣ꯫ A ꯁꯤ ꯂꯣꯏ ꯇꯥꯔꯕ ꯃꯥꯜꯂꯦ꯫ ꯃꯌꯥꯝ ꯅꯦꯛꯁ ꯀ꯭ꯋꯦꯁꯟꯗ ꯑꯃꯨꯛ ꯂꯥꯛꯑꯁꯤꯀꯣ꯫ ꯑꯌꯥꯝꯕ ꯂꯣꯏꯅ ꯍꯩꯔꯕ ꯃꯥꯜꯂꯦ ꯃꯌꯥꯝꯁꯤꯡꯁꯨ꯫ ꯀ꯭ꯋꯦꯁꯟ ꯅꯝꯕꯔ 50ꯗ ꯑꯃꯨꯛ ꯂꯥꯛꯁꯤ꯫ ꯑꯦꯛꯖꯥꯝꯗ ꯍꯪꯕ ꯀ꯭ꯋꯦꯁꯟ ꯉꯥꯛꯇꯅꯤꯀꯣ ꯁꯤꯁꯤꯡꯁꯦ ꯃꯌꯥꯝ꯫ ꯍꯥꯏꯗꯤ ꯀ꯭ꯋꯦꯁꯟꯁꯤꯡ ꯑꯁꯤ ꯍꯥꯟꯅꯗꯤ ꯑꯦꯛꯖꯥꯝꯁꯤꯡꯒꯤ ꯀ꯭ꯋꯦꯁꯟꯁꯦ ꯂꯨꯏꯅ ꯈꯜꯂꯝꯕꯗꯣ ꯂꯣꯏꯅ ꯂꯥꯏꯊꯣꯛꯑꯗꯕꯅꯤꯀꯣ꯫ ꯃꯌꯥꯝ ꯑꯅꯧꯕ ꯃꯦꯊꯠ ꯑꯃꯨꯛ ꯂꯥꯛꯑꯁꯤꯀꯣ꯫ ꯍꯧꯖꯤꯛꯀꯤ ꯀ꯭ꯋꯦꯁꯟꯁꯤꯡꯗꯣ ꯍꯩꯅꯔꯕꯅꯤꯅ ꯃꯌꯥꯝ ꯑꯅꯧꯕ ꯃꯦꯊꯠ ꯑꯃ ꯂꯥꯛꯑꯁꯤ꯫ ꯁꯤꯗ ꯄꯤꯔꯝꯃꯤꯁꯤ ꯃꯌꯥꯝ ꯑꯦꯔꯤꯌꯥꯒꯤ ꯄꯤꯔꯝꯃꯦ, ꯑꯦꯔꯤꯌꯥ ꯑꯣꯐ ꯁꯥꯔꯀꯜ ꯄꯤꯔꯝꯃꯦꯀꯣ, ꯑꯗꯨꯒ ꯔꯦꯗꯤꯌꯁ ꯍꯪꯕꯅꯤ꯫ ꯑꯦꯔꯤꯌꯥꯁꯤꯗꯤ ꯃꯌꯥꯝ 2 ꯗꯥꯏꯃꯦꯟꯁꯅꯦꯜꯅꯤ, ꯑꯗꯨꯒ ꯔꯦꯗꯤꯌꯁꯁꯤꯗꯤ ꯃꯌꯥꯝ 1 ꯗꯥꯏꯃꯦꯟꯁꯅꯦꯜꯅꯤꯀꯣ꯫ ꯍꯥꯟꯅ ꯍꯣꯠꯂꯝꯃꯤꯕꯁꯤꯡ ꯑꯁꯤ ꯑꯩꯈꯣꯏꯅ 1 ꯗꯥꯏꯃꯦꯟꯁꯅꯦꯜ ꯑꯅꯤ ꯁꯤꯖꯤꯟꯅꯔꯒ 2 ꯗꯥꯏꯃꯦꯟꯁꯟ ꯇꯥꯕ ꯉꯥꯛꯇ ꯇꯧꯕꯅꯤꯀꯣ꯫ ꯑꯗꯨꯕꯨ ꯍꯟꯗꯛꯀꯤ ꯀ꯭ꯋꯦꯁꯟ ꯅꯝꯕꯔ 50ꯗꯒꯤ ꯇꯧꯔꯤꯁꯤꯗꯤ 2 ꯗꯥꯏꯃꯦꯟꯁꯅꯦꯜꯗꯒꯤ 1 ꯗꯥꯏꯃꯦꯟꯁꯅꯦꯜꯗ ꯂꯥꯛꯄꯅꯤꯀꯣ꯫ ꯑꯣꯄꯣꯖꯤꯠ ꯆꯠꯂꯛꯄꯅꯤꯀꯣ꯫ ꯑꯁꯤꯒꯤ ꯃꯦꯊꯠꯁꯦ ꯑꯅꯧꯕꯅꯤꯀꯣ꯫ ꯑꯁꯤꯒꯤ ꯃꯦꯊꯠꯁꯦ ꯑꯅꯧꯕꯅꯤꯀꯣ꯫ ꯌꯥꯝꯅ ꯇꯦꯟꯅ ꯍꯣꯠꯁꯤꯀꯣ ꯃꯌꯥꯝ꯫ ꯑꯗꯨ ꯃꯌꯥꯝ ꯂꯥꯏꯅꯕꯒꯤ ꯃꯑꯣꯡꯗ ꯑꯩ ꯇꯞ ꯇꯞ ꯇꯧꯒꯦꯀꯣ꯫ ꯑꯣꯔꯤꯖꯤꯅꯦꯜ ꯍꯥꯏꯕ ꯑꯃ ꯂꯩꯔꯦ, ꯑꯃꯅ ꯅ꯭ꯌꯨ ꯍꯥꯏꯕ ꯑꯃ ꯂꯩꯔꯦ꯫ ꯁꯤꯒꯤ ꯀꯝꯄꯦꯔꯤꯖꯟ ꯇꯧꯕꯁꯤ ꯃꯌꯥꯝ ꯑꯦꯔꯤꯌꯥ ꯍꯥꯏꯅ ꯄꯤꯔꯝꯕꯅꯤꯀꯣ ꯍꯥꯟꯅ꯫ ꯑꯦꯔꯤꯌꯥ ꯄꯤꯔꯝꯃꯒ ꯍꯪꯉꯤꯁꯤ ꯔꯦꯗꯤꯌꯁ ꯍꯪꯕꯅꯤꯀꯣ꯫ ꯑꯦꯔꯤꯌꯥꯗꯤ ꯃꯌꯥꯝ ꯃꯤꯇꯔ ꯁ꯭ꯀ꯭ꯋꯦꯔ, ꯁꯦꯟꯇꯤꯃꯤꯇꯔ ꯁ꯭ꯀ꯭ꯋꯦꯔ ꯁꯨꯃꯥꯏꯅ ꯂꯣꯏ ꯆꯠꯂꯦꯀꯣ꯫ ꯑꯗꯨꯒ ꯔꯦꯗꯤꯌꯁꯁꯤꯅ ꯃꯌꯥꯝ ꯃꯤꯇꯔ, ꯁꯦꯟꯇꯤꯃꯤꯇꯔ ꯍꯥꯏꯅ ꯌꯨꯅꯤꯠꯀꯤ ꯄꯋꯥꯔꯁꯤ 1 ꯑꯣꯏꯔꯒ ꯆꯠꯄꯅꯤꯀꯣ꯫ ꯚꯦꯂꯨꯁꯤ ꯃꯌꯥꯝ ꯄꯋꯥꯔ 2ꯗꯒꯤ ꯄꯋꯥꯔ 1ꯗ ꯂꯥꯛꯀꯦ ꯍꯥꯏꯔꯗꯤ ꯀꯔꯤ ꯇꯧꯅꯤ ꯍꯥꯏꯕ ꯃꯇꯝꯗ, ꯃꯌꯥꯝ ꯑꯩꯈꯣꯏꯅ ꯄꯋꯥꯔ 2ꯗꯒꯤ ꯃꯤꯇꯔ ꯁ꯭ꯀ꯭ꯋꯦꯔꯗꯒꯤ ꯃꯤꯇꯔ ꯇꯥꯒꯦ ꯍꯥꯏꯕ ꯇꯥꯔꯒꯗꯤ ꯃꯌꯥꯝ ꯁ꯭ꯀ꯭ꯋꯦꯔ ꯔꯨꯠ ꯍꯥꯏꯅ ꯂꯧꯔꯒꯗꯤ, ꯁ꯭ꯀ꯭ꯋꯦꯔ ꯔꯨꯠ ꯍꯥꯏꯅ ꯑꯩꯈꯣꯏꯅ ꯀ꯭ꯂꯥꯁ 7, 8ꯇ ꯇꯝꯈꯤꯕꯗꯣ, ꯁ꯭ꯀ꯭ꯋꯦꯔ ꯔꯨꯠ ꯂꯧꯔꯒ ꯃꯤꯇꯔꯁꯤ ꯇꯥꯔꯛꯇꯣꯏꯅꯦꯕ꯫ ꯁ꯭ꯀ꯭ꯋꯦꯔꯒ ꯔꯨꯠꯀ ꯀꯛꯑꯒꯀꯣ, ꯁꯤꯒꯤ ꯄ꯭ꯔꯣꯁꯦꯁꯁꯤ ꯏꯜꯂꯒ ꯂꯥꯛꯇꯣꯏꯅꯤꯀꯣ꯫ ꯑꯦꯔꯤꯌꯥꯁꯤ ꯃꯌꯥꯝ ꯁꯤꯗ ꯑꯩꯈꯣꯏꯅ ꯍꯣꯠꯇꯣꯏꯁꯤ 100 ꯃꯦꯊꯠ ꯀꯧꯏꯀꯣ, ꯃꯁꯤꯡ 100ꯁꯤ ꯁꯤꯖꯤꯟꯅꯕ꯫ ꯃꯦꯊꯠ ꯃꯃꯤꯡꯁꯤꯗꯤ ꯃꯌꯥꯝ ꯑꯗꯨꯝ ꯊꯣꯟꯖꯤꯟꯕꯅꯤꯀꯣ, 100 ꯁꯤꯖꯤꯟꯅꯩ ꯍꯥꯏꯕꯒꯤ 100 ꯃꯦꯊꯠ ꯑꯗꯨꯃꯥꯏꯅ ꯊꯣꯟꯖꯤꯟꯕꯅꯤ꯫ ꯁꯤꯗ ꯍꯥꯟꯅ ꯂꯩꯔꯝꯕ ꯃꯁꯤꯡꯁꯦ ꯑꯩꯈꯣꯏꯅ 100ꯅ ꯍꯦꯟꯅ ꯂꯧꯕ ꯋꯥꯅꯤ꯫ ꯍꯥꯟꯅ ꯂꯩꯔꯝꯕ ꯃꯁꯤꯡꯁꯦ 100ꯅ ꯍꯦꯟꯅ ꯂꯧꯁꯤꯜꯂꯦ, ꯂꯦꯠ ꯂꯧꯁꯤꯜꯂꯤꯅꯤꯀꯣ꯫ ꯍꯥꯟꯅ ꯂꯩꯔꯝꯕ ꯃꯁꯤꯡ 100 ꯂꯧꯁꯤꯜꯂꯦ꯫ ꯑꯅꯤꯁꯨꯕ ꯃꯁꯤꯡꯁꯦ ꯃꯌꯥꯝ 69% ꯏꯟꯀ꯭ꯔꯤꯁ ꯍꯥꯏꯕꯅꯤꯀꯣ꯫ ꯏꯟꯀ꯭ꯔꯤꯁ ꯍꯥꯏꯗꯤ ꯄ꯭ꯂꯁꯅꯤ꯫ ꯑꯗꯨꯗꯤ ꯃꯌꯥꯝ ꯍꯥꯟꯅ 100 ꯂꯩꯔꯝꯕꯅꯦ, 69 ꯏꯟꯀ꯭ꯔꯤꯁ ꯇꯧꯋꯦ ꯍꯥꯏꯔꯗꯤ ꯃꯌꯥꯝ ꯀꯌꯥ ꯇꯥꯅꯤ? 169 ꯇꯥꯅꯤꯕ꯫ ꯀꯟꯁꯦꯞꯁꯦ ꯌꯥꯝ ꯂꯥꯏꯕꯅꯤꯀꯣ꯫ 100ꯁꯦ ꯑꯩꯈꯣꯏꯅ ꯂꯧꯁꯤꯟꯕꯅꯦꯕ, 100ꯁꯦ ꯑꯩꯈꯣꯏꯅ ꯂꯧꯁꯤꯟꯕꯅꯦꯕ, ꯂꯦꯠ ꯍꯥꯏꯅ ꯂꯧꯁꯤꯟꯕꯗꯨꯅꯦꯕ꯫ ꯑꯗꯨꯒ ꯃꯌꯥꯝ ꯏꯟꯀ꯭ꯔꯤꯁ ꯇꯧꯋꯦ ꯍꯥꯏꯔꯒꯗꯤ ꯄꯔꯁꯦꯟꯇꯦꯖ ꯚꯦꯂꯨꯁꯦ ꯃꯌꯥꯝ ꯄ꯭ꯂꯁ ꯇꯧꯁꯤꯟꯕꯤꯔꯣ꯫ ꯏꯔꯥꯏ ꯂꯥꯏꯕꯅꯤꯀꯣ꯫ ꯔꯦꯗꯤꯌꯁꯇ ꯂꯥꯛꯀꯦ ꯍꯥꯏꯕ ꯇꯥꯔꯒꯗꯤ ꯁꯤꯗꯤ ꯃꯌꯥꯝ ꯄꯋꯥꯔꯁꯦ 2ꯅꯦꯕ꯫ ꯑꯦꯔꯤꯌꯥ ꯍꯥꯏꯕꯗꯤ ꯃꯌꯥꯝ ꯃꯤꯇꯔ ꯁ꯭ꯀ꯭ꯋꯦꯔ ꯀꯥꯏꯅ ꯂꯥꯛꯄꯗꯨꯅꯦꯕ꯫ ꯁꯤꯅ ꯔꯦꯗꯤꯌꯁꯁꯤꯅ ꯃꯤꯇꯔ ꯍꯥꯏꯅ ꯂꯥꯛꯄꯗꯨꯅꯤꯀꯣ꯫ ꯄꯋꯥꯔ 2ꯗꯒꯤ ꯄꯋꯥꯔ 1ꯗ ꯀꯨꯝꯃꯛꯀꯦ ꯍꯥꯏꯕ ꯇꯥꯔꯒꯗꯤ ꯃꯌꯥꯝ ꯁ꯭ꯀ꯭ꯋꯦꯔ ꯔꯨꯠ ꯂꯧꯒꯗꯕꯅꯤꯀꯣ꯫ 100ꯁꯤꯒꯤ ꯁ꯭ꯀ꯭ꯋꯦꯔ ꯔꯨꯠ ꯂꯧꯕꯤꯔꯣ, 169ꯁꯤꯒꯤꯁꯨ ꯁ꯭ꯀ꯭ꯋꯦꯔ ꯔꯨꯠ ꯂꯧꯕꯤꯔꯣ꯫ ꯃꯌꯥꯝꯁꯤ ꯑꯩꯈꯣꯏꯅ ꯁ꯭ꯀ꯭ꯋꯦꯔꯒꯤ ꯇꯦꯕꯜꯗ ꯌꯥꯝꯅ ꯂꯥꯏꯅ ꯐꯪꯕ ꯉꯥꯛꯇꯅꯤꯀꯣ꯫ 100ꯀꯤ ꯁ꯭ꯀ꯭ꯋꯦꯔ ꯔꯨꯠꯇꯤ ꯃꯌꯥꯝ 10 ꯇꯥꯏꯀꯣ꯫ ꯌꯥꯝꯅ ꯑꯔꯥꯏꯕ ꯀꯣꯏꯁꯟꯅꯤꯀꯣ꯫ 169ꯒꯤ ꯁ꯭ꯀ꯭ꯋꯦꯔꯗꯤ ꯃꯌꯥꯝ 13 ꯇꯥꯏꯀꯣ꯫ 13 ꯏꯟꯇꯨ 13, 13 ꯁ꯭ꯀ꯭ꯋꯦꯔꯁꯦ 169 ꯇꯥꯕꯅꯤꯀꯣ꯫ ꯁ꯭ꯀ꯭ꯋꯦꯔꯒꯤ ꯇꯦꯕꯜꯁꯨ ꯑꯩ ꯃꯌꯥꯝꯗ ꯄꯤꯖꯈ꯭ꯔꯕꯅꯤꯀꯣ꯫ ꯑꯗꯨꯗꯤ ꯃꯌꯥꯝ ꯍꯪꯉꯤꯁꯦ ꯔꯦꯗꯤꯌꯁꯀꯤꯅꯦꯕ ꯍꯪꯉꯤꯁꯦ꯫ 10 ꯑꯣꯏꯔꯝꯕꯁꯦ 13 ꯑꯣꯏꯔꯦ, ꯑꯗꯨꯗꯤ ꯏꯟꯀ꯭ꯔꯤꯁꯅꯤꯀꯣ꯫ ꯏꯟꯀ꯭ꯔꯤꯁ ꯉꯥꯛꯇ ꯄꯤꯔꯝꯃꯦꯀꯣ꯫ 10 ꯑꯣꯏꯔꯝꯕꯁꯦ 13 ꯑꯣꯏꯔꯦ, ꯑꯗꯨꯗꯤ ꯆꯦꯟꯖꯀꯤ ꯆꯥꯡꯁꯦ ꯀꯌꯥꯅꯣ ꯍꯥꯏꯕ ꯃꯇꯝꯗ 3ꯅꯦꯕ꯫ 10ꯒ 3ꯒꯤ ꯗꯤꯐ꯭ꯔꯦꯟꯁꯁꯦ 3ꯅꯤ꯫ ꯑꯗꯣ ꯍꯥꯟꯅꯒꯤ ꯚꯦꯂꯨꯁꯤꯗꯤ ꯃꯌꯥꯝ 10ꯅꯦꯕ꯫ ꯁꯤ ꯏꯟꯇꯨ 100, ꯁꯤꯒꯤ ꯄꯔꯁꯦꯟꯇꯦꯖ ꯚꯦꯂꯨꯁꯤ ꯑꯣꯏꯗꯣꯏꯅꯦꯕ꯫ ꯑꯗꯨꯗꯤ ꯃꯌꯥꯝ 10ꯒ 0 0 ꯀꯛꯑꯦ, 30% ꯇꯥꯔꯦꯀꯣ꯫ 30%ꯁꯤ increase. Option number C, C for Chennai ꯑꯣꯏꯗꯣꯏꯅꯤ꯫ ꯃꯌꯥꯝ ꯁꯤꯒꯤ ꯃꯦꯊꯠꯁꯦ, ꯁꯤꯁꯨ ꯑꯔꯥꯏꯕ ꯃꯦꯊꯠꯅꯤꯀꯣ꯫ ꯁꯤꯁꯤꯅ ꯀꯔꯤꯒꯤꯗꯃꯛꯇ ꯁꯤꯒꯤ 100 ꯃꯦꯊꯠꯁꯤ ꯁꯤꯖꯤꯟꯅꯩꯅꯣ ꯍꯥꯏꯕ ꯃꯇꯝꯗ, ꯁꯤꯗ ꯄꯤꯔꯝꯃꯤꯕꯁꯦ 2Dꯗꯒꯤ 1D ꯂꯥꯛꯄꯅꯦꯕ꯫ ꯄꯋꯥꯔ 2ꯗꯒꯤ ꯄꯋꯥꯔ 1ꯗ ꯍꯟꯊꯒꯦ ꯍꯥꯏꯕ ꯇꯥꯔꯒꯗꯤ ꯃꯌꯥꯝ ꯁ꯭ꯀ꯭ꯋꯦꯔ ꯔꯨꯠ ꯂꯧꯒꯅꯤꯀꯣ꯫ ꯑꯗꯨꯒ ꯃꯌꯥꯝꯅ ꯈꯪꯕꯤꯒꯗꯕ, ꯄꯋꯥꯔ 3ꯗꯒꯤ 3 ꯗꯥꯏꯃꯦꯟꯁꯅꯦꯜꯗꯒꯤ 1 ꯗꯥꯏꯃꯦꯟꯁꯅꯦꯜꯗ ꯑꯣꯟꯒꯦ ꯍꯥꯏꯕ ꯇꯥꯔꯒꯗꯤ ꯁꯤꯗꯅ ꯀ꯭ꯌꯨꯕ ꯔꯨꯠ ꯂꯧꯒꯅꯤꯕ꯫ ꯀ꯭ꯌꯨꯕ ꯔꯨꯠ ꯂꯧꯔꯒ ꯇꯥꯔꯛꯀꯅꯤꯀꯣ꯫ ꯁꯤꯒꯤ ꯃꯦꯊꯠꯁꯤꯡ ꯑꯁꯤ ꯌꯥꯝꯅ ꯕꯦꯁꯤꯛ ꯑꯣꯏꯕ ꯃꯦꯊꯠꯅꯤꯀꯣ꯫ 2Dꯒ 3Dꯒ꯫ 3Dꯗꯗꯤ ꯃꯌꯥꯝ ꯑꯦꯔꯤꯌꯥ ꯂꯥꯛꯑꯔꯣꯏꯀꯣ꯫ ꯑꯩꯈꯣꯏꯅ 2Dꯗ, 2 ꯗꯥꯏꯃꯦꯟꯁꯅꯦꯜꯗ ꯍꯣꯠꯂꯤꯁꯤꯗꯤ ꯑꯦꯔꯤꯌꯥꯒꯨꯝꯕ, ꯂꯦꯡ ꯏꯟꯇꯨ ꯕ꯭ꯔꯦꯗ ꯀꯥꯏꯅ, ꯅꯠꯇ꯭ꯔꯒ ꯔꯦꯗꯤꯌꯁ ꯁ꯭ꯀ꯭ꯋꯥꯔ ꯀꯥꯏꯅ ꯇꯧꯕꯗꯣ, ꯁꯔꯐꯦꯁ ꯑꯦꯔꯤꯌꯥ ꯀꯥꯏꯅ ꯇꯧꯔꯤꯗꯣ, ꯑꯗꯨꯁꯤꯡꯗꯨꯅꯤꯀꯣ꯫ 3Dꯒꯤ ꯚꯦꯂꯨꯁꯤꯗꯤ ꯃꯌꯥꯝ ꯚꯣꯂꯨꯝꯒꯨꯝꯕꯗ ꯂꯥꯛꯀꯅꯤꯀꯣ꯫ Length into breadth into height ꯍꯥꯏꯅ, ꯂꯦꯡ ꯑꯁꯥꯡꯕ, ꯑꯄꯥꯛꯄ ꯑꯃꯗꯤ ꯑꯊꯥꯕ, ꯍꯥꯏꯠꯅꯆꯤꯡꯕ, ꯍꯥꯏꯠ ꯑꯔꯨꯕ ꯅꯠꯇ꯭ꯔꯒ ꯑꯊꯥꯕ ꯍꯥꯏꯅ ꯍꯥꯏꯅꯕꯗꯣꯀꯣ꯫ ꯑꯍꯨꯝ ꯁꯨꯔꯛꯑꯒꯗꯤ ꯃꯌꯥꯝ ꯄꯋꯥꯔ 3ꯁꯦ ꯃꯥꯡꯍꯟꯒꯦ ꯍꯥꯏꯕ ꯇꯥꯔꯒꯗꯤ ꯀ꯭ꯌꯨꯕ ꯔꯨꯠ ꯂꯧꯔꯒ ꯃꯥꯡꯍꯟꯗꯣꯏꯅꯦꯕ, ꯑꯣꯄꯣꯖꯤꯠ ꯉꯥꯛꯇꯅꯤꯀꯣ ꯇꯧꯔꯤꯁꯦ꯫ ꯁꯤꯗ ꯍꯣꯠꯂꯤꯕ ꯄ꯭ꯔꯣꯁꯦꯁꯁꯤꯗꯤ ꯃꯌꯥꯝ ꯁꯤꯒꯤ ꯃꯇꯦꯛꯁꯦ ꯈꯛꯇꯅꯤꯀꯣ, ꯌꯥꯝꯅ ꯇꯦꯟꯕ ꯍꯣꯠꯅꯤꯀꯣ꯫ ꯀꯣꯏꯁꯟ ꯑꯁꯤꯗ ꯑꯩꯈꯣꯏꯅ ꯂꯨꯕ ꯃꯥꯜꯂꯝꯕ ꯋꯥꯅꯦ꯫ ꯁꯨꯃꯥꯏꯅ ꯄꯋꯥꯔ 2ꯗꯒꯤ ꯄꯋꯥꯔ 1 ꯍꯟꯊꯕ ꯇꯥꯔꯒꯗꯤ 100 ꯃꯦꯊꯠꯁꯦ ꯁꯤꯖꯤꯟꯅꯒꯅꯤ꯫ 100ꯇꯒꯤ ꯏꯟꯀ꯭ꯔꯤꯁ ꯍꯥꯏꯔꯃꯤꯅ ꯃꯌꯥꯝ ꯄ꯭ꯂꯁ ꯇꯧꯕꯤꯔꯣꯀꯣ, ꯗꯤꯀ꯭ꯔꯤꯁ ꯍꯥꯏꯔꯒꯅ ꯃꯌꯥꯝ ꯃꯥꯏꯅꯁ ꯇꯧꯗꯣꯏꯅꯤ꯫ ꯌꯥꯝꯅ ꯂꯥꯏꯗꯣꯏꯅꯤꯀꯣ꯫ ꯁꯤꯗ ꯀꯣꯏꯁꯟ ꯂꯨꯔꯛꯄ ꯇꯥꯔꯒꯗꯤ ꯃꯌꯥꯝ ꯀꯥꯜꯀꯨꯂꯦꯁꯟ ꯈꯛꯇꯅꯤꯀꯣ, ꯁ꯭ꯀ꯭ꯋꯥꯔ ꯔꯨꯠ ꯂꯧꯕꯗ ꯈꯛꯇꯅꯤ ꯑꯩꯈꯣꯏꯅ ꯄ꯭ꯔꯣꯕ꯭ꯂꯦꯝ ꯂꯥꯛꯇꯣꯏꯁꯦ, ꯑꯇꯩꯗꯤ ꯂꯣꯏꯅ ꯂꯥꯏꯕꯅꯤꯀꯣ꯫ ꯅ꯭ꯌꯨ ꯃꯦꯊꯠ ꯉꯥꯛꯇꯅꯤ ꯃꯌꯥꯝ ꯀꯣ꯫ ꯅ꯭ꯌꯨ ꯃꯦꯊꯠꯁꯤꯡꯁꯤ ꯁꯨꯃꯥꯏꯅ ꯂꯣꯏꯅ ꯂꯥꯏꯅ ꯇꯝꯁꯤꯀꯣ꯫ ꯃꯊꯪꯒꯤ ꯀꯣꯏꯁꯟ ꯑꯃꯨꯛ ꯂꯥꯛꯁꯤ꯫ ꯀꯣꯏꯁꯟ ꯅꯝꯕꯔ 51 ꯑꯃꯨꯛꯀ ꯇꯧꯔꯝꯁꯤꯀꯣ꯫ ꯀꯣꯏꯁꯟ ꯅꯝꯕꯔ 51ꯁꯤꯒ ꯇꯧꯔꯝꯁꯤ ꯃꯌꯥꯝ꯫ ꯁꯤꯗ ꯄꯤꯔꯝꯃꯤꯁꯤ ꯑꯦꯔꯤꯌꯥ ꯑꯣꯐ ꯁꯔꯀꯜ ꯍꯥꯏꯅ ꯄꯤꯔꯝꯕꯅꯤꯀꯣ꯫ ꯑꯇꯩ ꯀꯔꯤꯝ ꯌꯦꯡꯉꯨꯅꯨ ꯃꯌꯥꯝ꯫ ꯑꯦꯔꯤꯌꯥꯁꯤ ꯃꯌꯥꯝ 2 ꯗꯥꯏꯃꯦꯟꯁꯅꯦꯜꯅꯤ, ꯑꯗꯨꯒ ꯔꯦꯗꯤꯌꯁ ꯍꯪꯕꯅꯤꯀꯣ꯫ ꯔꯦꯗꯤꯌꯁꯁꯤꯗꯤ ꯃꯌꯥꯝ 1 ꯗꯥꯏꯃꯦꯟꯁꯅꯦꯜꯅꯤꯀꯣ꯫ 2 ꯗꯥꯏꯃꯦꯟꯁꯅꯦꯜꯗꯒꯤ 1 ꯗꯥꯏꯃꯦꯟꯁꯅꯦꯜ ꯑꯣꯟꯒꯦ ꯍꯥꯏꯔꯗꯤ ꯃꯌꯥꯝ 100 ꯃꯦꯊꯠ ꯁꯤꯖꯤꯟꯅꯕꯤꯌꯨꯀꯣ꯫ 100 ꯃꯦꯊꯠꯁꯤꯅ ꯈ꯭ꯋꯥꯏꯗꯒꯤ ꯂꯥꯏꯕ꯫ ꯃꯌꯥꯝ ꯃꯦꯊꯠ ꯃꯌꯥꯝꯅ ꯍꯣꯠꯄ ꯌꯥꯏꯑꯕ, ꯑꯗꯨꯕꯨ ꯈ꯭ꯋꯥꯏꯗꯒꯤ ꯂꯥꯏꯕ ꯃꯦꯊꯠꯁꯤꯡꯁꯦ ꯍꯥꯟꯅ ꯈꯪꯗꯣꯛꯀꯗꯕꯅꯤꯀꯣ꯫ ꯁꯤꯁꯤꯡꯁꯦ ꯈꯪꯕ ꯇꯥꯔꯒꯗꯤ ꯈ꯭ꯋꯥꯏꯗꯒꯤ ꯂꯥꯏꯕ ꯃꯦꯊꯠꯁꯤꯅ ꯍꯣꯠꯂꯒ ꯃꯇꯝ ꯆꯪꯗꯕꯤꯗ ꯂꯣꯏꯅ ꯍꯣꯠꯁꯤꯀꯣ꯫ 2 ꯗꯥꯏꯃꯦꯟꯁꯅꯦꯜꯗꯒꯤ 1 ꯗꯥꯏꯃꯦꯟꯁꯅꯦꯜꯗ ꯑꯣꯟꯒꯦ ꯍꯥꯏꯕ ꯇꯥꯔꯗꯤ ꯁ꯭ꯀ꯭ꯋꯥꯔ ꯔꯨꯠ ꯂꯧꯒꯅꯤ ꯍꯥꯏꯕꯁꯦ ꯑꯅꯤꯁꯦ ꯈꯪꯉꯒ ꯂꯣꯏꯔꯦꯀꯣ꯫ ꯑꯗꯨꯗꯤ ꯃꯌꯥꯝ ꯑꯣꯔꯤꯖꯤꯅꯦꯜꯒ ꯅ꯭ꯌꯨꯒ ꯀꯝꯄꯦꯔꯤꯖꯟ ꯇꯧꯔꯁꯤ꯫ ꯍꯥꯟꯅ ꯄꯤꯔꯝꯃꯤꯁꯤ ꯑꯦꯔꯤꯌꯥꯅꯤꯀꯣ꯫ ꯑꯦꯔꯤꯌꯥꯒꯤ ꯚꯦꯂꯨꯁꯤ 44% ꯏꯟꯀ꯭ꯔꯤꯁ ꯇꯧꯔꯦ ꯍꯥꯏꯕꯅꯤꯀꯣ꯫ ꯏꯟꯀ꯭ꯔꯤꯁꯇꯤ ꯃꯌꯥꯝ ꯄ꯭ꯂꯁꯅꯤꯀꯣ꯫ ꯍꯥꯟꯅ 100 ꯍꯥꯏꯅ ꯊꯝꯕꯤꯔꯣ ꯃꯌꯥꯝ, 100 ꯃꯦꯊꯠꯅꯤ ꯁꯤꯖꯤꯟꯅꯔꯤꯁꯤ꯫ ꯏꯟꯀ꯭ꯔꯤꯁ ꯇꯧꯔꯦ ꯍꯥꯏꯕ ꯇꯥꯔꯒꯗꯤ ꯃꯌꯥꯝ ꯄ꯭ꯂꯁꯅꯤꯀꯣ꯫ 100 ꯄ꯭ꯂꯁ 44ꯗꯤ 144 ꯇꯥꯔꯦ꯫ ꯑꯁꯤꯗꯒꯤ ꯃꯌꯥꯝ ꯔꯦꯗꯤꯌꯁ ꯄꯨꯊꯣꯛꯑꯣ ꯍꯥꯏꯕꯅꯤꯀꯣ꯫ ꯔꯦꯗꯤꯌꯁꯀꯤ ꯚꯦꯂꯨꯁꯤ ꯃꯌꯥꯝ ꯁ꯭ꯀ꯭ꯋꯥꯔ ꯔꯨꯠ ꯂꯧꯔꯒ ꯈꯪꯒꯗꯕꯅꯤꯀꯣ꯫ ꯄꯋꯥꯔ 2ꯗꯒꯤ ꯄꯋꯥꯔ 1 ꯂꯥꯛꯄꯁꯤ 144ꯒꯤꯁꯤ ꯁ꯭ꯀ꯭ꯋꯥꯔ ꯔꯨꯠ ꯂꯧꯕꯤꯌꯨ꯫ 100ꯀꯤ ꯁ꯭ꯀ꯭ꯋꯥꯔ ꯔꯨꯠꯇꯤ ꯃꯌꯥꯝ 10ꯅꯤ, 144ꯒꯤ ꯁ꯭ꯀ꯭ꯋꯥꯔꯗꯤ ꯃꯌꯥꯝ 12ꯅꯤꯀꯣ꯫ 12 ꯁ꯭ꯀ꯭ꯋꯥꯔꯁꯤ 144 ꯇꯥꯕꯅꯤꯀꯣ꯫ ꯑꯗꯨꯗꯤ ꯃꯌꯥꯝ ꯆꯦꯟꯖ ꯇꯧꯔꯤꯁꯦ ꯃꯌꯥꯝ 10 ꯑꯣꯏꯔꯝꯕꯗꯒꯤ 12 ꯂꯥꯛꯑꯗꯤ ꯃꯌꯥꯝ ꯆꯦꯟꯖ ꯇꯧꯕꯒꯤ ꯚꯦꯂꯨꯁꯤ 2ꯅꯤꯀꯣ꯫ ꯍꯥꯟꯅꯒꯤ ꯚꯦꯂꯨꯗꯤ ꯃꯌꯥꯝ 10ꯅꯤꯀꯣ꯫ ꯁꯤꯒꯤ 2 ꯕꯥꯏ 10ꯒꯤ ꯄꯥꯔꯁꯦꯟꯇꯦꯖ ꯚꯦꯂꯨꯅꯦꯕ ꯁꯤꯗ ꯍꯪꯉꯤꯁꯦ꯫ ꯌꯥꯝꯅ ꯂꯥꯏꯀꯣ꯫ 20% ꯇꯥꯔꯦ꯫ 20%ꯁꯤ ꯃꯌꯥꯝ ꯏꯟꯀ꯭ꯔꯤꯁꯅꯤꯀꯣ꯫ 10ꯗꯒꯤ 12 ꯂꯥꯛꯑꯗꯤ ꯏꯟꯀ꯭ꯔꯤꯁ ꯑꯣꯏꯗꯣꯏꯅꯤ꯫ 20% increase. B for Bahubali is the correct answer, ꯃꯌꯥꯝ꯫ ꯁꯤ ꯇꯥꯔꯣꯏꯀꯣ ꯃꯌꯥꯝ꯫ 144ꯁꯤ 12ꯀꯤ ꯁ꯭ꯀ꯭ꯋꯥꯔꯅꯤ꯫ 10ꯗꯒꯤ 12 ꯂꯥꯛꯄ ꯍꯥꯏꯁꯤ ꯃꯌꯥꯝ 2 ꯈꯛꯇꯅꯤꯀꯣ ꯈꯦꯠꯅꯔꯤꯁꯦ, ꯗꯤꯐ꯭ꯔꯦꯟꯁꯁꯦ꯫ ꯍꯥꯟꯅꯒꯤ ꯚꯦꯂꯨꯗꯤ 10ꯅꯤꯀꯣ꯫ 2 ꯕꯥꯏ 10ꯒꯤ ꯄꯥꯔꯁꯦꯟꯇꯦꯖ ꯚꯦꯂꯨꯅꯤ ꯑꯩꯈꯣꯏꯅ ꯄꯨꯊꯣꯛꯏꯁꯤ꯫ 20% ꯇꯥꯔꯦ꯫ ꯃꯊꯛꯇ ꯏꯔꯤꯁꯤꯅ ꯃꯌꯥꯝ ꯆꯦꯟꯖꯇꯨꯅꯤꯀꯣ, ꯄ꯭ꯂꯁ ꯑꯣꯏꯕ ꯌꯥꯏ, ꯃꯥꯏꯅꯁ ꯑꯣꯏꯕ ꯌꯥꯏ꯫ ꯁꯤꯗꯤ ꯍꯥꯟꯅꯒꯤ ꯚꯦꯂꯨꯁꯤꯗꯒꯤ ꯍꯦꯟꯒꯠꯂꯛꯄ ꯇꯥꯔꯒꯗꯤ ꯄ꯭ꯂꯁꯅꯤꯀꯣ, ꯑꯗꯨꯗꯤ ꯏꯟꯀ꯭ꯔꯤꯁ ꯑꯣꯏꯗꯣꯏꯅꯤꯀꯣ꯫ ꯃꯈꯥꯗ ꯊꯝꯃꯤꯁꯤ ꯃꯌꯥꯝ ꯕꯦꯁ ꯚꯦꯂꯨ ꯑꯣꯔꯤꯖꯤꯅꯦꯜꯁꯤꯅꯤꯀꯣ, ꯃꯈꯥꯗ ꯊꯝꯃꯤꯁꯦ꯫ ꯃꯌꯥꯝ ꯉꯁꯤ ꯇꯧꯔꯤꯕ ꯃꯦꯊꯠ ꯃꯌꯥꯝ ꯇꯧꯋꯤꯀꯣ ꯉꯁꯤꯗꯤ꯫ ꯃꯦꯊꯠ ꯇꯧꯔꯤꯕꯁꯤꯡ ꯑꯁꯤ ꯃꯌꯥꯝ ꯒ꯭ꯌꯥꯟ ꯇꯥꯕ꯭ꯔꯥ ꯇꯥꯗꯕ꯭ꯔꯥ ꯃꯌꯥꯝ ꯍꯥꯏꯕꯤꯔꯝꯃꯨ꯫ ꯃꯌꯥꯝ ꯉꯁꯤ ꯇꯧꯔꯤꯕ ꯃꯦꯊꯠꯁꯤꯡ ꯑꯁꯤ ꯒ꯭ꯌꯥꯟ ꯇꯥꯕ꯭ꯔꯥ ꯇꯥꯗꯕ꯭ꯔꯥ ꯃꯌꯥꯝ ꯍꯥꯏꯕꯤꯔꯛꯎ꯫ ꯑꯣꯞꯁꯟ ꯅꯝꯕꯔ B ꯂꯣꯏ ꯇꯥꯏꯀꯣ? B, B ꯂꯣꯏꯅ ꯍꯥꯏꯅꯔꯦ꯫ ꯁ꯭ꯃꯥꯔꯠ ꯕꯣꯔꯗꯀꯨꯝꯕꯗ ꯇꯥꯛꯑꯗꯤ ꯃꯌꯥꯝ ꯀꯣ, ꯁꯤꯗ ꯑꯩꯅ ꯇꯧꯔꯤꯕꯁꯤ, ꯍꯥꯏꯗꯤ ꯏꯀ꯭ꯋꯤꯞꯃꯦꯟꯁꯤꯡ ꯑꯁꯤ ꯁ꯭ꯃꯥꯔꯠ ꯕꯣꯔꯗꯀꯨꯝꯕꯗꯒ ꯑꯞꯒ꯭ꯔꯦꯗ ꯇꯧꯕ ꯉꯝꯃꯗꯤ ꯃꯌꯥꯝ ꯇꯥꯛꯄꯒꯤ ꯃꯦꯊꯠꯁꯦ ꯑꯃꯨꯛ ꯍꯦꯟꯅ ꯂꯥꯏꯅ ꯃꯌꯥꯝꯗ ꯌꯥꯝ ꯍꯦꯟꯗꯤ ꯑꯣꯏꯅ ꯇꯥꯛꯄ ꯉꯝꯒꯅꯤꯀꯣ꯫ ꯏꯀ꯭ꯋꯤꯞꯃꯦꯟꯁꯤꯡꯁꯦ ꯈꯔ ꯁꯣꯜꯂꯤꯕꯒꯤ ꯃꯌꯥꯝ, ꯑꯗꯩ ꯁꯣꯜꯂꯒꯁꯨ ꯃꯌꯥꯝ ꯑꯦꯛꯖꯥꯝ ꯈꯟꯕ ꯉꯝꯅꯕꯒꯤ ꯂꯦꯕꯦꯜꯗꯗꯤ ꯂꯣꯏ ꯇꯧꯖꯒꯦꯀꯣ꯫ ꯀꯣꯏꯁꯟꯁꯦ ꯐꯖ ꯐꯖꯕ ꯈꯜꯂꯒ ꯁꯨꯃꯥꯏꯅ ꯁꯤꯒꯤ 100 ꯃꯦꯊꯠꯀꯁꯦ ꯌꯥꯝ ꯂꯥꯏꯅ ꯏꯇꯦꯟ ꯇꯦꯟꯅ ꯍꯣꯠꯂꯤꯅꯤꯀꯣ꯫ ꯑꯇꯣꯞꯄ ꯃꯦꯊꯠ ꯁꯤꯖꯤꯟꯅꯔꯗꯤ ꯃꯌꯥꯝ ꯀꯣꯏꯁꯟꯁꯤꯡꯁꯤ ꯍꯣꯠꯅ ꯍꯣꯠꯅꯕꯗ ꯌꯥꯝꯅ ꯃꯇꯝ ꯆꯪꯈꯤꯅꯤꯀꯣ꯫ ꯀꯣꯏꯁꯟ ꯑꯃ, ꯀꯣꯏꯁꯟ ꯁ꯭ꯇꯥꯏꯜꯁꯦ, ꯁꯤꯒꯤ ꯀꯣꯏꯁꯟ ꯁ꯭ꯇꯥꯏꯜꯁꯦ ꯃꯈꯜ, ꯀꯣꯏꯁꯟ ꯃꯌꯥꯝ ꯂꯩꯌꯦꯕ꯫ ꯃꯦꯊꯠꯁꯤꯡ ꯑꯁꯤ ꯈꯪꯕ ꯇꯥꯔꯒꯗꯤ ꯃꯌꯥꯝ ꯁꯨꯃꯥꯏꯅ ꯇꯦꯟ ꯇꯦꯟꯅ ꯂꯣꯏꯅ ꯍꯣꯠꯁꯤꯀꯣ꯫ ꯍꯣꯏ, ꯃꯊꯪꯗꯤ ꯏꯕꯗ ꯎꯗꯕ ꯌꯥꯎꯕꯁꯨ ꯌꯥꯎꯔ ꯃꯥꯜꯂꯦꯀꯣ꯫ ꯈꯔ ꯈꯔ ꯆꯥꯎꯅ ꯏꯅꯕ ꯍꯣꯠꯅꯔꯛꯀꯦ꯫ ꯍꯣꯏ, ꯀꯣꯆꯤꯡꯁꯤꯡ ꯑꯁꯤ ꯃꯌꯥꯝ ꯂꯣꯏ ꯌꯥꯎꯕ ꯌꯥꯏꯀꯣ꯫ ꯀꯣꯆꯤꯡ ꯆꯠꯄ ꯃꯇꯝꯗ ꯑꯗꯨꯝ ꯀꯥꯟꯅꯒꯅꯤ꯫ ꯑꯣꯖꯥ ꯑꯣꯖꯥꯒꯤ ꯃꯥꯒꯤ ꯇꯤꯆꯤꯡ ꯃꯦꯊꯠ ꯑꯗꯨꯝ ꯂꯩꯔꯝꯒꯅꯤꯀꯣ꯫ ꯑꯗꯨꯕꯨ ꯑꯩꯒꯤ ꯑꯦꯛꯁꯄꯤꯔꯤꯌꯦꯟꯁꯀꯤ ꯃꯇꯨꯡ ꯏꯟꯅ ꯀꯣꯏꯁꯟ ꯑꯃ ꯄꯤꯔꯝꯕꯗ ꯍꯣꯠꯄꯒꯤ ꯃꯦꯊꯠꯇꯤ ꯃꯌꯥꯝ ꯈꯪꯕ ꯌꯥꯏꯑꯕ꯫ ꯃꯦꯊꯠ ꯃꯔꯤ ꯃꯉꯥ, ꯁꯤꯗꯤ ꯍꯣꯠꯄꯒꯤ ꯅꯤꯌꯣꯝꯁꯦ ꯑꯣꯖꯥ ꯑꯃꯒ ꯑꯣꯖꯥ ꯑꯃꯒ ꯀꯩꯁꯨ ꯃꯥꯟꯅꯔꯣꯏꯀꯣ꯫ ꯍꯣꯠꯄꯒꯤ ꯃꯦꯊꯠꯇꯤ ꯃꯌꯥꯝ ꯂꯩꯅꯤ꯫ ꯃꯌꯥꯝꯗ ꯑꯩꯅ ꯗꯤꯂꯤꯚꯔ ꯇꯧꯖꯗꯣꯏꯁꯦ ꯈ꯭ꯋꯥꯏꯗꯒꯤ ꯕꯦꯁ ꯑꯣꯏꯕ ꯃꯦꯊꯠ, ꯈ꯭ꯋꯥꯏꯗꯒꯤ ꯇꯦꯟꯕ, ꯈ꯭ꯋꯥꯏꯗꯒꯤ ꯕꯦꯁ ꯑꯣꯏꯕ꯫ ꯑꯗꯨꯒ ꯑꯁꯤꯗ ꯈ꯭ꯋꯥꯏꯗꯒꯤ ꯕꯦꯁ ꯑꯣꯏꯕ ꯃꯦꯊꯠ ꯑꯩꯅ ꯀꯣꯏꯁꯟ ꯑꯃꯇꯪꯗ ꯑꯦꯄ꯭ꯂꯥꯏ ꯇꯧꯕ ꯌꯥꯕꯗꯣ ꯅꯠꯇꯦꯀꯣ꯫ ꯑꯦꯛꯖꯥꯝꯗ ꯍꯪꯈ꯭ꯔꯕ ꯀꯣꯏꯁꯟꯁꯤꯡ ꯃꯈꯜꯁꯤꯡ ꯇꯥꯏꯞ ꯈꯨꯗꯤꯡꯃꯛꯀꯤ ꯇꯥꯏꯞ ꯋꯥꯏꯁ ꯑꯣꯏꯅꯀꯣ, ꯃꯌꯥꯝ ꯀꯣꯏꯁꯟꯁꯦ ꯇꯥꯏꯞ ꯋꯥꯏꯁ ꯑꯣꯏꯅ ꯂꯣꯏꯅ ꯆꯠꯁꯤꯀꯣ꯫ ꯑꯔꯨꯕꯗꯒꯤ ꯑꯔꯥꯏꯕ ꯂꯣꯏꯅ ꯇꯥꯏꯞ ꯃꯈꯜ ꯂꯣꯏꯅ ꯁꯨꯅꯕ ꯆꯠꯁꯤ꯫ ꯁꯤꯒꯤ ꯐꯣꯔꯃꯨꯂꯥꯁꯤꯅ ꯍꯣꯠꯄ ꯌꯥꯕ ꯀꯣꯏꯁꯟꯁꯦ ꯃꯃꯥꯡ ꯀꯣꯏꯁꯟ ꯅꯝꯕꯔ 50ꯗꯁꯨ ꯍꯣꯠꯈ꯭ꯔꯦꯀꯣ, 51ꯗꯁꯨ ꯍꯣꯠꯂꯛꯏꯁꯦ꯫ ꯃꯈꯥ ꯇꯥꯔꯛꯄ ꯀꯣꯏꯁꯟꯁꯤꯡꯁꯨ ꯃꯌꯥꯝ ꯁꯨꯃꯥꯏꯅ ꯂꯣꯏꯅ ꯍꯣꯠꯁꯤꯀꯣ꯫ PDF ꯑꯁꯤ ꯑꯩ ꯇꯦꯂꯦꯒ꯭ꯔꯥꯝ ꯆꯦꯅꯦꯜꯗ ꯍꯥꯞꯆꯔꯝꯒꯦꯀꯣ꯫ ꯇꯦꯂꯦꯒ꯭ꯔꯥꯝ ꯆꯦꯅꯦꯜꯁꯨ ꯑꯃ ꯁꯦꯝꯁꯤꯀꯣ꯫ ꯇꯦꯂꯦꯒ꯭ꯔꯥꯝ ꯆꯦꯅꯦꯜꯁꯨ ꯑꯅꯧꯕ ꯑꯃ ꯁꯦꯝꯃꯛꯀꯦ ꯃꯌꯥꯝ꯫ ꯇꯦꯂꯦꯒ꯭ꯔꯥꯝ ꯆꯦꯅꯦꯜ ꯑꯅꯧꯕ ꯁꯦꯝꯒꯦ ꯍꯥꯏꯔꯤꯁꯤ ꯀꯔꯤꯒꯤꯅꯣ ꯍꯥꯏꯕ ꯃꯇꯝꯗ, ꯋꯥꯆꯦꯞꯀꯤ ꯒ꯭ꯔꯨꯞꯁꯦ ꯅꯧꯅ ꯖꯣꯏꯟ ꯇꯧꯔꯛꯄ ꯇꯥꯔꯒꯗꯤ ꯑꯩꯈꯣꯏꯅ ꯄꯥꯔꯁꯦꯟꯇꯦꯖꯀꯤ ꯀ꯭ꯂꯥꯁꯀꯤ, ꯄꯥꯔꯁꯦꯟꯇꯦꯖꯀꯤ ꯑꯣꯏꯅ ꯀ꯭ꯂꯥꯁ 1ꯒꯤ PDF ꯐꯣꯝꯗ ꯑꯩꯅ ꯁꯄ꯭ꯂꯥꯏ ꯇꯧꯕꯁꯦ ꯀ꯭ꯂꯥꯁ 1ꯒꯤ, ꯀ꯭ꯂꯥꯁ 2ꯒꯤ, ꯀ꯭ꯂꯥꯁ 3ꯒꯤ ꯂꯣꯏꯅ ꯁꯄ꯭ꯂꯥꯏ ꯇꯧꯈ꯭ꯔꯦꯀꯣ꯫ ꯁꯤꯒꯤ PDF ꯐꯣꯔꯃꯦꯠꯁꯦ ꯃꯌꯥꯝ ꯅꯧꯅ ꯖꯣꯏꯟ ꯇꯧꯕ ꯑꯣꯏꯔꯒꯗꯤ ꯁꯤꯒꯤ PDFꯁꯦ ꯑꯃꯨꯛ ꯐꯪꯉꯔꯣꯏꯀꯣ꯫ ꯇꯦꯂꯦꯒ꯭ꯔꯥꯝ ꯆꯦꯅꯦꯜ ꯑꯣꯏꯅ ꯅꯧꯅ ꯁꯦꯝꯕ ꯇꯥꯔꯒꯗꯤ, ꯅꯧꯅ ꯖꯣꯏꯟ ꯇꯧꯔꯛꯄ ꯑꯣꯏꯔꯒꯁꯨ ꯂꯣꯏꯅ ꯎ ꯐꯪꯗꯣꯏꯅꯤꯀꯣ, ꯍꯥꯟꯅ ꯊꯥꯒꯠꯈꯤꯕꯁꯤꯡꯁꯦ꯫ ꯑꯗꯨꯅ ꯃꯌꯥꯝ ꯇꯦꯂꯦꯒ꯭ꯔꯥꯝ ꯆꯦꯅꯦꯜꯗꯨ ꯑꯩ ꯁꯦꯝꯃꯛꯀꯦ꯫ ꯚꯤꯗꯤꯑꯣ ꯑꯁꯤ ꯂꯥꯏꯚꯁꯤ ꯂꯣꯏꯁꯤꯜꯂꯕ ꯃꯇꯨꯡꯗ ꯑꯩ ꯚꯤꯗꯤꯑꯣꯁꯤ ꯄꯕ꯭ꯂꯤꯁ ꯇꯧꯔꯛꯈꯤꯅꯤꯀꯣ꯫ ꯄꯕ꯭ꯂꯤꯁ ꯇꯧꯔꯛꯑꯕ ꯃꯇꯨꯡꯗ ꯗꯤꯁꯀ꯭ꯔꯤꯞꯁꯟꯗ ꯑꯩ ꯂꯤꯡꯛ ꯍꯥꯞꯄꯛꯀꯅꯤ꯫ ꯋꯥꯆꯦꯞ ꯒ꯭ꯔꯨꯞꯀꯤ ꯂꯤꯡꯛꯁꯨ ꯍꯥꯞꯀꯦ, ꯇꯦꯂꯦꯒ꯭ꯔꯥꯝꯒꯤ ꯑꯅꯧꯕ ꯒ꯭ꯔꯨꯞꯀꯤ ꯂꯤꯡꯛꯁꯨ ꯍꯥꯞꯀꯦꯀꯣ꯫ ꯑꯗꯨꯒ ꯃꯌꯥꯝꯁꯤꯡ ꯖꯣꯏꯟ ꯇꯧꯁꯤꯟꯕꯤꯔꯝꯃꯣ꯫ ꯑꯗꯨꯒ PDF, smart PDFꯇ ꯉꯁꯤ ꯇꯧꯔꯤꯕ ꯀ꯭ꯂꯥꯁꯁꯤ ꯁ꯭ꯃꯥꯔꯠ PDFꯇ ꯂꯣꯏꯅ ꯐꯪꯍꯟꯒꯦꯀꯣ꯫ ꯃꯦꯠꯁꯁꯦ ꯃꯌꯥꯝ, ꯃꯦꯠꯁꯁꯦ ꯂꯨꯏꯌꯦꯅ ꯈꯜꯂꯝꯒꯅꯤꯀꯣ ꯍꯥꯟꯅ꯫ ꯍꯧꯖꯤꯛꯇꯤ ꯃꯌꯥꯝ ꯑꯩꯅ ꯇꯧꯔꯛꯏꯕ ꯀꯣꯏꯁꯟꯁꯦ, ꯀꯣꯏꯁꯟ ꯅꯝꯕꯔ 51 ꯌꯧꯔꯦꯀꯣ꯫ ꯀꯣꯏꯁꯟ ꯅꯝꯕꯔ 1ꯗꯩꯅ 51 ꯐꯥꯎ ꯍꯣꯠꯂꯛꯄꯁꯦ ꯃꯌꯥꯝ ꯀꯣꯏꯁꯟ ꯂꯨꯏꯌꯦꯅ ꯑꯃꯨꯛ ꯈꯜꯂꯝꯃꯔꯣꯏꯗꯤ ꯍꯧꯖꯤꯛꯇꯤ꯫ ꯍꯥꯏꯗꯤ CGLꯒꯤ ꯂꯦꯚꯦꯜ, SSCꯒꯤ ꯈ꯭ꯋꯥꯏꯗꯒꯤ ꯂꯨꯕ ꯑꯦꯛꯖꯥꯝꯁꯤꯡ ꯂꯣꯏꯅ ꯀꯣꯚꯔ ꯇꯧꯔꯝꯅꯤꯀꯣ꯫ ꯑꯁꯤꯁꯤꯡꯒꯤ ꯀꯣꯏꯁꯟꯁꯤꯡꯁꯦ ꯍꯣꯠꯄ ꯉꯝꯃꯒꯗꯤ ꯃꯌꯥꯝ ꯄꯥꯔꯁꯦꯟꯇꯦꯖꯀꯤ ꯀꯣꯏꯁꯟ, ꯄꯥꯔꯁꯦꯟꯇꯦꯖ ꯍꯥꯏꯕ ꯆꯦꯞꯇꯔꯁꯦ ꯃꯌꯥꯝ ꯑꯗꯨꯝ ꯂꯥꯏꯔꯛꯑꯕꯅꯤꯀꯣ꯫ ꯄꯥꯔꯁꯦꯟꯇꯦꯖꯁꯦ ꯋꯥꯠꯂꯤꯀꯣ, ꯌꯥꯝꯅ ꯆꯥꯎꯕ ꯇꯣꯄꯤꯛꯅꯤꯀꯣ ꯄꯥꯔꯁꯦꯟꯇꯦꯖ ꯍꯥꯏꯕ ꯇꯣꯄꯤꯛ ꯑꯁꯦ꯫ ꯆꯦꯞꯇꯔꯁꯦ ꯌꯥꯝꯅ ꯆꯥꯎꯏ꯫ ꯑꯗꯨꯅ ꯃꯌꯥꯝ ꯆꯥꯎꯕ ꯀꯣꯏꯁꯟꯁꯤꯡꯁꯦ ꯃꯌꯥꯝ ꯅꯣꯡꯃꯒꯤ ꯈꯔ ꯈꯔ, ꯅꯣꯡꯃꯒꯤ ꯈꯔ ꯈꯔ ꯇꯞ ꯇꯞꯅ ꯃꯌꯥꯝ ꯍꯟꯖꯤꯟꯁꯦꯕ ꯀꯣꯛꯇ꯫ ꯑꯗꯨꯒ ꯃꯦꯊꯠꯁꯤꯡ ꯑꯁꯦ ꯄꯥꯔꯁꯦꯟꯇꯦꯖꯇ ꯃꯦꯊꯠ ꯃꯌꯥꯝ ꯁꯤꯖꯤꯟꯅꯔꯛꯀꯅꯤꯀꯣ꯫ ꯁꯛꯁꯦꯁꯟ ꯃꯦꯊꯠ ꯉꯁꯤ ꯇꯧꯔꯦ, ꯔꯦꯁꯤꯌꯣ ꯃꯦꯊꯠꯁꯤ ꯇꯧꯔꯦ, 100 ꯃꯦꯊꯠ ꯑꯁꯤꯁꯨ ꯇꯧꯔꯦꯀꯣ ꯉꯁꯤ꯫ ꯇꯧꯔꯤꯕ ꯃꯦꯊꯠꯁꯤꯡ ꯑꯁꯤ ꯃꯌꯥꯝ ꯐꯖꯅ ꯈꯨꯠꯂꯣꯏꯅꯕ ꯍꯟꯖꯤꯟ ꯍꯟꯖꯤꯟ ꯑꯗꯨꯝ ꯍꯣꯠꯄꯤꯌꯨꯀꯣ, ꯑꯗꯨ ꯑꯗꯨꯝ ꯍꯩꯔꯛꯀꯅꯤ꯫ ꯃꯦꯠꯁꯇ ꯑꯔꯨꯕ ꯀꯣꯏꯁꯟ ꯍꯥꯏꯁꯦ ꯂꯩꯔꯛꯑꯣꯏꯀꯣ꯫ ꯄ꯭ꯔꯥꯛꯇꯤꯁ ꯇꯧꯕꯁꯦ ꯃꯌꯥꯝ, ꯄ꯭ꯔꯥꯛꯇꯤꯁ ꯇꯧꯐꯝꯗꯤ ꯃꯌꯥꯝ ꯇꯦꯛꯁꯕꯨꯛꯇ ꯇꯧꯕꯤꯌꯨꯀꯣ, ꯆꯦꯞꯇꯔ ꯋꯥꯏꯁ ꯇꯦꯛꯁꯕꯨꯛ ꯄꯥꯁ ꯄ꯭ꯔꯣ ꯍꯥꯏꯅ꯫ ꯇꯦꯛꯁꯕꯨꯛ ꯄꯥꯁ ꯄ꯭ꯔꯣꯁꯤꯗ ꯑꯩꯈꯣꯏꯅ ꯑꯄꯥꯝꯕ ꯑꯦꯛꯖꯥꯝꯗꯨꯒꯤ ꯇꯦꯛꯁꯕꯨꯛ ꯄꯥꯁ ꯄ꯭ꯔꯣꯁꯤꯗ ꯄ꯭ꯔꯤꯚꯤꯌꯁ ꯌꯥꯔ ꯀꯣꯏꯁꯟꯅꯆꯤꯡꯕ ꯂꯣꯏꯅ ꯐꯪꯕꯅꯤꯀꯣ, ꯆꯦꯞꯇꯔ ꯋꯥꯏꯁ ꯂꯣꯏꯅ ꯇꯧ꯫ ꯑꯗꯨꯕꯨ ꯍꯧꯖꯤꯛ ꯁꯤꯗ ꯊꯥꯕꯗ ꯅꯨꯡꯉꯥꯏꯇꯕ ꯌꯥꯎꯔꯛꯀꯅꯤꯀꯣ ꯊꯥꯕ ꯃꯇꯝꯗ, ꯃꯔꯝꯗꯤ ꯄꯥꯔꯁꯦꯟꯇꯦꯖꯁꯤ ꯂꯣꯏꯗ꯭ꯔꯤꯕꯅꯤꯅ ꯃꯌꯥꯝ ꯄ꯭ꯔꯥꯛꯇꯤꯁ ꯇꯧꯕꯗ ꯅꯨꯡꯉꯥꯏꯇꯕ ꯌꯥꯎꯔꯛꯄꯁꯨ ꯌꯥꯏ꯫ ꯑꯗꯨꯅ ꯉꯁꯤ ꯐꯥꯎꯗ ꯑꯩꯅ ꯇꯥꯛꯏꯕ ꯀꯣꯏꯁꯟꯁꯤꯡꯁꯦ, ꯁꯤꯁꯤꯡꯁꯦ ꯄ꯭ꯔꯤꯄꯦꯌꯔ ꯇꯧꯕꯗ ꯑꯗꯨꯝ ꯌꯥꯒꯅꯤꯀꯣ꯫ ꯋꯥꯠꯁꯑꯦꯞꯀꯤ ꯒ꯭ꯔꯨꯞꯀꯤ ꯂꯤꯡꯛ ꯑꯩ ꯂꯣꯏꯅ ꯍꯥꯞꯄꯛꯀꯅꯤꯀꯣ ꯚꯤꯗꯤꯑꯣꯁꯤꯒꯤ ꯗꯤꯁꯀ꯭ꯔꯤꯞꯁꯟꯗ꯫ ꯃꯌꯥꯝ ꯚꯤꯗꯤꯑꯣꯁꯤ ꯂꯥꯏꯛ ꯇꯧꯗ꯭ꯔꯤꯕ ꯌꯥꯎꯔꯒꯗꯤ ꯚꯤꯗꯤꯑꯣ ꯌꯦꯡꯕꯤꯔꯤꯕꯁꯤꯡ ꯂꯥꯏꯛ ꯑꯃꯃꯝ ꯅꯝꯁꯤꯟꯕꯤꯔꯝꯃꯣ꯫ ꯃꯌꯥꯝ, ꯀꯣꯏꯁꯟ ꯈꯔꯗꯤ ꯑꯗꯨꯝ ꯂꯨꯔꯤꯗ, ꯑꯗꯣ ꯁꯤꯁꯦ ꯀꯩꯁꯨ ꯂꯨꯕ ꯅꯠꯇꯦꯀꯣ, ꯁ꯭ꯇꯦꯞꯁꯦ ꯃꯇꯦꯛ ꯑꯃꯈꯛꯇꯅꯤ꯫ ꯒ꯭ꯌꯥꯟꯕꯨ ꯇꯥꯔꯕ ꯀꯣꯏꯁꯟꯁꯦ ꯍꯟꯖꯤꯟ ꯍꯟꯖꯤꯟ ꯍꯣꯠꯄꯤꯌꯨꯀꯣ꯫ ꯑꯁꯤꯗ ꯄꯨꯟꯅ ꯌꯨꯇ꯭ꯌꯨꯕꯁꯤꯗ ꯂꯥꯏꯞꯇ ꯑꯩꯒ ꯄꯨꯟꯅ ꯍꯣꯠꯃꯤꯟꯅꯕꯗ ꯃꯌꯥꯝ ꯀꯣꯏꯁꯟꯁꯦ ꯂꯣꯏꯅ ꯂꯥꯏꯅ ꯎꯒꯅꯤꯀꯣ꯫ ꯏꯁꯥ ꯏꯁꯥꯅ ꯀꯣꯏꯁꯟꯁꯤꯡ ꯑꯁꯤ ꯏꯔꯤꯕꯁꯤꯡꯁꯦ ꯂꯣꯏꯅ ꯃꯨꯠꯊꯠꯂꯕ ꯃꯇꯨꯡꯗ ꯏꯁꯥ ꯏꯁꯥꯅ ꯍꯣꯠꯄꯗ, ꯑꯁꯤꯗ ꯑꯦꯔꯤꯌꯥꯁꯤ ꯌꯦꯡꯉꯒ ꯔꯦꯗꯤꯌꯁ ꯂꯥꯛꯑꯦ, 2 ꯗꯥꯏꯃꯦꯟꯁꯅꯦꯜꯗꯒꯤ 1 ꯗꯥꯏꯃꯦꯟꯁꯟ ꯂꯥꯛꯑꯒꯗꯤ 100 ꯃꯦꯊꯠ ꯁꯤꯖꯤꯟꯅꯒꯅꯤ, ꯁ꯭ꯀ꯭ꯋꯦꯔ ꯔꯨꯠ ꯂꯧꯒꯅꯤ ꯍꯥꯏꯕꯁꯦ, ꯁꯤꯁꯤꯡꯁꯦ ꯀꯣꯛꯇ ꯍꯟꯖꯤꯟꯕꯤꯌꯨꯀꯣ꯫ ꯑꯗꯨꯒ ꯁꯤꯒꯤ ꯔꯨꯜꯁꯤꯡꯁꯦ ꯈꯪꯕ ꯇꯥꯔꯒꯗꯤ ꯑꯟꯁꯔ ꯍꯣꯠꯄꯗꯤ ꯌꯥꯝꯅ ꯂꯥꯏꯌꯦꯕ꯫ ꯃꯥꯒꯤ ꯀꯔꯤꯒꯤꯗꯃꯛꯇ ꯁꯤꯖꯤꯟꯅꯔꯤꯅꯣ ꯍꯥꯏꯕꯁꯦ ꯁꯤ ꯈꯪꯕꯁꯤꯅꯦꯕ ꯃꯔꯨ ꯑꯣꯏꯔꯤꯁꯦ꯫ ꯑꯟꯁꯔꯁꯤꯗꯤ ꯏꯔꯥꯏ ꯂꯥꯏꯕ ꯂꯣꯏꯅ ꯍꯣꯠ ꯉꯝꯅꯤꯀꯣ꯫ ꯃꯌꯥꯝ ꯃꯦꯠꯁꯀꯤ ꯀꯣꯆꯤꯡ ꯆꯠꯇ꯭ꯔꯒꯁꯨ ꯌꯥꯒꯅꯤꯀꯣ꯫ ꯀꯣꯆꯤꯡ ꯌꯥꯎꯗ꯭ꯔꯒꯁꯨ ꯌꯥꯅꯕꯒꯤ ꯂꯦꯚꯦꯜꯗ ꯃꯌꯥꯝ ꯇꯧꯁꯤ꯫ ꯑꯗꯨꯒ ꯃꯌꯥꯝꯅ ꯁꯞꯄꯣꯔꯠ ꯈꯔ ꯇꯧꯕꯤꯌꯨ꯫ ꯁꯨꯃꯥꯏꯅ ꯂꯥꯏꯔꯤꯛꯀꯨꯝꯕ ꯇꯥꯛꯄꯁꯦ, ꯁꯞꯄꯣꯔꯠꯁꯦ ꯃꯅꯤꯄꯨꯔꯗꯗꯤ ꯌꯥꯝꯗꯤ ꯇꯧꯅꯗꯦꯀꯣ꯫ ꯋꯥꯠꯁꯑꯦꯞ ꯒ꯭ꯔꯨꯞꯇ ꯂꯣꯏꯅ ꯊꯥꯔꯛꯀꯅꯤ꯫ ꯇꯦꯂꯦꯒ꯭ꯔꯥꯝ ꯆꯦꯅꯦꯜ ꯑꯃꯁꯨ ꯁꯦꯝꯒꯦꯀꯣ, ꯑꯩꯈꯣꯏꯒꯤ ꯌꯨꯇ꯭ꯌꯨꯕ ꯂꯥꯏꯞ ꯑꯦꯛꯁꯄꯤꯔꯤꯌꯦꯟꯁ ꯍꯥꯏꯅ ꯁꯦꯝꯖꯔꯛꯀꯅꯤ ꯑꯩꯅ꯫ ꯋꯥꯠꯁꯑꯦꯞ ꯒ꯭ꯔꯨꯞꯀꯤ ꯃꯃꯤꯡꯁꯨ ꯃꯌꯥꯝ ꯌꯨꯇ꯭ꯌꯨꯕ ꯂꯥꯏꯞ ꯀ꯭ꯂꯥꯁ ꯑꯦꯛꯁꯄꯤꯔꯤꯌꯦꯟꯁ ꯍꯥꯏꯅ ꯑꯩꯅ ꯃꯃꯤꯡ ꯊꯣꯟꯕꯅꯤꯀꯣ, ꯂꯥꯏꯞ ꯀ꯭ꯂꯥꯁ ꯑꯦꯛꯁꯄꯤꯔꯤꯌꯦꯟꯁ ꯍꯥꯏꯅ, ꯌꯨꯇ꯭ꯌꯨꯕ ꯂꯥꯏꯞ ꯀ꯭ꯂꯥꯁ ꯑꯦꯛꯁꯄꯤꯔꯤꯌꯦꯟꯁ ꯍꯥꯏꯅ ꯊꯣꯟꯕꯅꯤ꯫ ꯑꯁꯤꯒꯤ ꯒ꯭ꯔꯨꯞꯀꯤ ꯂꯤꯡꯛꯁꯨ ꯑꯩ ꯗꯤꯁꯀ꯭ꯔꯤꯞꯁꯟꯗ ꯍꯥꯞꯆꯔꯝꯒꯦ꯫ ꯑꯗꯨꯒ ꯃꯌꯥꯝ ꯇꯦꯂꯦꯒ꯭ꯔꯥꯝ ꯆꯦꯅꯦꯜ ꯑꯅꯧꯕ ꯑꯃ ꯁꯦꯝꯖꯔꯛꯀꯅꯤꯀꯣ, ꯃꯃꯤꯡ ꯆꯞ ꯃꯥꯟꯅꯔꯅꯤ, ꯌꯨꯇ꯭ꯌꯨꯕ ꯂꯥꯏꯞ ꯀ꯭ꯂꯥꯁ ꯑꯦꯛꯁꯄꯤꯔꯤꯌꯦꯟꯁ ꯍꯥꯏꯅ꯫ ꯍꯥꯏꯔꯤꯕ ꯇꯦꯂꯦꯒ꯭ꯔꯥꯝ ꯆꯦꯅꯦꯜꯁꯦ ꯁꯦꯝꯃꯒ ꯚꯤꯗꯤꯑꯣꯁꯤ ꯂꯣꯏꯔ ꯃꯇꯨꯡꯗ ꯑꯩ ꯑꯞꯂꯣꯗ ꯇꯧꯕꯗ ꯌꯥꯎꯍꯜꯂꯛꯀꯅꯤꯀꯣ꯫ ꯑꯗꯨꯒ ꯒ꯭ꯔꯨꯞꯁꯤꯡꯁꯦ ꯖꯣꯏꯟ ꯇꯧꯔꯒ ꯃꯌꯥꯝ PDF, smart PDFꯇ ꯐꯪꯒꯅꯤꯀꯣ꯫ ꯅꯝꯕꯔ ꯁꯤꯁꯇꯦꯝꯁꯨ ꯇꯧꯒꯅꯤꯀꯣ꯫ ꯑꯗꯣ ꯄꯥꯔꯁꯦꯟꯇꯦꯖꯁꯤꯅ ꯈ꯭ꯋꯥꯏꯗꯒꯤ ꯕꯦꯁꯤꯛꯅꯤ꯫ ꯈ꯭ꯋꯥꯏꯗꯒꯤ ꯕꯦꯁꯤꯛ ꯑꯣꯏꯕꯁꯦ ꯍꯩꯔꯒꯗꯤ ꯆꯦꯞꯇꯔꯁꯤꯡ ꯑꯁꯤ ꯃꯊꯪ ꯃꯅꯥꯎ ꯅꯥꯏꯅ ꯂꯣꯏꯅ ꯍꯣꯠꯂꯛꯁꯤꯀꯣ꯫ ꯈ꯭ꯋꯥꯏꯗꯒꯤ ꯕꯦꯁꯤꯛ ꯑꯣꯏꯕꯁꯤꯅ ꯃꯌꯥꯝ ꯃꯇꯝ ꯊꯥꯗꯕꯤꯌꯨ꯫ ꯄꯥꯔꯁꯦꯟꯇꯦꯖꯄꯨ ꯍꯩꯔꯕ ꯃꯌꯥꯝ, ꯄꯥꯔꯁꯦꯟꯇꯦꯖ ꯑꯃꯗꯤ ꯔꯦꯁꯤꯌꯣ ꯄ꯭ꯔꯣꯄꯣꯔꯁꯟ꯫ ꯑꯩꯈꯣꯏꯅ ꯔꯦꯁꯤꯌꯣꯒꯤ ꯃꯦꯊꯠ ꯍꯥꯏꯅ ꯁꯤꯖꯤꯟꯅꯔꯤꯁꯦ, ꯍꯧꯖꯤꯛ ꯁꯤꯖꯤꯟꯅꯈꯤꯕꯗꯨ ꯃꯦꯊꯠꯁꯤꯡꯗꯨꯅꯤꯀꯣ꯫ ꯔꯦꯁꯤꯌꯣꯒꯤ ꯃꯦꯊꯠꯁꯤꯡ ꯁꯤꯗ ꯇꯧꯔꯤꯁꯦ ꯃꯌꯥꯝ ꯔꯦꯁꯤꯌꯣꯅꯦꯕ꯫ ꯏꯁ ꯇꯨ, ꯏꯁ ꯇꯨ ꯍꯥꯏꯅ ꯗꯣꯠ ꯑꯅꯤ ꯅꯝꯃꯤꯁꯦ ꯔꯦꯁꯤꯌꯣ ꯉꯥꯛꯇꯅꯦꯕ꯫ ꯄꯥꯔꯁꯦꯟꯇꯦꯖ ꯍꯣꯠꯄꯗ ꯔꯦꯁꯤꯌꯣꯒꯤ ꯃꯦꯊꯠꯁꯤꯡꯁꯦ ꯑꯌꯥꯝꯕ ꯂꯣꯏꯅ ꯍꯩꯈ꯭ꯔꯗꯧꯅꯤ꯫ ꯍꯥꯏꯔꯤꯕ ꯃꯦꯊꯠ ꯑꯅꯤꯁꯦ ꯍꯩꯕ ꯃꯇꯝꯗ ꯑꯩꯈꯣꯏꯅ ꯍꯪꯉꯛꯏꯕ ꯀꯣꯏꯁꯟꯁꯤꯡ ꯑꯁꯤ ꯌꯥꯝ ꯂꯥꯏꯅ ꯉꯝꯃꯛꯀꯅꯤꯀꯣ꯫ ꯃꯌꯥꯝ ꯚꯤꯗꯤꯑꯣꯁꯦ ꯂꯥꯏꯛ ꯇꯧꯁꯤꯟꯕꯤꯔꯝꯃꯨ꯫ ꯂꯥꯏꯚ ꯀ꯭ꯂꯥꯁ ꯌꯥꯎꯕ ꯉꯝꯗꯕ ꯑꯩꯈꯣꯏꯒꯤ ꯏꯃꯥꯟꯅꯕ ꯏꯃꯥꯟꯅꯕꯤ ꯂꯩꯔꯒꯁꯨ ꯚꯤꯗꯤꯑꯣꯁꯤ ꯁꯤꯌꯥꯔ ꯇꯧꯔꯒ ꯂꯣꯏꯅ ꯌꯦꯡꯍꯟꯕꯤꯌꯨꯀꯣ꯫ ꯑꯗꯨꯒ ꯑꯦꯛꯖꯥꯝꯒꯤ ꯀꯣꯏꯁꯟꯁꯤꯡ, CGLꯒꯤ, CDSꯀꯤ, MTSꯀꯤ, GDꯒꯤ, ꯑꯗꯨꯒ CSATꯀꯤ ꯀꯣꯏꯁꯟꯁꯤꯡ ꯂꯩꯕꯁꯤꯡ ꯂꯣꯏꯅ ꯂꯥꯏꯅ ꯍꯣꯠꯁꯤꯀꯣ꯫ ꯆꯦꯞꯇꯔ ꯂꯣꯏꯅ ꯐꯪꯒꯅꯤ꯫ ꯇꯦꯛꯁꯕꯨꯛꯇ ꯂꯣꯏꯅ ꯆꯦꯞꯇꯔ ꯂꯣꯏꯅ ꯐꯪꯒꯅꯤ꯫ ꯇꯦꯛꯁꯕꯨꯛꯇ ꯅꯠꯇꯦꯀꯣ꯫ ꯇꯦꯛꯁꯕꯨꯛ ꯍꯥꯏꯁꯦ ꯂꯥꯏꯔꯤꯛ ꯃꯃꯤꯡ ꯅꯠꯇꯦꯀꯣ ꯃꯌꯥꯝ, ꯑꯦꯞ ꯃꯃꯤꯡꯅꯤꯀꯣ꯫ ꯑꯦꯞꯁꯤꯗ ꯂꯣꯏꯅ ꯐꯪꯕꯅꯤ꯫ ꯑꯩꯈꯣꯏꯅ ꯑꯄꯥꯝꯕ ꯑꯦꯛꯖꯥꯝꯁꯤꯡꯗꯨ, ꯑꯩꯈꯣꯏꯅ ꯊꯥꯒꯗꯕ ꯑꯦꯛꯖꯥꯝꯁꯤꯡ ꯑꯗꯨ ꯑꯦꯟꯔꯣꯜ ꯇꯧꯔꯒ ꯂꯣꯏꯅ ꯐꯪꯒꯅꯤꯀꯣ꯫ ꯑꯦꯛꯖꯥꯝꯗ ꯂꯣꯏꯅ ꯆꯥꯟꯅꯕ ꯀꯣꯏꯁꯟ ꯉꯥꯛꯇꯅꯤ꯫ ꯁꯤꯗ ꯁꯦꯝꯗꯣꯔꯛꯇꯣꯏꯁꯦ ꯃꯌꯥꯝ, 44%, ꯃꯃꯥꯡꯗ 69% ꯍꯥꯏꯅ ꯄꯤꯔꯝꯃꯦ, 44% ꯁꯨꯃꯥꯏꯅ꯫ ꯚꯦꯂꯨꯁꯦ ꯆꯦꯟꯖ ꯇꯧꯔꯛꯀꯅꯤꯀꯣ꯫ ꯚꯦꯂꯨ ꯆꯦꯟꯖ ꯇꯧꯔꯒ ꯑꯗꯨꯝ ꯇꯧꯔꯛꯀꯅꯤ꯫ ꯑꯗꯨꯗ 21 ꯀꯥꯏꯅ ꯄꯤꯔꯝꯕ ꯌꯥꯏꯑꯕ ꯚꯦꯂꯨꯁꯦ, 21% ꯀꯥꯏꯅ꯫ ꯑꯗꯨꯒ 96% ꯀꯥꯏꯅꯒ ꯄꯤꯔꯝꯕ ꯌꯥꯏꯑꯕ꯫ ꯄꯥꯔꯁꯦꯟꯇꯦꯖ ꯚꯦꯂꯨꯗꯅꯦꯕ ꯆꯦꯟꯖ ꯁꯥꯟꯅꯗꯣꯏꯁꯦ ꯃꯣꯏꯅ꯫ ꯑꯗꯨꯒ ꯍꯣꯠꯄꯒꯤ ꯅꯤꯌꯣꯝꯗꯤ ꯂꯣꯏꯅ ꯆꯞ ꯃꯥꯟꯅꯅꯤꯀꯣ꯫ ꯍꯣꯠꯄꯁꯤꯗ ꯑꯩꯈꯣꯏꯅ ꯁ꯭ꯀ꯭ꯋꯥꯔ ꯔꯨꯠ ꯂꯧꯕ ꯌꯥꯗꯕ ꯃꯁꯤꯡ ꯑꯣꯏꯔꯗꯤ ꯃꯌꯥꯝ ꯑꯣꯞꯁꯟꯗꯒꯤ ꯂꯥꯏꯅ ꯈꯟꯗꯣꯛꯄ ꯌꯥꯒꯅꯤꯀꯣ꯫ ꯑꯦꯛꯖꯥꯝ ꯈꯨꯗꯤꯡꯃꯛ ꯂꯣꯏꯅ ꯆꯥꯟꯅꯒꯗꯕ ꯀꯣꯏꯁꯟꯅꯤ꯫ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯑꯃꯗꯤ ꯁꯞꯄꯣꯔꯠ ꯇꯧꯁꯤꯟꯕꯤꯔꯝꯃꯨ꯫ ꯃꯌꯥꯝꯒꯤꯗꯃꯛꯇ ꯁꯨꯃꯥꯏꯅ ꯀꯥꯟꯅꯕ ꯀꯟꯇꯦꯟꯁꯤꯡꯁꯦ, ꯃꯦꯠꯁꯁꯦ ꯃꯌꯥꯝ ꯂꯨꯔꯝꯕꯁꯤꯡꯁꯦ ꯂꯣꯏꯅ ꯂꯥꯏꯍꯜꯂꯁꯤꯀꯣ꯫ ꯍꯥꯏꯗꯤ ꯃꯦꯠꯁꯀꯤ ꯑꯩꯅ ꯇꯧꯖꯔꯤꯕ ꯃꯦꯊꯠꯁꯤ ꯃꯌꯥꯝ ꯖꯦꯔꯣ ꯑꯣꯏꯔꯝꯕꯗꯣ ꯃꯌꯥꯝ ꯍꯦꯔꯣ ꯑꯣꯏꯖꯦꯅ ꯇꯧꯕꯅꯤꯀꯣ꯫ ꯖꯦꯔꯣ ꯇꯨ ꯍꯦꯔꯣ ꯍꯥꯏꯅ ꯁꯦꯔꯤꯁꯁꯤ ꯊꯣꯟꯕꯅꯤꯀꯣ꯫ ꯃꯦꯠꯁꯁꯦ ꯂꯨꯔꯝꯕ, ꯃꯦꯠꯁꯀꯤ ꯃꯇꯥꯡꯗ, ꯃꯦꯠꯁꯄꯨ ꯑꯣꯏꯔꯒꯗꯤ ꯃꯌꯥꯝꯁꯦ ꯄꯥꯈꯠꯂꯝꯕ ꯂꯩꯔꯝꯕꯗꯣ ꯂꯣꯏꯅ ꯀꯥꯎꯅꯕ, ꯍꯥꯏꯗꯤ ꯍꯥꯟꯅ ꯃꯦꯠꯁ ꯍꯥꯏꯕ ꯃꯦꯠꯁꯄꯨ ꯌꯥꯎꯔꯗꯤ ꯑꯦꯛꯖꯥꯝꯁꯦ ꯊꯥꯕ ꯀꯤꯅꯔꯝꯕꯗꯣ ꯉꯝꯃꯛꯅꯕ, ꯍꯥꯏꯗꯤ ꯀꯣꯏꯁꯟ ꯑꯔꯨ ꯑꯔꯨꯕꯁꯤꯡ ꯁꯨꯃꯥꯏꯅ ꯂꯥꯏꯅ ꯍꯣꯠꯄ ꯌꯥꯏ ꯍꯥꯏꯁꯦ ꯃꯌꯥꯝ ꯈꯪꯅꯗꯦꯕ꯫ ꯑꯗꯨꯅ ꯃꯌꯥꯝ ꯌꯨꯇ꯭ꯌꯨꯕꯀꯤ ꯄ꯭ꯂꯦꯠꯐꯣꯝꯗ ꯇꯧꯔꯒꯗꯤ ꯁꯥꯇ꯭ꯔ ꯃꯌꯥꯝꯁꯨ ꯏꯟꯇꯔꯦꯛꯁꯟ ꯇꯧꯕꯁꯨ ꯌꯥꯔꯅꯤ꯫ ꯑꯗꯨꯅ ꯌꯨꯇ꯭ꯌꯨꯕꯇ ꯇꯧꯕꯅꯤꯀꯣ꯫ ꯀ꯭ꯂꯥꯁꯁꯦ ꯃꯌꯥꯝ ꯍꯌꯦꯡꯁꯨ ꯇꯧꯒꯅꯤꯀꯣ꯫ ꯑꯗꯨꯒ ꯃꯩ ꯂꯥꯛꯄ ꯑꯣꯏꯔꯒꯗꯤ ꯑꯗꯨꯝ ꯇꯧꯅꯤ꯫ ꯍꯥꯏꯗꯤ ꯈꯨꯗꯣꯡꯆꯥꯗꯕ ꯌꯥꯎꯔꯒꯗꯤ ꯑꯩꯅ ꯋꯥꯆꯦꯞ ꯒ꯭ꯔꯨꯞꯅꯆꯤꯡꯕꯗꯁꯨ ꯏꯟꯐꯣꯔꯝ ꯇꯧꯔꯛꯀꯦꯀꯣ꯫ ꯑꯗꯨꯕꯨ ꯀꯔꯤꯝ, ꯍꯥꯏꯗꯤ ꯈꯨꯗꯣꯡꯊꯤꯕ ꯊꯧꯗꯣꯛ ꯑꯃꯐꯥꯎ ꯊꯣꯛꯇꯕ ꯇꯥꯔꯒꯗꯤ ꯃꯌꯥꯝ ꯀ꯭ꯂꯥꯁꯁꯦ ꯗꯦꯂꯤ ꯇꯧꯅꯕ ꯍꯣꯠꯅꯖꯔꯛꯀꯦ꯫ 9 PMꯗ ꯑꯗꯨꯝ ꯇꯧꯒꯅꯤꯀꯣ ꯀ꯭ꯂꯥꯁꯁꯦ꯫ ꯃꯌꯥꯝ ꯉꯁꯤꯒꯤꯗꯤ ꯃꯇꯥꯡꯁꯤꯗ ꯂꯣꯏꯁꯤꯜꯂꯁꯦ꯫ ꯃꯌꯥꯝꯅ ꯚꯤꯗꯤꯑꯣꯁꯤꯕꯨ ꯅꯨꯡꯉꯥꯏ ꯈꯜꯂꯒꯗꯤ ꯀꯃꯦꯟ ꯁꯦꯛꯁꯟꯗꯁꯨ ꯑꯗꯨꯝ ꯏꯕꯤꯔꯛꯎꯀꯣ꯫ ꯑꯗꯨꯒ ꯇꯧꯍꯟꯅꯤꯡꯕ, ꯍꯥꯏꯗꯤ ꯒ꯭ꯌꯥꯟ ꯇꯥꯍꯧꯗꯕ ꯌꯥꯎꯔꯒꯁꯨ ꯃꯌꯥꯝ ꯀꯃꯦꯟꯗ ꯑꯗꯨꯝ ꯍꯥꯏꯕꯤꯔꯛꯄ ꯌꯥꯒꯅꯤ꯫ PDF ꯃꯦꯇꯔꯤꯌꯦꯜꯁꯨ ꯃꯌꯥꯝ ꯂꯣꯏꯅ ꯒ꯭ꯔꯨꯞꯇ ꯐꯪꯍꯟꯖꯒꯦꯀꯣ꯫ ꯉꯁꯤꯒꯤꯗꯤ ꯃꯇꯥꯡꯁꯤꯗ ꯂꯣꯏꯁꯤꯜꯂꯁꯦ ꯃꯌꯥꯝ꯫ ꯒꯨꯗ ꯅꯥꯏꯠ ꯑꯣꯏꯔꯁꯤ꯫ ꯒꯨꯗ ꯅꯥꯏꯠ ꯃꯌꯥꯝ꯫ ꯑꯔꯨꯕ ꯀꯣꯏꯁꯟꯁꯤꯡ ꯂꯣꯏꯅ ꯁꯨꯃꯥꯏꯅ ꯂꯩꯔꯛꯀꯅꯤꯀꯣ꯫ ꯒ꯭ꯌꯥꯟ ꯇꯥꯍꯧꯗꯕ ꯌꯥꯎꯔꯒꯁꯨ ꯃꯌꯥꯝ ꯚꯤꯗꯤꯑꯣꯁꯤ ꯍꯜꯂꯒ ꯑꯃꯨꯛ ꯌꯦꯡꯕꯤꯌꯨ, ꯂꯣꯏꯅ ꯚꯤꯗꯤꯑꯣꯁꯤ ꯂꯣꯏꯅ ꯐꯪꯒꯅꯤꯀꯣ꯫